ꯃꯌꯥꯝ ꯁꯪꯁꯀ꯭ꯔꯤꯠ ꯇꯝꯅꯅꯕ ꯌꯨꯇꯨꯕ ꯌꯦꯡꯕꯤꯔꯤꯕ ꯈ꯭ꯋꯥꯏ ꯄꯨꯝꯅꯃꯛꯄꯨ ꯈꯨꯔꯨꯝꯖꯔꯤ, ꯇꯔꯥꯝꯅ ꯑꯣꯛꯆꯔꯤ꯫ ꯆꯦꯅꯦꯜ ꯑꯁꯤꯗ ꯁꯪꯁꯀ꯭ꯔꯤꯠ ꯏꯕ ꯄꯥꯕ ꯄꯨꯝꯅꯃꯛ ꯇꯝꯒꯅꯤ, ꯑꯗꯨꯒ ꯍꯧꯖꯤꯛ ꯆꯠꯊꯔꯤꯕ ꯁꯦꯔꯤꯁꯁꯤꯗꯗꯤ ꯁꯪꯁꯀ꯭ꯔꯤꯠ ꯀꯔꯝꯅ ꯏꯒꯅꯤ, ꯃꯌꯦꯛ ꯀꯃꯥꯏꯅ ꯈꯥꯏꯗꯣꯛꯀꯅꯤ, ꯍꯥꯟꯅ ꯄꯨꯟꯅ ꯂꯩꯕꯗꯣ ꯑꯗꯣ ꯀꯃꯥꯏꯅ ꯈꯥꯏꯗꯣꯛꯑꯒ ꯏꯒꯅꯤ, ꯑꯃꯃꯝꯇ ꯇꯣꯉꯥꯟ ꯇꯣꯉꯥꯟ ꯂꯩꯕꯁꯦ ꯀꯃꯥꯏꯅ ꯄꯨꯟꯁꯤꯟꯅ ꯏꯒꯅꯤ ꯍꯥꯏꯕ ꯃꯌꯥꯝ ꯏꯕꯒꯤ ꯑꯣꯏꯅ ꯐꯣꯀꯁ ꯇꯧꯔꯒ ꯃꯗꯨꯗ ꯄꯨꯛꯅꯤꯡ ꯊꯝꯃꯒ ꯑꯣꯏꯅ ꯁꯤꯒꯤ ꯁꯦꯔꯤꯁꯁꯤꯃꯗꯤ ꯊꯝꯖꯔꯦ꯫ ꯑꯗꯨꯅ ꯀꯃꯥꯏꯅ ꯄꯥꯒꯅꯤ, ꯀꯔꯤ ꯃꯔꯝꯒꯤ ꯁꯨꯃꯥꯏꯅ ꯂꯥꯛꯏꯅꯣ ꯍꯥꯏꯕ ꯃꯌꯥꯝꯗꯨꯗꯤ ꯂꯘꯨ ꯁꯤꯗꯥꯟꯇ ꯁꯦꯔꯤꯁꯇ, ꯑꯗꯨꯒꯤ ꯕ꯭ꯌꯥꯀꯔꯟꯒꯤꯗꯨꯗ ꯑꯣꯏꯅ ꯌꯦꯡꯕꯤꯔꯣ꯫ ꯑꯩꯈꯣꯏ ꯃꯅꯤꯄꯨꯔꯤꯗ, ꯃꯅꯤꯄꯨꯔꯤ ꯕꯦꯡꯒꯣꯂꯤ ꯈꯛꯇ ꯈꯪꯕ ꯀꯥꯡꯕꯨꯁꯨ ꯌꯥꯎꯔꯦ, ꯑꯍꯜ ꯂꯃꯟꯁꯤꯡꯗꯤ ꯃꯩꯇꯩ ꯃꯌꯦꯛ ꯍꯩꯇ꯭ꯔꯦ꯫ ꯑꯗꯨꯒ ꯅꯧꯅ ꯍꯧꯔꯛꯄ ꯑꯉꯥꯡꯁꯤꯡꯗꯤ ꯑꯃꯨꯛ ꯕꯦꯡꯒꯣꯂꯤꯗꯤ ꯏꯕ ꯄꯥꯕ ꯍꯩꯇ꯭ꯔꯦ, ꯑꯗꯨꯒ ꯃꯩꯇꯩ ꯃꯌꯦꯛ ꯈꯛꯇ ꯈꯪꯉꯦ꯫ ꯑꯗꯨꯅ ꯆꯦꯅꯦꯜ ꯑꯁꯤꯗꯗꯤ ꯃꯩꯇꯩ ꯃꯌꯦꯛꯁꯨ ꯑꯗꯨꯒ ꯕꯦꯡꯒꯣꯂꯤꯁꯨ ꯑꯅꯤꯃꯛ ꯄꯨꯟꯅ ꯌꯥꯎꯔꯦ꯫ ꯑꯗꯨ ꯃꯇꯝꯗꯤ ꯈꯔ ꯆꯪꯉꯒꯅꯤ꯫ ꯑꯗꯣ ꯃꯩꯇꯩ ꯃꯌꯦꯛ ꯈꯛꯇ ꯍꯩꯕ ꯃꯌꯥꯝꯒꯤꯁꯨ ꯌꯦꯡꯉꯒ, ꯑꯗꯨꯒ ꯕꯦꯡꯒꯣꯂꯤ ꯈꯛꯇ ꯍꯩꯕ ꯃꯌꯥꯝꯒꯤꯁꯨ, ꯑꯗꯨꯒ ꯑꯃꯨꯛ ꯃꯩꯇꯩ ꯃꯌꯦꯛꯁꯨ ꯕꯦꯡꯒꯣꯂꯤꯁꯨ ꯍꯩꯕ ꯑꯅꯤꯃꯛꯀꯤꯁꯨ ꯑꯗꯨꯝ ꯌꯥꯔꯒꯅꯤ꯫ ꯑꯗꯨꯒ ꯏꯕꯅꯤ ꯃꯔꯨꯑꯣꯏꯅ ꯇꯝꯗꯣꯏꯁꯦ꯫ ꯑꯗꯨꯅ ꯍꯥꯟꯅꯅ ꯏꯕ ꯍꯩꯔꯕ, ꯁꯪꯁꯀ꯭ꯔꯤꯠ ꯏꯕ ꯍꯩꯔꯕ ꯀꯥꯡꯕꯨꯁꯤꯡꯒꯤꯗꯤ ꯁꯦꯔꯤꯁ ꯑꯁꯦ ꯌꯦꯡꯕꯤꯗ꯭ꯔꯕꯁꯨ ꯌꯥꯔꯦ꯫ ꯏꯕ ꯈꯛꯇꯅꯤ ꯃꯔꯨꯑꯣꯏꯅ ꯅꯩꯅꯒꯗꯧꯔꯤꯁꯦ꯫ ꯄꯥꯕ ꯀꯃꯥꯏꯅ ꯄꯥꯒꯅꯤ ꯍꯥꯏꯕꯗꯨꯗꯤ ꯅꯩꯅꯔꯔꯣꯏ꯫ ꯑꯗꯨꯅ ꯃꯌꯦꯛꯁꯦ ꯑꯅꯤ ꯊꯣꯛꯅ ꯈꯥꯏꯗꯣꯛꯑꯦ꯫ ꯑꯩꯈꯣꯏ ꯃꯩꯇꯩ ꯃꯌꯦꯛꯇ, ꯃꯅꯤꯄꯨꯔꯤꯗꯁꯨ, ꯕꯦꯡꯒꯣꯂꯤꯗꯁꯨ ꯃꯌꯦꯛꯁꯦ ꯑꯅꯤ ꯊꯣꯛꯅ ꯈꯥꯏꯗꯣꯛꯑꯦ꯫ ꯑꯃꯅ ꯁ꯭ꯋꯔ ꯃꯌꯦꯛ ꯍꯥꯏꯔꯦ ꯕꯦꯡꯒꯣꯂꯤꯗ, ꯑꯃꯅ ꯕ꯭ꯌꯟꯖꯟ ꯃꯌꯦꯛ ꯍꯥꯏꯔꯦ, ꯑꯅꯤ ꯊꯣꯛꯅ ꯈꯥꯏꯗꯣꯛꯑꯦ꯫ ꯑꯗꯨꯒ ꯃꯩꯇꯩ ꯃꯌꯦꯛꯇꯅ ꯆꯩꯇꯞ ꯍꯥꯏꯔꯦ, ꯆꯩꯇꯞ ꯃꯌꯦꯛ꯫ ꯆꯩꯇꯞ ꯃꯌꯦꯛꯁꯦ ꯕꯦꯡꯒꯣꯂꯤꯗ ꯁ꯭ꯋꯔ ꯃꯌꯦꯛ ꯍꯥꯏꯔ ꯈꯪꯅꯔꯦ꯫ ꯁ꯭ꯋꯔ ꯃꯌꯦꯛ, ꯁꯪꯁꯀ꯭ꯔꯤꯠꯀꯤ ꯁ꯭ꯋꯔ ꯃꯌꯦꯛꯁꯤꯡꯁꯦ, ꯆꯩꯇꯞ ꯃꯌꯦꯛꯁꯤꯡꯁꯦ ꯀꯃꯥꯏꯅ ꯏꯒꯦ ꯍꯥꯏꯕꯗꯣ ꯑꯗꯨ ꯍꯥꯟꯅ ꯑꯩꯈꯣꯏ ꯇꯝꯃꯁꯤ, ꯑꯍꯧꯕꯒꯤ ꯑꯣꯏꯅ꯫ ꯑꯗꯨꯗꯩ ꯃꯔꯛꯇ ꯍꯥꯏꯖꯅꯤꯡꯕ ꯑꯃꯈꯛꯇꯪꯅ, ꯁꯪꯁꯀ꯭ꯔꯤꯠꯇꯗꯤ ꯀꯣ ꯈꯣ ꯒꯣ ꯘꯣ ꯉꯣ ꯍꯥꯏꯅ ꯄꯥꯗꯦ, ꯀ ꯈ ꯒ ꯘ ꯉ ꯍꯥꯏꯅ ꯄꯥꯏ꯫ ꯑꯗꯨꯅ ꯆꯦꯅꯦꯜ ꯑꯁꯤꯗꯗꯤ ꯑꯩꯈꯣꯏꯅ ꯍꯥꯏꯕ ꯃꯇꯝꯗ ꯀ ꯈ ꯒ ꯘ ꯉ, ꯆ ꯁ ꯖ ಝ ꯅ꯭ꯌ ꯍꯥꯏꯗꯅ ꯁꯨꯃꯥꯏꯅ ꯑꯗꯨꯝ ꯍꯥꯏꯔꯅꯤ꯫ ꯑꯗꯨꯅ ꯃꯌꯥꯝ ꯀꯟꯐ꯭ꯌꯨꯖꯟ ꯆꯠꯇꯅꯕ ꯍꯥꯟꯅꯅ ꯍꯥꯏꯖꯔꯤ꯫ ꯑꯗꯨꯒ ꯑꯩꯈꯣꯏ ꯀꯣ ꯈꯣ ꯒꯣ ꯘꯣ ꯉꯣ ꯍꯥꯏꯕꯁꯦ ꯕꯦꯡꯒꯣꯂꯤꯒꯤꯗꯤ, ꯕꯦꯡꯒꯣꯂꯤ ꯃꯆꯥ, ꯄꯁꯆꯤꯝ ꯕꯪꯒꯥꯜ ꯀꯥꯡꯕꯨ, ꯋꯦꯁ ꯕꯦꯡꯒꯣꯜ ꯀꯥꯡꯕꯨꯗꯤ ꯃꯣꯏꯅ ꯀꯣ ꯈꯣ ꯒꯣ ꯘꯣ ꯉꯣꯅ ꯄꯥꯕꯗꯤ ꯆꯨꯝꯃꯤ꯫ ꯑꯗꯨꯒ ꯃꯅꯤꯄꯨꯔꯤ ꯂꯣꯟꯗꯗꯤ ꯀ ꯈ ꯒ ꯘ ꯉ ꯍꯥꯏꯅ ꯄꯥꯕꯗꯨꯅ ꯆꯨꯝꯃꯤ꯫ ꯑꯗꯨ ꯀꯔꯤ ꯃꯔꯝꯒꯤ ꯆꯨꯝꯃꯤꯅꯣ, ꯀꯃꯥꯏꯅ ꯀꯣ ꯈꯣ ꯒꯣ ꯉꯣ ꯍꯥꯏꯈꯤꯕꯅꯣ ꯍꯥꯏꯕꯒꯤ ꯍꯤꯁꯇ꯭ꯔꯤ ꯃꯔꯝ ꯃꯌꯥꯝꯗꯨꯗꯤ ꯑꯇꯣꯞꯄ ꯁꯦꯔꯤꯁꯇ ꯂꯘꯨ ꯁꯤꯙꯥꯟꯇꯒꯤ ꯚꯤꯗꯤꯑꯣꯗ ꯑꯣꯏꯅ ꯌꯦꯡꯕꯤꯔꯣ, ꯃꯐꯝꯗꯨꯗ ꯑꯦꯛꯁꯄ꯭ꯂꯦꯅꯦꯁꯟ ꯐꯪꯕꯤꯔꯒꯅꯤ꯫ ꯃꯆꯥ ꯇꯥꯅ ꯃꯐꯝꯗꯨꯗ ꯁꯦꯔꯤꯁꯇꯨꯗ ꯇꯥꯛꯑꯒꯅꯤ꯫ ꯃꯁꯤꯒꯤ ꯁꯦꯔꯤꯁꯁꯤꯗꯗꯤ ꯑꯩꯈꯣꯏ ꯏꯕ ꯈꯛꯇꯅꯤ ꯇꯝꯒꯗꯧꯔꯤꯕꯁꯦ꯫ ꯑꯍꯥꯟꯕꯗ ꯑ ꯍꯥꯏꯔꯦ꯫ ꯑꯁꯦ ꯑꯍꯥꯟꯕꯗ ꯑꯁꯦ ꯑ ꯁꯤꯗ ꯂꯩꯔꯦ꯫ ꯁꯤ ꯑꯁꯦ ꯃꯩꯇꯩ ꯃꯌꯦꯛꯀꯤꯗꯤ ꯑꯇꯤꯌꯥ, ꯑꯇꯤꯌꯥꯒꯤ ꯈꯣꯟꯊꯣꯛꯁꯦ ꯑ ꯈꯣꯟꯊꯣꯛꯅꯤ꯫ ꯑꯗꯨꯗꯨꯒ ꯑꯩꯈꯣꯏ ꯕꯦꯡꯒꯣꯂꯤꯗꯗꯤ ꯁꯣꯔꯣ, ꯁꯣꯔꯣ ꯍꯥꯏꯔꯦ꯫ ꯁꯣꯔꯣꯒꯤ ꯈꯣꯟꯊꯣꯛꯁꯦ ꯁꯤ ꯀꯃꯥꯏꯅ ꯇꯧꯒꯅꯤ ꯍꯥꯏꯕꯨ, ꯑꯍꯥꯟꯕꯗ 3 ꯃꯥꯟꯕ ꯑꯃ ꯌꯦꯛꯑꯅꯤ꯫ ꯑꯗꯨꯒ ꯆꯈꯩ ꯑꯃ ꯆꯤꯡꯊꯣꯛꯄꯤꯔꯣ, ꯌꯨꯡꯅ ꯆꯈꯩ ꯑꯃ ꯆꯤꯡꯊꯔꯛꯑꯣ, ꯑꯗꯩꯗꯤ ꯃꯊꯛꯇ ꯆꯈꯩ ꯑꯃ ꯆꯤꯡꯉꯣ꯫ ꯑꯗꯨꯗꯤ ꯁꯤ ꯑ ꯑꯣꯏꯔꯦ꯫ ꯑꯗꯒꯤ ꯑꯅꯤꯁꯨꯕ ꯁꯤꯒꯤꯁꯤꯅ ꯑꯥ ꯍꯥꯏꯕꯅꯤ꯫ ꯑꯥꯇꯞ ꯍꯥꯞꯆꯜꯂꯦ ꯑꯇꯤꯌꯥꯗ꯫ ꯑꯗꯣ ꯑꯩꯈꯣꯏꯗꯤ ꯁꯔꯥ ꯍꯥꯏꯔꯦ, ꯕꯦꯡꯒꯣꯂꯤꯗꯅ ꯁꯔꯥ ꯍꯥꯏꯔꯦ꯫ ꯁꯤ ꯀꯃꯥꯏꯅ ꯏꯅꯤ? ꯉꯁꯥꯏꯒꯤ ꯑꯍꯥꯟꯕ ꯑ ꯏꯈꯤꯕꯗꯨꯗ ꯆꯈꯩ ꯑꯃꯒ ꯁꯨꯡꯅ ꯆꯤꯡꯁꯤꯜꯂꯦ ꯁꯤꯗ꯫ ꯑꯗꯨ ꯁꯤ ꯂꯣꯏꯔꯦ꯫ ꯁꯤ ꯃꯃꯩ ꯊꯦꯛꯀꯠꯂꯣꯏ꯫ ꯑꯩꯅ ꯏꯕꯗꯣ ꯃꯃꯩ ꯊꯦꯛꯀꯠꯈ꯭ꯔꯦ꯫ ꯃꯃꯩ ꯊꯦꯛꯀꯠꯂꯣꯏ, ꯁꯥꯡꯅ ꯑꯗꯨꯝ ꯆꯤꯡꯊꯔ ꯂꯩꯔꯗꯧꯅꯤ꯫ ꯁꯤ ꯑꯥ ꯂꯣꯏꯈ꯭ꯔꯦ꯫ ꯑꯗꯩ ꯃꯊꯪꯗ ꯏ, ꯃꯩꯇꯩ ꯃꯌꯦꯛꯇ ꯏ ꯍꯥꯏꯔꯦ, ꯃꯅꯤꯄꯨꯔꯤꯗ ꯔꯁꯩ ꯍꯥꯏ꯫ ꯔꯁꯩ, ꯑꯁꯦꯡꯕꯗꯤ ꯍꯔꯁ꯭ꯋ ꯏ ꯍꯥꯏꯒꯗꯕꯅꯤ꯫ ꯑꯗꯣ ꯑꯩꯈꯣꯏ ꯃꯅꯤꯄꯨꯔꯤꯗ ꯔꯁꯩ ꯍꯥꯏ꯫ ꯔꯁꯩꯁꯦ ꯁꯪꯁꯀ꯭ꯔꯤꯠꯇ ꯀꯃꯥꯏꯅ ꯏꯒꯦꯕꯨ, ꯆꯈꯩ ꯑꯃꯇꯪ ꯆꯤꯡꯊꯕꯤꯔꯣ, ꯑꯗꯩꯗꯤ ꯀꯣꯜꯂꯅꯤ, ꯃꯈꯥ ꯆꯤꯡꯊꯔꯅꯤ꯫ ꯀꯤꯁꯤ ꯀꯤꯔꯒ ꯃꯊꯛꯇ ꯆꯈꯩ ꯑꯃ ꯆꯤꯡꯉꯅꯤ, ꯂꯣꯏꯔꯦ꯫ ꯑꯗꯩ ꯗꯤꯔꯘꯩ ꯍꯥꯏꯔꯦ꯫ ꯃꯩꯇꯩ ꯃꯌꯦꯛꯇꯗꯤ ꯗꯤꯔꯘꯩ ꯍꯥꯏꯁꯦ ꯑꯅꯤꯁꯨꯕ ꯁꯤꯒꯤ ꯏꯁꯦ ꯂꯩꯇꯦ꯫ ꯏꯁꯤꯅ ꯑꯅꯤꯃꯛꯅ, ꯍꯔꯁ꯭ꯋ ꯏꯁꯨ ꯗꯤꯔꯘ ꯏꯁꯨ, ꯔꯁꯩꯁꯨ ꯗꯤꯔꯘꯩꯁꯨ ꯑꯅꯤꯃꯛ ꯑꯣꯏꯔꯦ꯫ ꯑꯗꯨ ꯁꯤ ꯃꯀꯣꯛꯁꯤꯗ ꯈꯤꯇꯪ ꯀꯣꯜꯂꯒ ꯁꯨꯃꯥꯏꯅ ꯑꯃ ꯆꯤꯡꯈꯠꯄꯤꯔ ꯂꯣꯏꯔꯦ꯫ ꯁꯤ ꯏ ꯑꯣꯏꯈ꯭ꯔꯦ꯫ ꯁꯥꯡꯕꯅꯤ ꯁꯤꯅ, ꯑꯍꯥꯟꯕꯒꯤꯁꯤꯅ ꯇꯦꯟꯕ, ꯑꯅꯤꯁꯨꯕꯁꯤꯅ ꯁꯥꯡꯕ꯫ ꯑꯗꯩ ꯃꯊꯪꯒꯤꯁꯤꯅ ꯎ꯫ ꯎꯁꯦ ꯃꯩꯇꯩ ꯃꯌꯦꯛꯀꯤꯗꯤ ꯁꯤ ꯃꯌꯦꯛꯁꯤ ꯃꯩꯇꯩ ꯃꯌꯦꯛꯇ ꯀꯔꯤ ꯍꯥꯏꯔꯦ? ꯎꯟ, ꯎꯟ ꯍꯥꯏꯕ ꯑꯣꯏꯔ ꯃꯥꯜꯂꯦ꯫ ꯀꯣꯛ ꯁꯝ ꯂꯥꯏ ꯃꯤꯠ ꯄꯥ ꯅꯥ ꯆꯤꯟ ꯇꯤꯟ ꯈꯧ ꯉꯧ ꯊꯧ ꯋꯥꯏ꯫ ꯌꯥꯡ ꯍꯨꯛ ꯎꯟ, ꯎꯟꯅꯤ꯫ ꯎꯟꯁꯦ ꯑꯁꯤꯒ ꯃꯥꯟꯅꯔꯦ, ꯎꯁꯦ꯫ ꯕꯦꯡꯒꯣꯂꯤꯗꯗꯤ ꯍꯔꯁ ꯎ ꯍꯥꯏꯔꯦ꯫ ꯗꯤꯔꯘ ꯎ, ꯍꯔꯁ ꯎ, ꯍꯔꯁ ꯏ, ꯗꯤꯔꯘ ꯏ, ꯏ ꯍꯥꯏꯒꯗꯕꯅꯤ꯫ ꯑꯗꯨꯗꯨꯕꯨ ꯑꯩꯈꯣꯏ ꯃꯅꯤꯄꯨꯔꯤꯗꯗꯤ ꯔꯁꯩ ꯗꯤꯔꯘꯩ, ꯔꯁꯧ ꯗꯤꯔꯘꯧ ꯍꯥꯏꯔ ꯈꯪꯅꯔꯦ꯫ ꯔꯁꯧꯁꯦ ꯍꯔꯁ ꯎ, ꯔꯁꯧ꯫ ꯑꯗꯣ ꯍꯤꯟꯗꯤꯗ ꯀꯃꯥꯏꯅ ꯏꯒꯦꯕꯨ, ꯑꯁꯤꯁꯨ 3 ꯃꯥꯟꯕ ꯑꯃ ꯏꯔꯣ, ꯈꯤꯇꯪ 3ꯒꯤ ꯃꯀꯣꯛꯇꯣ ꯀꯣꯜꯂꯨꯔꯅꯨ꯫ ꯑꯗꯨꯗꯨꯒ ꯁꯨꯃꯥꯏꯅ ꯏꯔꯒ ꯃꯊꯛꯁꯤꯗ ꯆꯈꯩ ꯆꯤꯡꯁꯤꯜꯂꯣ, ꯁꯝꯖꯤꯜꯂꯒ ꯑꯗꯨꯗꯤ ꯎ ꯑꯣꯏ꯫ ꯁꯤ ꯑꯩꯒꯤꯁꯦ ꯈꯤꯇꯪ ꯇꯦꯟꯈꯔꯦ, ꯁꯤ ꯈꯤꯇꯪ ꯁꯥꯡꯒꯠꯂꯛꯀꯗꯧꯅꯤ ꯃꯊꯛꯇ꯫ ꯁꯤ ꯑꯍꯥꯟꯕꯒꯤ ꯔꯁꯧꯁꯤ ꯑꯣꯏꯔꯦ, ꯍꯔꯁ ꯎ꯫ ꯁꯤꯗꯩꯗ ꯃꯌꯥꯏꯒꯤ ꯑꯅꯤꯒꯤ ꯁꯝꯅꯐꯝꯁꯤꯗꯒꯤ ꯃꯈꯥꯗ ꯑꯃ ꯆꯤꯡꯊꯔꯕ, ꯑꯗꯨꯗꯤ ꯁꯤ ꯗꯤꯔꯘ ꯎ ꯑꯣꯏꯔꯦ꯫ ꯗꯤꯔꯘ ꯎ, ꯗꯤꯔꯘꯧ, ꯗꯤꯔꯘꯧ ꯍꯥꯏ ꯑꯩꯈꯣꯏ ꯃꯅꯤꯄꯨꯔꯤꯗꯗꯤ꯫ ꯑꯗꯨꯗꯒꯤ ꯃꯊꯪꯗꯅ ꯔꯤ꯫ ꯔꯤ ꯍꯥꯏꯁꯦ ꯑꯩꯈꯣꯏ ꯔꯤꯁꯤꯗꯒ ꯏꯔꯦ ꯔꯤ, ꯀ꯭ꯔꯤꯁꯅ ꯕꯅꯥꯟꯗꯒ ꯌꯥꯎꯔꯦ, ꯔꯤꯇꯨ ꯕꯅꯥꯟꯗꯒ ꯌꯥꯎꯔꯦ꯫ ꯑꯗꯨꯒꯤ ꯔꯤ, ꯔꯤꯀꯥꯔꯁꯦ ꯀꯃꯥꯏꯅ ꯏꯒꯦ ꯍꯥꯏꯕꯨ, ꯔꯤꯀꯥꯔꯁꯦ ꯑꯍꯥꯟꯕꯗ ꯁꯤꯒꯤ ꯔꯤꯁꯦ ꯑꯍꯥꯟꯕꯗ ꯁꯨꯃꯥꯏꯅ ꯑꯀꯣꯟꯕ ꯑꯦꯡꯒꯜ ꯃꯥꯟꯕ ꯑꯃ ꯏꯔꯣ, ꯆꯤꯡꯉꯣ꯫ ꯑꯗꯩꯗꯤ ꯑꯦꯡꯒꯜ ꯃꯥꯟꯕꯗꯨꯒꯤ ꯁꯝꯅꯅ ꯃꯈꯥꯗ ꯆꯈꯩ ꯑꯃ ꯁꯥꯡꯅ ꯆꯤꯡꯉꯒꯅꯤ꯫ ꯑꯩꯒꯤꯁꯦ ꯄꯩꯔꯦ꯫ ꯑꯍꯥꯟꯕꯗ ꯁꯨꯃꯥꯏꯅ ꯆꯤꯡꯉꯅꯤ, ꯑꯗꯨꯒꯤ ꯃꯇꯨꯡꯗ ꯆꯈꯩ ꯁꯥꯡꯅ ꯑꯃ ꯆꯤꯡꯉꯅꯤ, ꯃꯊꯛꯇ ꯆꯈꯩ ꯑꯃ ꯆꯤꯡꯈ꯭ꯔꯣ꯫ ꯃꯈꯥꯗ ꯁꯤꯒꯤ ꯁꯣꯝꯗ ꯆꯤꯡꯉꯤꯕꯁꯤꯒꯤ ꯑꯅꯤꯁꯤꯒꯤ ꯃꯌꯥꯏ ꯋꯥꯏꯁꯤꯗꯒꯤ ꯁꯤꯗꯒꯤ ꯁꯥꯡꯅ ꯆꯤꯡꯊꯣꯛ ꯏꯁꯤ ꯑꯃ ꯀꯤꯔꯒ 5 ꯎꯜꯇꯥ ꯃꯥꯟꯕ ꯑꯃ ꯁꯨꯃꯥꯏꯅ ꯆꯤꯡꯉ ꯂꯣꯏꯔꯦ꯫ ꯑꯍꯥꯟꯕꯗ ꯑꯀꯣꯟꯕ ꯆꯈꯩ ꯑꯃ, ꯑꯗꯩ ꯃꯊꯪ ꯌꯨꯡꯅ ꯆꯤꯡꯉꯅꯤ, ꯃꯊꯛꯇ ꯆꯈꯩ ꯆꯤꯡꯈ꯭ꯔꯅꯤ, ꯑꯗꯨꯒ ꯑꯅꯤꯒꯤ ꯁꯝꯅꯐꯝ ꯃꯌꯥꯏꯁꯤꯗꯒꯤ ꯀꯤꯁꯤ ꯀꯤꯔꯒ ꯁꯨꯃꯥꯏꯅ ꯏꯔꯕ꯫ ꯄ꯭ꯔꯤꯟꯇꯗꯤ ꯌꯥꯎꯗꯦ, ꯑꯗꯨꯒ ꯁꯤꯅ ꯍꯔꯁꯣ ꯏ, ꯍꯔꯁꯣ ꯔꯤ ꯍꯥꯏꯔ ꯈꯪꯅꯩ, ꯑꯗꯨ ꯗꯤꯔꯘ ꯔꯤ ꯍꯥꯏꯗꯅ ꯑꯃ ꯂꯩ꯫ ꯂꯥꯏꯔꯤꯛꯇ ꯌꯥꯝ ꯇꯥꯡ ꯐꯪꯉꯤ ꯁꯪꯁꯀ꯭ꯔꯤꯠꯇ, ꯍꯤꯟꯗꯤꯗꯗꯤ ꯂꯩꯇꯦ꯫ ꯍꯤꯟꯗꯤꯗꯗꯤ ꯑꯌꯥꯝꯕ ꯁꯤꯖꯤꯟꯅꯗꯦ, ꯁꯪꯁꯀ꯭ꯔꯤꯠꯇꯗꯤ ꯐꯪꯉꯤ꯫ ꯑꯗꯨꯅ ꯀꯃꯥꯏꯅ ꯇꯧꯒꯦ, ꯃꯈꯥꯗ ꯁꯨꯃꯥꯏꯅ ꯑꯃꯒ ꯑꯃꯨꯛ ꯀꯣꯠꯁꯤꯟꯗꯧꯕ꯫ ꯁꯤꯒꯤ ꯀꯣꯠꯁꯤꯟꯕꯁꯤꯗ ꯌꯦꯠ ꯊꯪꯕ ꯃꯈꯥꯁꯤꯗ ꯑꯃꯒ ꯀꯣꯠꯇꯧꯕ꯫ ꯁꯤꯅ ꯗꯤꯔꯘꯅꯤ, ꯑꯁꯥꯡꯕ꯫ ꯑꯍꯥꯟꯕꯒꯤ ꯁꯤꯗ ꯇꯥꯏꯞ ꯇꯧꯔꯒ ꯌꯥꯎꯔꯤꯁꯤꯅ, ꯁꯤꯅ ꯑꯇꯦꯟꯕ꯫ ꯔꯥꯏꯗ ꯏꯅꯞ, ꯑꯥꯇꯞ ꯏꯅꯞ, ꯏꯅꯞ ꯇꯞꯄꯁꯦ ꯁꯤ ꯔꯤ ꯍꯥꯏꯔ ꯈꯪꯅꯔꯦ ꯃꯩꯇꯩ ꯃꯌꯦꯛꯀꯤ꯫ ꯁꯤꯒꯤꯁꯤꯗ, ꯁꯤꯒꯤ ꯁꯣꯝꯗ ꯂꯩꯔꯤꯁꯦ, ꯑꯣꯏ ꯊꯪꯕ ꯅꯥꯀꯟꯒꯤ ꯁꯤꯒꯤ ꯔꯤꯁꯦ, ꯁꯤꯅ ꯑꯇꯦꯟꯕꯅꯤ, ꯍꯔꯁ꯭ꯋ ꯍꯥꯏꯔ ꯈꯪꯅꯩ꯫ ꯑꯁꯥꯡꯕ ꯑꯃꯁꯨ ꯂꯩ, ꯗꯤꯔꯘ, ꯑꯁꯥꯡꯕꯗꯨꯅ ꯗꯤꯔꯘ ꯀꯧꯏ꯫ ꯑꯗꯨꯗꯤ ꯃꯈꯥꯒꯤ ꯁꯤꯗꯩꯗ ꯑꯃꯒ ꯌꯥꯎꯒꯗꯕ꯫ ꯑꯗꯨꯗꯤ ꯔꯤ ꯂꯣꯏꯔꯦ꯫ ꯑꯗꯨꯒꯤ ꯃꯊꯪꯗ ꯗ꯭ꯔꯤ ꯍꯥꯏꯕ ꯑꯃ ꯂꯩ꯫ ꯗ꯭ꯔꯤ ꯍꯥꯏꯁꯦ ꯑꯩꯈꯣꯏ ꯃꯅꯤꯄꯨꯔꯗ ꯁꯤꯖꯤꯟꯅꯗꯦ, ꯁꯪꯁꯀ꯭ꯔꯤꯠꯇꯗꯤ ꯁꯤꯖꯤꯟꯅꯩ, ꯍꯤꯟꯗꯤꯗꯁꯨ ꯁꯤꯖꯤꯟꯅꯗꯦ ꯁꯤ ꯗ꯭ꯔꯤꯁꯦ꯫ ꯁꯤ ꯑꯁꯦꯡꯕꯗꯤ ꯄ꯭ꯔꯤꯟꯇ ꯌꯥꯗꯗꯅ ꯁꯨꯃꯥꯏꯅ ꯇꯧꯕꯅꯤ꯫ ꯑꯁꯦꯡꯕꯗꯤ ꯀꯃꯥꯏꯅ ꯏꯒꯗꯕꯅꯣꯕꯨ, ꯑꯩꯈꯣꯏꯅ ꯂꯣ ꯏꯔꯤꯕ, ꯍꯤꯟꯗꯤꯗ ꯂ ꯏꯔꯤ ꯁꯨꯃꯥꯏꯅ, ꯕꯦꯡꯒꯣꯂꯤꯗ ꯂ ꯏꯕ ꯑꯗꯨꯃꯥꯏꯅ ꯁꯨꯃꯥꯏꯅ ꯎꯞꯊꯔꯒ ꯑꯅꯤ ꯀꯣꯜꯂꯒ ꯏꯔꯅꯤ, ꯃꯈꯥꯗ ꯆꯤꯡꯉꯒ ꯁꯨꯃꯥꯏꯅ ꯆꯤꯡꯒꯗꯕꯅꯤ꯫ ꯃꯨꯊꯠꯄ ꯌꯥꯗ꯭ꯔꯦ꯫ ꯑꯃꯨꯛꯀ ꯏꯁꯤ꯫ ꯗ꯭ꯔꯤꯁꯦ ꯁꯨꯃꯥꯏꯅ ꯀꯣꯟꯊꯔꯒ, ꯎꯞꯊꯔꯒ ꯀꯣꯟꯊꯔꯒ ꯁꯨꯃꯥꯏꯅ ꯑꯅꯤ ꯏꯔꯅꯤ꯫ ꯑꯗꯨꯒꯤ ꯃꯇꯨꯡꯗ ꯁꯥꯡꯅ ꯆꯤꯡꯊꯔꯒ ꯁꯨꯃꯥꯏꯅ ꯏꯒꯗꯕꯅꯤ ꯑꯁꯦꯡꯕꯗꯤ꯫ ꯑꯗꯣ ꯄ꯭ꯔꯤꯟꯇ ꯌꯥꯗꯕꯗꯒꯤ ꯂꯗ ꯃꯈꯥꯗ ꯔꯤꯀꯥꯔꯁꯦ ꯇꯞꯁꯤꯜꯂ ꯏꯔꯦ꯫ ꯁꯤ ꯑꯁꯦꯡꯕꯗꯤ ꯁꯨꯃꯥꯏꯅ ꯂꯩꯇꯦ, ꯄ꯭ꯔꯤꯟꯇ ꯌꯥꯗꯕꯒꯤ ꯁꯨꯃꯥꯏꯅ ꯏꯕꯅꯤ꯫ ꯑꯁꯦꯡꯕ ꯏꯕꯗꯤ ꯁꯨꯃꯥꯏꯅ ꯏꯒꯗꯕꯅꯤ꯫ ꯗ꯭ꯔꯤ ꯃꯩꯇꯩ ꯃꯌꯦꯛꯇ ꯑꯩꯈꯣꯏ ꯃꯅꯤꯄꯨꯔꯤꯗ ꯁꯤꯖꯤꯟꯅꯗꯦ꯫ ꯃꯈꯥꯗꯤ ꯑꯦ꯫ ꯑꯦꯁꯦ ꯃꯩꯇꯩ ꯃꯌꯦꯛꯇ ꯂꯩꯇꯦ, ꯑꯇꯤꯌꯥꯗ ꯏꯅꯞ ꯍꯥꯞꯆꯤꯜꯂ ꯂꯣꯏꯔꯦ꯫ ꯑꯗꯨ ꯑꯦꯁꯦ ꯑꯁꯤ ꯏꯁꯝ ꯁꯝꯃꯤ꯫ ꯀꯅꯥꯒꯨꯝꯕ ꯈꯔꯗꯤ ꯁꯨꯃꯥꯏꯅ ꯏꯕꯁꯨ ꯌꯥꯎꯏ꯫ ꯁꯨꯃꯥꯏꯅ ꯆꯈꯩ ꯑꯃ ꯁꯨꯃꯥꯏꯅ ꯇꯧꯔꯛꯑꯅꯤ, ꯑꯗꯨ ꯁꯨꯃꯥꯏꯅ ꯃꯊꯛꯇ ꯀꯣꯠꯁꯤꯜꯂꯅꯤ, ꯑꯗꯨ ꯁꯝꯖꯤꯜꯂ ꯃꯊꯛꯇ ꯆꯈꯩ ꯆꯤꯡꯈ꯭ꯔꯅꯤ꯫ ꯑꯃꯨꯛꯀ ꯁꯨꯃꯥꯏꯅ ꯀꯣꯜꯂꯒ ꯏꯔꯅꯤ, ꯁꯨꯃꯥꯏꯅ ꯍꯥꯞꯆꯤꯜꯂꯅꯤ, ꯃꯊꯛꯇ ꯆꯈꯩ ꯆꯤꯡꯁꯤꯜꯂꯅꯤ, ꯁꯝꯖꯤꯜꯂꯅꯤ꯫ ꯁꯨꯃꯥꯏꯅ ꯏꯔꯦ꯫ ꯁꯤꯒꯤ ꯁꯣꯝꯒꯤ ꯑꯣꯏ ꯊꯪꯕ ꯅꯥꯀꯟꯗ ꯂꯩꯔꯤꯕ ꯑꯦ ꯑꯁꯤ꯫ ꯑꯗꯣ ꯃꯊꯪꯒꯤ ꯁꯤꯒꯤ ꯑꯩꯁꯦ ꯁꯤꯅ ꯃꯀꯣꯛ ꯍꯥꯞꯆꯤꯜꯂ ꯂꯣꯏꯔꯦ꯫ ꯁꯨꯃꯥꯏꯅ ꯆꯤꯡꯉꯒ ꯃꯀꯣꯛꯁꯤꯗꯤ ꯑꯣꯏꯔꯣꯝꯗꯒꯤ ꯇꯨꯊꯔꯒ ꯁꯨꯃꯥꯏꯅ ꯃꯀꯣꯛ ꯍꯥꯞꯆꯤꯜꯂ ꯂꯣꯏꯔꯦ꯫ ꯁꯤꯗꯩꯗ ꯀꯣꯟꯕꯁꯨ ꯌꯥꯎꯏ, ꯀꯣꯜꯂꯁꯨ ꯌꯥꯏ, ꯀꯣꯟꯗ꯭ꯔꯁꯨ ꯌꯥꯏ꯫ ꯁꯝꯅ ꯀꯅꯥꯒꯨꯝꯕ ꯈꯔ ꯊꯨꯅ ꯏꯀꯥꯟꯗ ꯁꯨꯃꯥꯏꯅ ꯆꯈꯩ ꯑꯣꯏꯅ ꯁꯥꯡꯅ ꯁꯠ ꯇꯤꯡꯅ ꯏꯔꯒꯁꯨ ꯌꯥꯏ꯫ ꯑꯗꯨ ꯐꯖꯅ ꯏꯒꯦ ꯍꯥꯏꯔꯒꯗꯤ ꯃꯇꯣꯟꯁꯤ ꯀꯣꯟꯁꯤꯜꯂꯅꯤ, ꯑꯗꯨꯒ ꯁꯨꯃꯥꯏꯅ ꯏꯔꯛꯄ꯫ ꯃꯇꯣꯟꯁꯤꯗ ꯑꯃꯨꯛꯇꯪ ꯀꯣꯏꯔꯝꯃꯅꯤ, ꯑꯗꯨꯒ ꯁꯨꯃꯥꯏꯅ ꯏꯕ꯫ ꯑꯗꯨ ꯊꯨꯅꯅ ꯏꯅꯅꯕ ꯍꯧꯖꯤꯛꯇꯤ ꯁꯨꯃꯥꯏꯅ ꯑꯗꯨꯝ ꯆꯈꯩ ꯑꯄꯩꯕ ꯑꯃ ꯊꯛ ꯆꯤꯡꯁꯤꯜꯂꯒ ꯑꯗꯨꯝ ꯌꯥꯏ, ꯀꯩꯁꯨ ꯀꯥꯏꯗꯦ꯫ ꯑꯗꯨꯏ ꯃꯊꯪꯗꯤ ꯑꯣ ꯂꯩꯔꯦ꯫ ꯑꯣꯁꯤꯗꯤ ꯑꯣꯁꯤꯗꯤ ꯉꯁꯥꯏꯒꯤ ꯁꯣꯔꯣ ꯁꯔꯥ ꯏꯈꯤꯕꯗꯣ, ꯑꯍꯥꯟꯕꯒꯤ ꯑ ꯏꯕꯗꯣ, ꯀꯗꯥꯏ ꯂꯩꯈ꯭ꯔꯦ? ꯑꯍꯥꯟꯕꯒꯤ ꯁꯤꯒꯤ ꯑ ꯏꯈꯤꯕ ꯁꯨꯃꯥꯏꯅ ꯏꯔ ꯂꯣꯏꯔꯦ꯫ ꯑꯍꯥꯟꯕꯒꯤ ꯁꯤ ꯑ ꯏꯕꯁꯦ ꯁꯨꯃꯥꯏꯅ ꯏꯔ ꯂꯣꯏꯔꯦ ꯁꯤꯗꯤ꯫ ꯑꯗ ꯀꯔꯤ ꯈꯦꯠꯅꯒꯦ ꯍꯥꯏꯕꯨ, ꯑꯍꯥꯟꯕꯗ ꯁꯣꯔꯣ ꯏꯕ ꯑꯗꯨꯃꯥꯏꯅ ꯏꯔꯅꯤ, ꯑ ꯍꯥꯏꯗꯅ꯫ ꯑꯍꯥꯟꯕꯗ ꯑ ꯏꯔꯅꯤ, ꯄꯨꯔꯥ ꯑꯍꯥꯟꯕꯒꯤ ꯑꯗꯣ꯫ ꯑꯗꯨꯒꯤ ꯃꯊꯪꯗ ꯆꯈꯩ ꯑꯃ ꯁꯥꯡꯅ ꯆꯤꯡꯉꯨ꯫ ꯑꯗꯨꯒꯤ ꯃꯊꯪꯗ ꯉꯁꯥꯏꯒꯤ ꯍꯧꯖꯤꯛꯀꯤ ꯑꯗꯨꯃꯥꯏꯅ ꯃꯊꯛꯇꯒꯤ ꯑꯀꯣꯟꯕ ꯁꯨꯃꯥꯏꯅ ꯑꯃ ꯆꯤꯡꯉ ꯂꯣꯏꯔꯦ꯫ ꯑꯍꯥꯟꯕꯗ ꯁꯣꯔꯣ ꯏꯔꯅꯤ, ꯆꯞ ꯃꯥꯟꯅꯩ꯫ ꯏꯍꯥꯟ ꯍꯥꯟꯕ ꯏꯈꯤꯕꯗꯣ꯫ ꯆꯈꯩ ꯑꯃ ꯆꯤꯡꯊꯔꯅꯤ, ꯃꯊꯛꯁꯤꯗ ꯁꯨꯃꯥꯏꯅ ꯕꯤꯟꯗꯨ ꯑꯃ ꯀꯣꯜꯂꯝꯃꯒ ꯁꯨꯃꯥꯏꯅ ꯏꯕ꯫ ꯑꯗꯣ ꯁꯤ ꯍꯧꯖꯤꯛ ꯃꯇꯝꯗꯗꯤ ꯊꯨꯅ ꯊꯨꯅ ꯏꯒꯦ ꯍꯥꯏ ꯀꯥꯟꯗꯗꯤ, ꯈꯨꯠꯏ ꯊꯨꯅ ꯏꯔꯀꯥꯟꯗꯗꯤ ꯁꯠ ꯇꯤꯡ ꯏꯔꯁꯨ ꯌꯥꯏ꯫ ꯁꯨꯃꯥꯏꯅ ꯑ ꯏꯔꯅꯤ, ꯆꯈꯩ ꯑꯃ ꯆꯤꯡꯉꯅꯤ, ꯁꯨꯃꯥꯏꯅ ꯆꯈꯩ ꯊꯛ ꯐꯩꯔ ꯂꯣꯏꯔꯦ꯫ ꯁꯤꯅ ꯁꯝꯃꯤ꯫ ꯁꯨꯃꯥꯏꯅ ꯊꯛ ꯏꯔ ꯂꯣꯏꯔꯦ꯫ ꯑꯁꯝꯕ, ꯑꯁꯦꯡꯕꯗꯤ ꯀꯃꯥꯏꯅ ꯏꯒꯗꯕꯅꯣꯕꯨ, ꯁꯨꯃꯥꯏꯅ ꯏꯔꯒ ꯃꯊꯛꯁꯤꯗ ꯕꯤꯟꯗꯨ ꯑꯃ ꯀꯣꯜꯂꯝꯃ ꯁꯨꯃꯥꯏꯅ ꯏꯒꯗꯕꯅꯦꯕ꯫ ꯑꯗꯨ ꯊꯨꯅ ꯏꯔꯛꯄ ꯃꯇꯝꯗꯗꯤ ꯀꯃꯥꯏꯅ ꯏꯈꯤ ꯌꯥꯔꯒꯦꯕ? ꯁꯨꯃꯥꯏꯅ ꯏꯔꯒ ꯆꯈꯩ ꯑꯃ ꯊꯣꯛ ꯆꯤꯡꯁꯤꯜꯂꯣ, ꯃꯊꯛꯁꯤ ꯆꯈꯩ ꯆꯝꯁꯤꯜꯂꯣ, ꯁꯤꯒꯤꯁꯤ ꯁꯝꯖꯤꯜꯂꯅꯤ ꯁꯤꯗ꯫ ꯑꯗꯨ ꯂꯣꯏꯔꯦ꯫ ꯁꯤꯅ ꯑꯣ ꯑꯣꯏꯔꯦ꯫ ꯑꯣ ꯍꯥꯏꯗꯅ ꯈꯣꯟꯊꯣꯛ ꯄꯥꯔꯦ꯫ ꯑꯗꯨꯏ ꯃꯊꯪꯗ औ꯫ औꯁꯤꯁꯨ ꯉꯁꯥꯏ ꯁꯣꯔꯣ ꯏꯕ ꯑꯗꯨꯃꯥꯏꯅ ꯏꯔꯅꯤ꯫ ꯑ ꯍꯥꯏꯗꯅ ꯑꯍꯥꯟꯕꯒꯤ ꯏꯍꯥꯟ ꯍꯥꯟꯕ ꯏꯈꯤꯕ ꯑꯗꯣ꯫ ꯁꯤ ꯁꯝꯒꯗꯕꯅꯤ, ꯁꯤ ꯁꯝꯗ꯭ꯔꯦ꯫ ꯁꯨꯃꯥꯏꯅ ꯁꯣꯔꯣ ꯑ ꯏꯔꯅꯤ꯫ ꯑꯗꯩꯗꯤ ꯃꯊꯪ ꯆꯈꯩ ꯑꯃ ꯆꯤꯡꯉꯅꯤ꯫ ꯑꯗꯣ ഔꯒꯤꯅ ꯉꯁꯥꯏꯒꯤꯗꯨꯅ ꯁꯤꯡꯒꯜ ꯑꯣꯏꯕ, ꯑꯣꯗꯅ ꯁꯤꯡꯒꯜ ꯑꯣꯏꯕ, ꯁꯤꯗꯅ ഔꯗꯅ ꯑꯅꯤ ꯁꯨꯃꯥꯏꯅ ꯀꯣꯠꯄꯤꯔ ꯂꯣꯏꯔꯦ꯫ ꯁꯨꯃꯥꯏꯅ ꯏꯔꯅꯤ, ꯆꯈꯩ ꯑꯃ ꯆꯤꯡꯉꯅꯤ, ꯃꯊꯛ ꯆꯈꯩ ꯁꯝꯖꯤꯜꯂꯅꯤ, ꯑꯗꯩ ꯁꯨꯃꯥꯏꯅ ꯑꯀꯣꯟꯕ ꯑꯅꯤ ꯏꯕꯤꯔ ꯂꯣꯏꯔꯦ꯫ ꯑꯗꯣ ꯊꯨꯅ ꯏꯔꯛꯄ ꯃꯇꯝꯗꯗꯤ ꯍꯧꯖꯤꯛꯀꯤ ꯁꯤꯒꯤ ꯑꯀꯣꯟꯕꯁꯦ ꯁꯠ ꯊꯤꯡꯅ ꯏꯔꯁꯨ ꯌꯥꯏ꯫ ꯁꯨꯃꯥꯏꯅ ꯑ ꯏꯔꯅꯤ, ꯑꯗꯩꯗꯤ ꯆꯈꯩ ꯑꯅꯤ ꯁꯨꯃꯥꯏꯅ ꯊꯣꯛ ꯆꯤꯡꯁꯤꯜꯂ ꯂꯣꯏꯔꯦ꯫ ꯃꯈꯥꯗꯗꯤ ꯁꯝꯅꯗꯧꯕ꯫ ꯁꯨꯃꯥꯏꯅ ꯏꯔꯛꯑꯅꯤ, ꯑꯍꯥꯟꯕꯒꯤ ꯆꯈꯩ ꯑꯃ ꯆꯤꯡꯉꯅꯤ, ꯑꯗꯨꯒ ꯃꯈꯥꯗꯗꯤ ꯆꯈꯩ ꯑꯅꯤ ꯁꯨꯃꯥꯏꯅ ꯁꯝꯅꯗꯧꯕ꯫ ꯑꯗꯨꯗꯤ ഔ ꯑꯣꯏꯔꯦ꯫ ꯑꯣꯅ ꯃꯊꯛꯀꯤꯁꯦ ꯑꯃꯈꯛꯇ, ഔꯗꯅ ꯃꯊꯛꯀꯤ ꯑꯅꯤ꯫ ꯑꯣꯅ, ꯑꯣ ꯍꯥꯏꯕꯗꯤ ꯁꯤꯒꯤ ꯑꯣꯏ ꯊꯪꯕꯒꯤ ꯁꯤꯒꯤ ꯑꯣꯁꯦ꯫ ꯑꯣꯅ ꯆꯈꯩ ꯑꯃꯈꯛꯇ ꯁꯨꯃꯥꯏꯅ꯫ ꯑꯗꯨꯗꯒꯤ ഔꯅ ꯁꯨꯃꯥꯏꯅ ꯃꯊꯛꯀꯤꯁꯤꯗ ꯆꯈꯩ ꯑꯅꯤ꯫ ꯑꯗꯨ ꯃꯈꯥꯗꯗꯤ ꯁꯨꯃꯥꯏꯅ ꯁꯝꯖꯟꯅꯗꯧꯕ꯫ ꯁꯤꯒꯤ ഔꯁꯦ, ꯑꯅꯤꯁꯨꯕꯁꯦ꯫ ꯑꯗꯨꯗꯩ ꯃꯊꯪꯒꯤ ꯑꯝ, ꯑꯪ, ꯑꯍ ꯍꯥꯏꯁꯤꯗꯤ, ꯑꯁꯤꯗꯤ ꯑꯗ ꯕꯤꯟꯗꯨ ꯑꯃ ꯃꯊꯛ ꯍꯥꯞꯆꯤꯟ ꯂꯣꯏꯔꯦ꯫ ꯑ ꯏꯔꯅꯤ, ꯕꯤꯟꯗꯨ ꯑꯃ ꯍꯥꯞꯆꯤꯜꯂꯣ, ꯀꯣꯏꯔꯣ, ꯂꯣꯏꯔꯦ ꯁꯦ꯫ ꯑꯍ ꯍꯥꯏꯁꯤꯗꯤ ꯑ ꯏꯔꯅꯤ, ꯅꯥꯀꯟꯁꯤꯗ ꯕꯤꯟꯗꯨ ꯑꯅꯤ ꯁꯨꯃꯥꯏꯅ ꯅꯝꯕꯤꯔꯣ, ꯑꯗꯩ ꯂꯣꯏꯔꯦ꯫ ꯆꯟꯗ꯭ꯔ ꯕꯤꯟꯗꯨ ꯍꯥꯏꯔ ꯈꯪꯅꯩ꯫ ꯆꯟꯗ꯭ꯔ ꯍꯥꯏꯗꯤ ꯊꯥ, ꯊꯥ ꯇꯪꯈꯥꯏ ꯃꯥꯜꯂꯦꯅ ꯆꯟꯗ꯭ꯔ, ꯃꯊꯛꯇ ꯕꯤꯟꯗꯨ ꯑꯃ ꯍꯥꯞꯆꯤꯜꯂꯣꯅ ꯆꯟꯗ꯭ꯔ ꯕꯤꯟꯗꯨ ꯍꯥꯏꯔ ꯈꯪꯅꯩ꯫ ꯁꯤꯗꯤ ꯏꯔꯥꯏ ꯂꯥꯏꯔꯦ꯫ ꯑ ꯏꯔꯅꯤ, ꯃꯊꯛꯇ ꯇꯪꯈꯥꯏ ꯑꯃ ꯀꯣꯜꯂꯣ, ꯃꯅꯨꯡꯁꯤꯗ ꯁꯨꯃꯥꯏꯅ ꯕꯤꯟꯗꯨ ꯑꯃ ꯅꯝꯁꯤꯟꯕꯤꯔꯣ, ꯂꯣꯏꯔꯦ꯫ ꯑꯗꯩꯗꯤ ꯁꯤꯅ ꯂꯣꯏꯔꯦ꯫ ꯁꯤꯅ ꯁꯪꯁꯀ꯭ꯔꯤꯠꯀꯤ ꯁꯣꯔ ꯃꯌꯦꯛꯁꯤꯡ ꯏꯕ ꯂꯣꯏꯔꯦ꯫ ꯑꯗꯣ ꯁꯤꯒꯤꯁꯦ ꯃꯌꯦꯛꯇ, ꯑꯇꯣꯞꯄ ꯃꯌꯦꯛꯇ ꯇꯞꯁꯤꯜꯂꯛꯑꯀꯥꯟꯗꯗꯤ ꯀꯃꯥꯏꯅ ꯇꯧꯒꯦ ꯍꯥꯏꯗꯣ ꯑꯗꯨ ꯑꯃꯨꯛ ꯌꯦꯡꯉꯁꯤ꯫ ꯈꯨꯗꯝ ꯑꯣꯏꯅ ꯀꯅ ꯏꯍꯥꯟ ꯍꯥꯟꯕꯅꯤꯅ ꯕ꯭ꯌꯟꯖꯟ ꯃꯌꯦꯛꯇ ꯇꯞꯁꯤꯜꯂꯛꯑꯗꯤ ꯀꯃꯥꯏꯅ ꯏꯒꯅꯤ ꯍꯥꯏꯗꯣ ꯑꯗꯨ ꯑꯃꯨꯛ ꯌꯦꯡꯁꯤ꯫ ꯀꯅ ꯏꯍꯥꯟ ꯍꯥꯟꯕ ꯃꯌꯦꯛꯅꯤ꯫ ꯀꯣ ꯈꯣ ꯒꯣ ꯘꯣ ꯉꯣꯒꯤ ꯀꯣꯗꯨꯅ ꯏꯍꯥꯟ ꯍꯥꯟꯕ ꯃꯌꯦꯛꯅꯤ꯫ ꯃꯩꯇꯩ ꯃꯌꯦꯛꯇꯗꯤ ꯀꯣꯛ ꯍꯥꯏꯔꯦ꯫ ꯁꯤꯗꯩꯗ ꯀꯁꯦ ꯃꯈꯥꯗ ꯆꯤꯡꯉꯤꯁꯦ ꯀꯔꯤ ꯃꯔꯝꯒꯤ ꯆꯤꯡꯉꯤꯅꯣ? ꯁꯤꯗ ꯆꯈꯩ ꯑꯃ ꯆꯤꯡꯉꯤꯁꯦ꯫ ꯁꯤ ꯀ ꯈꯛꯇ ꯏꯗꯅ ꯁꯤꯗꯩꯗ ꯀ ꯏꯔꯤꯁꯦ꯫ ꯀ ꯈꯛꯇ ꯏꯗꯅ, ꯀ ꯈꯛꯇ ꯀꯃꯥꯏꯅ ꯏ ꯌꯥꯒꯦꯕꯨ? ꯁꯨꯃꯥꯏꯅ ꯏꯆꯝ ꯆꯝꯅ ꯀ ꯈꯛꯇ ꯏꯐꯝ ꯊꯣꯛꯄꯅꯦꯕ꯫ ꯑꯗꯨ ꯁꯤ ꯈꯛꯇ ꯏꯗꯅ ꯃꯈꯥ ꯆꯈꯩ ꯑꯃ ꯆꯤꯡꯉꯤꯕ ꯁꯤꯗꯤ꯫ ꯑꯗꯣ ꯃꯊꯛ ꯃꯈꯥꯗ ꯆꯈꯩ ꯑꯃ ꯆꯤꯡꯉꯤꯁꯦ ꯑꯩꯈꯣꯏ ꯕꯦꯡꯒꯣꯂꯤꯗꯗꯤ ꯍꯥꯁꯟꯇ ꯍꯥꯏꯔ ꯈꯪꯅꯩ꯫ ꯑꯗꯨꯒ ꯃꯩꯇꯩ ꯃꯌꯦꯛꯇꯗꯤ ꯁꯤꯕꯨ ꯀꯔꯤ ꯍꯥꯏꯔ ꯈꯪꯅꯩ? ꯂꯣꯟꯁꯨꯝ ꯃꯌꯦꯛ ꯍꯥꯏꯔ ꯈꯪꯅꯔꯦ꯫ ꯂꯣꯟꯁꯨꯝ ꯃꯌꯦꯛꯇ ꯂꯩꯇꯕ ꯀꯥꯡꯕꯨꯉꯩꯗꯨꯅ ꯑꯄꯨꯟ ꯆꯤꯡꯉꯤꯗꯣ ꯃꯈꯥꯗ꯫ ꯑꯗꯨꯅꯤ ꯑꯄꯨꯟꯒꯤ ꯃꯍꯨꯠꯅꯤꯁꯦ꯫ ꯂꯣꯟꯁꯨꯝ ꯃꯌꯦꯛꯇꯨꯒꯤ ꯃꯍꯨꯠꯅꯤꯁꯦ ꯃꯈꯥ ꯆꯤꯡꯉꯤꯁꯦ꯫ ꯂꯣꯟꯁꯨꯝ ꯃꯌꯦꯛꯅꯤ ꯍꯥꯏꯕ ꯈꯪꯅꯅꯕꯅꯤ꯫ ꯅꯠꯇ꯭ꯔꯒꯅ ꯂꯣꯟꯁꯨꯝ ꯃꯌꯦꯛꯇꯤ ꯂꯣꯟ ꯈꯨꯗꯤꯡ, ꯃꯌꯦꯛ ꯈꯨꯗꯤꯡꯃꯛꯀꯤ ꯂꯩꯇꯦ꯫ ꯑꯗꯨꯅ ꯑꯄꯨꯟ ꯆꯤꯡꯉꯤ꯫ ꯑꯗ ꯑꯄꯨꯟ ꯅꯠꯇ꯭ꯔꯒ ꯂꯣꯟꯁꯨꯝ ꯃꯌꯦꯛꯀꯤ ꯃꯍꯨꯠꯅꯤ ꯁꯤ ꯃꯈꯥ ꯆꯤꯡꯉꯤꯁꯦ꯫ ꯑꯗꯨꯝ ꯕꯦꯡꯒꯣꯂꯤꯗꯗꯤ ꯀꯔꯤ ꯍꯥꯏꯔꯒꯦꯁꯨ ꯍꯥꯁꯟꯇ, ꯍꯥꯁꯟꯇ ꯍꯥꯏꯔ ꯈꯪꯅꯩ꯫ ꯑꯁꯦꯡꯕꯗꯤ ꯀꯔꯤ ꯍꯥꯏꯗꯧꯅꯣꯕꯨ ꯍꯜ ꯑꯟꯇ ꯍꯥꯏꯕꯅꯤ, ꯍꯂꯟꯇ ꯍꯥꯏꯒꯗꯕꯅꯤ꯫ ꯑꯗꯨꯅ ꯑꯍꯥꯟꯕ ꯑꯩꯈꯣꯏ ꯁꯤ ꯏꯈ꯭ꯔꯤꯁꯦ, ꯁꯤꯗꯩꯗ ꯑ ꯍꯥꯏꯕꯁꯦ, ꯁꯤꯒꯤ ꯑꯣꯏ ꯊꯪꯕꯒꯤꯁꯦ, ꯁꯤꯁꯦ ꯀꯒꯤ ꯃꯅꯥꯛꯇ ꯇꯞꯁꯤꯜꯂꯒꯗꯤ ꯀꯃꯥꯏꯅ ꯇꯧꯔꯛꯀꯦ ꯍꯥꯏꯗꯣ, ꯑꯗꯨꯅꯤ ꯁꯤꯗ ꯁꯣꯝ ꯑꯣꯏ ꯊꯪꯕ ꯅꯥꯀꯟꯗ ꯏꯔꯤꯁꯦ꯫ ꯀꯔꯤꯝꯐꯥꯎ ꯌꯥꯎꯔꯣꯏ꯫ ꯀꯗꯣ ꯃꯈꯥꯗ ꯑꯍꯥꯟꯕ ꯀ ꯁꯨꯃꯥꯏꯅ ꯏꯔꯒ ꯃꯈꯥꯗ ꯁꯨꯃꯥꯏꯅ ꯆꯈꯩ ꯑꯃ ꯆꯤꯡꯉꯝꯃꯅꯤ꯫ ꯑꯗꯨ ꯁꯤꯒꯤ ꯃꯈꯥꯒꯤ ꯆꯈꯩꯁꯦ ꯁꯤ ꯂꯧꯊꯣꯛꯑꯗꯤ ꯀꯔꯤ ꯑꯣꯏꯔꯒꯦꯕꯨ? ꯁꯤ ꯃꯈꯥꯒꯤ ꯆꯈꯩꯁꯦ ꯁꯤ ꯂꯧꯊꯣꯛꯈ꯭ꯔꯒꯗꯤ ꯀꯔꯤ ꯑꯣꯏꯔꯒꯦꯕꯨ? ꯑ ꯍꯥꯞꯆꯤꯟꯈ꯭ꯔꯦ꯫ ꯑꯗꯨꯅ ꯀ ꯃꯇꯣꯝ ꯂꯩꯔꯝꯕ, ꯈ ꯃꯇꯣꯝꯗ ꯂꯩꯔꯝꯕ, ꯏ ꯃꯇꯣꯝꯗ ꯂꯩꯔꯝꯕ, ꯏ ꯅꯠꯇꯦ, ꯆ, ꯊ, ꯕ꯭ꯌꯟꯖꯟ ꯃꯌꯦꯛ ꯃꯇꯣꯝ ꯂꯩꯔꯝꯕꯁꯦ, ꯁꯤꯒꯤ ꯃꯌꯥꯝꯁꯦ ꯀꯔꯤꯅꯣꯕꯨ ꯃꯇꯣꯝ ꯂꯩꯔꯤꯗꯣ ꯑꯩꯈꯣꯏ ꯃꯇꯣꯝ ꯂꯩꯕ ꯃꯥꯟꯕꯩ ꯋꯥꯅꯤ, ꯃꯇꯣꯝ ꯅꯠꯇꯦꯗꯣ꯫ ꯁꯤꯒꯤ ꯑꯁꯦ ꯁꯤ ꯌꯥꯎꯈ꯭ꯔꯕꯅꯤ꯫ ꯁꯤꯗꯩꯗ ꯑꯁꯦ ꯇꯞꯈ꯭ꯔꯕꯅꯤ꯫ ꯁꯤꯒꯤ ꯑꯁꯦ ꯀꯗ ꯑ ꯇꯞꯁꯟꯈ꯭ꯔꯕꯅꯤ, ꯑꯗꯨꯅꯅꯤ ꯁꯣꯝ ꯊꯣꯔꯛꯏꯁꯦ꯫ ꯑꯗꯨꯅ ꯁꯪꯁꯀ꯭ꯔꯤꯠ, ꯍꯤꯟꯗꯤꯗꯗꯤ ꯇꯞꯄꯒꯁꯨ ꯇꯞꯄꯒꯤ ꯈꯣꯟꯗꯣꯛ ꯇꯣꯉꯥꯟꯅ ꯅꯠꯇ꯭ꯔꯒꯅ ꯃꯥꯟꯅꯅ ꯏꯄꯥꯗ ꯄꯥꯏ, ꯄꯪꯄꯥꯗ ꯄꯥꯏ꯫ ꯀꯂꯝ ꯍꯥꯏꯔꯣ, ꯀ ꯂ ꯃ ꯍꯥꯏꯔꯣ꯫ ꯀꯂꯝ ꯍꯥꯏꯔꯒꯗꯤ ꯁꯤ ꯃꯁꯦ ꯍꯥꯁꯟꯇ ꯇꯥꯒꯗꯕꯅꯦꯕ, ꯍꯂꯟꯇ꯫ ꯍꯂꯟꯇ ꯇꯥꯗꯧꯁꯦ ꯃꯣꯏ ꯑꯩꯁꯨ ꯍꯂꯟꯇ ꯇꯥꯗꯦ꯫ ꯁꯨꯃꯥꯏꯅ ꯏꯔꯅꯤ, ꯍꯥꯁꯟꯇ ꯃꯈꯥꯒꯤ ꯍꯂꯟꯇꯁꯤ ꯌꯥꯎꯗꯅ꯫ ꯑꯗꯨ ꯀꯂꯝ ꯍꯥꯏꯗꯅ ꯄꯥꯔꯅꯤ꯫ ꯁꯪꯁꯀ꯭ꯔꯤꯠꯇꯗꯤ ꯍꯂꯟꯇ ꯌꯥꯎꯔꯒꯗꯤ ꯀꯂꯝ ꯍꯥꯏꯔꯅꯤ, ꯍꯂꯟꯇ ꯌꯥꯎꯗ꯭ꯔꯒꯗꯤ ꯁꯨꯃꯥꯏꯅ ꯏꯔꯒꯗꯤ ꯁꯦ ꯀ ꯂ ꯃ ꯍꯥꯏꯔꯅꯤ, ꯀꯂꯃ꯫ ꯍꯥꯁꯟꯇ ꯌꯥꯎꯔꯒꯗꯤ ꯀꯂꯝ꯫ ꯁꯤꯒꯤ ꯃꯈꯥꯒꯤ ꯍꯂꯟꯇꯁꯦ ꯁꯤ ꯌꯥꯎꯗ꯭ꯔꯒꯗꯤ, ꯍꯂꯟꯇꯁꯤ ꯌꯥꯎꯗ꯭ꯔꯒꯗꯤ ꯕꯦꯡꯒꯣꯂꯤꯗ ꯍꯥꯁꯟꯇ, ꯁꯪꯁꯀ꯭ꯔꯤꯠꯇ ꯍꯂꯟꯇ꯫ ꯍꯂꯟꯇꯁꯤ ꯌꯥꯎꯗ꯭ꯔꯒꯗꯤ ꯁꯤ ꯀꯃꯥꯏꯅ ꯄꯥꯔꯛꯀꯅꯦꯕꯨ? ꯀ ꯂ ꯃ ꯍꯥꯏꯔꯅꯤ꯫ ꯍꯂꯟꯇ ꯌꯥꯎꯔꯒꯗꯤ ꯀꯂꯝ ꯍꯥꯏꯔꯅꯤ꯫ ꯑꯅꯤꯁꯤ ꯌꯥꯝ ꯈꯦꯠꯅꯩ꯫ ꯍꯥꯁꯟꯇ ꯌꯥꯎꯔꯒꯗꯤ, ꯍꯂꯟꯇ ꯌꯥꯎꯔꯒꯗꯤ ꯑꯩꯈꯣꯏ ꯈꯪꯉꯦ ꯁꯦ, ꯑ ꯌꯥꯎꯈ꯭ꯔꯕꯅꯤ ꯁꯤꯗꯩꯗ꯫ ꯑ ꯌꯥꯎꯗ꯭ꯔꯕꯅꯤ꯫ ꯁꯤꯒꯤ ꯃꯁꯦ, ꯁꯤꯒꯤ ꯃꯁꯤꯗ ꯃꯈꯥꯗ ꯆꯤꯡꯉꯦ꯫ ꯁꯤꯅ ꯍꯥꯏꯔꯤꯗꯤ ꯃꯥ ꯑ ꯌꯥꯎꯗꯦ ꯍꯥꯏꯕꯅꯤ꯫ ꯑꯗꯨꯅꯗꯤ ꯀꯃꯥꯏ ꯄꯥꯔꯅꯤ? ꯀꯂꯝ ꯍꯥꯏꯅ ꯄꯥꯔꯅꯤ꯫ ꯀꯔꯤꯒꯨꯝꯕ ꯁꯤꯒꯤ ꯃꯈꯥꯒꯤꯁꯤ ꯌꯥꯎꯗ꯭ꯔꯦ, ꯑꯗꯨ ꯑꯣꯏꯔꯗꯤ ꯁꯤꯗꯤ ꯀꯔꯤ ꯍꯥꯏꯔꯅꯤ? ꯑ ꯌꯥꯎꯔꯦ, ꯑꯗꯨꯅ ꯀꯂꯃ ꯍꯥꯏꯅ ꯄꯥꯔꯅꯤ꯫ ꯀꯂꯃ꯫ ꯀꯣꯟꯅ ꯑꯃꯨꯛ ꯄꯥꯕꯒꯤꯗꯤ ꯑꯇꯣꯞꯄ ꯂꯘꯨ ꯁꯤꯗꯥꯟꯇꯒꯤꯗ ꯅꯩꯅꯔꯁꯤ꯫ ꯑꯩꯅ ꯍꯥꯏꯒꯦ ꯇꯧꯔꯨꯕꯗꯤ, ꯁꯪꯁꯀ꯭ꯔꯤꯠꯇꯗꯤ ꯏꯔꯤꯕꯁꯤ ꯄꯥꯔꯅꯦꯕ꯫ ꯑꯗꯨ ꯏꯔꯤꯕꯗꯨ ꯈꯤꯇꯪ ꯈꯦꯠꯅꯔꯗꯤ ꯑꯗꯨ ꯈꯦꯠꯅꯔꯕꯅꯦꯕ꯫ ꯑꯗꯨ ꯈꯦꯠꯅꯕꯗꯨ ꯈꯪꯅꯅꯕꯒꯤꯗꯃꯛꯇ ꯑꯩꯈꯣꯏ ꯅꯩꯅꯁꯤ ꯍꯥꯏꯕ꯫ ꯑꯗꯨꯅ ꯀ ꯁꯣꯝꯗ ꯑꯥ ꯍꯥꯏ ꯂꯩꯈ꯭ꯔꯦ, ꯁꯤ ꯑꯣꯏ ꯊꯪꯕ ꯅꯥꯀꯟꯒꯤꯁꯦ꯫ ꯁꯤ ꯀ ꯍꯂꯟꯇꯁꯤꯗ ꯑꯥꯁꯦ ꯇꯞꯁꯤꯜꯂꯗꯤ ꯀꯃꯥꯏꯅ ꯇꯧꯔꯦ? ꯃꯈꯥ ꯃꯊꯛꯁꯤꯗ ꯅꯥꯀꯟꯁꯤ ꯆꯈꯩ ꯑꯃ ꯆꯤꯡꯉ ꯂꯣꯏꯔꯦ꯫ ꯁꯨꯃꯥꯏꯅ ꯀ ꯏꯔꯅꯤ, ꯅꯥꯀꯟꯗ ꯆꯈꯩ ꯑꯃ ꯆꯤꯡꯁꯤꯜꯂꯣ꯫ ꯃꯊꯛꯀꯤ ꯂꯥꯏꯟꯁꯤ ꯁꯝꯅꯗ ꯌꯥꯗꯦ ꯃꯇꯝ ꯄꯨꯝꯅꯃꯛꯇ꯫ ꯁꯝꯅꯗꯕ ꯃꯌꯦꯛꯁꯨ ꯂꯩ, ꯑꯗꯨꯗꯤ ꯀꯣꯟꯅ ꯑꯃꯨꯛ ꯅꯩꯅꯁꯤ꯫ ꯁꯤ ꯀꯥ ꯍꯥꯏꯈ꯭ꯔꯦ, ꯂꯣꯏꯔꯦ ꯁꯤ꯫ ꯑꯍꯥꯟꯕꯒꯤꯁꯤꯅ ꯀ, ꯑꯗꯩ ꯑꯅꯤꯁꯨꯕꯁꯤꯅ ꯀꯥ, ꯁꯥꯡꯉꯤ ꯃꯥꯗꯤ꯫ ꯑꯍꯥꯟꯕꯒꯤꯁꯤꯅ ꯇꯦꯜꯂꯤ꯫ ꯑꯗꯩ ꯃꯊꯪꯒꯤ ꯁꯤꯒꯤ ꯑꯣꯏ ꯊꯪꯕꯒꯤ ꯏꯁꯦ, ꯑꯁꯤ ꯀꯃꯥꯏꯅ ꯏꯔꯅꯤ? ꯁꯤ ꯂꯩꯔꯦ꯫ ꯀ ꯄꯨꯔꯥ ꯏꯔꯅꯤ ꯑꯍꯥꯟꯕꯗ, ꯑꯗꯨꯒꯤ ꯃꯇꯨꯡꯗ ꯆꯈꯩ ꯃꯊꯛꯇ ꯆꯤꯡꯒꯅꯤ꯫ ꯑꯗꯨꯗꯒꯤꯗꯤ ꯀꯁꯤꯒꯤ ꯃꯃꯥꯡꯗ, ꯃꯇꯨꯡꯗ ꯅꯠꯇꯦ, ꯑꯗꯨꯗꯨꯒ ꯁꯨꯃꯥꯏꯅ ꯃꯊꯛꯇ ꯆꯈꯩ ꯑꯃ ꯆꯤꯡꯁꯤꯟꯕ ꯂꯣꯏꯔꯦ꯫ ꯁꯥꯇꯤꯟ ꯀꯨꯞꯄꯗꯧꯅ ꯁꯥꯇꯤꯟ ꯇꯨꯞꯁꯟꯕꯤꯔ ꯂꯣꯏꯔꯦ꯫ ꯀꯗꯣꯝꯗꯩ ꯇꯨꯞꯀꯅꯤ? ꯁꯣꯝꯒꯤ ꯑꯍꯥꯟꯕ ꯃꯆꯩ, ꯁꯣꯝꯒꯤ ꯁꯥꯇꯤꯟ ꯃꯆꯩ ꯃꯥꯜꯂ ꯃꯈꯥ ꯂꯩꯔꯤꯁꯦ, ꯁꯤꯒꯤ ꯑꯍꯧꯕꯁꯤꯗꯩ ꯍꯧꯒꯗꯕ ꯁꯨꯃꯥꯏꯅ꯫ ꯂꯥꯞꯅ ꯌꯥꯗꯦ꯫ ꯁ꯭ꯋꯥꯏꯗ ꯑ ꯆꯤꯡꯈ꯭ꯔꯦ, ꯑꯗꯨ ꯁ꯭ꯋꯥꯏꯗ ꯏ ꯌꯥꯗꯦ꯫ ꯅꯠꯇ꯭ꯔꯒ ꯁ꯭ꯋꯥꯏꯗꯩ ꯆꯤꯡ ꯌꯥꯗꯦ꯫ ꯑꯁꯤꯒꯤ ꯃꯀꯣꯛꯁꯤꯒ ꯁꯝꯅꯒꯗꯧꯅꯤ꯫ ꯁꯥꯇꯤꯟꯗꯤ ꯃꯀꯣꯛꯀ ꯁꯝꯅꯩ ꯑꯗꯨꯃꯥꯏꯅ꯫ ꯁꯤꯅ ꯀꯔꯤ ꯑꯣꯏꯔꯦ? ꯁꯤꯒꯤꯁꯤ ꯑꯣꯏꯔꯦ꯫ ꯑꯗꯨꯒ ꯁꯤꯒꯤ ꯗꯤꯔꯘ ꯏꯁꯦ, ꯗꯤꯔꯘ ꯏꯁꯦ, ꯑꯅꯤꯁꯨꯕꯒꯤꯁꯦ, ꯁꯤꯅ ꯀꯃꯥꯏꯅ ꯇꯧꯒꯦꯕꯨ, ꯃꯇꯨꯡꯗꯒꯤ ꯆꯈꯩ ꯑꯃ ꯆꯤꯡꯉꯅꯤ, ꯑꯗꯨ ꯃꯇꯨꯡꯗꯒꯤ ꯁꯨꯃꯥꯏꯅ ꯀꯣꯟꯕꯤꯔꯅꯤ꯫ ꯆꯈꯩ ꯑꯃ ꯍꯥꯟꯅ ꯁꯥꯡꯅ ꯆꯤꯡꯒꯅꯤ, ꯀꯣꯟꯁꯤꯜꯂ ꯁꯨꯃꯥꯏꯅ ꯏꯔꯅꯤ꯫ ꯑꯁꯤ ꯀꯤ ꯍꯥꯏꯔꯦ, ꯁꯥꯡꯕꯅꯤ ꯁꯤꯅ꯫ ꯑꯍꯥꯟꯕꯁꯤꯅ ꯇꯦꯟꯕ, ꯑꯅꯤꯁꯨꯕꯁꯤꯅ ꯁꯥꯡꯕ꯫ ꯑꯗꯩ ꯃꯊꯪꯗꯗꯤ ꯁꯤꯒꯤꯁꯦ, ꯑꯣꯏ ꯊꯪꯕꯒꯤ ꯎꯁꯦ꯫ ꯎꯁꯦ ꯀꯗ ꯍꯥꯞꯆꯤꯜꯂꯀꯥꯟꯗ ꯀ ꯑꯍꯥꯟꯕꯒꯤ ꯏꯔꯅꯤ꯫ ꯀ ꯏꯔ ꯃꯇꯨꯡꯗ ꯃꯊꯛꯀꯤ ꯆꯈꯩ ꯀꯥꯎ ꯌꯥꯗꯦ꯫ ꯑꯗꯨꯗꯨꯒ ꯃꯈꯥꯗꯒꯤ ꯁꯨꯃꯥꯏꯅ ꯎꯪꯉꯒ ꯊꯛꯂꯞ ꯀꯣꯊꯪꯈ꯭ꯔ ꯂꯣꯏꯔꯦ꯫ ꯃꯈꯥꯗꯒꯤ ꯁꯨꯃꯥꯏꯅ ꯎꯪꯉꯒ, ꯁꯨꯃꯥꯏꯅ ꯎꯪꯒꯅꯤ꯫ ꯃꯈꯥꯒꯤꯗꯤ ꯑꯃꯨꯛꯇꯪ ꯊꯛ ꯂꯥꯎ ꯃꯊꯛꯇ ꯂꯩꯈꯠꯂꯅꯤ꯫ ꯁꯨꯃꯥꯏꯅ ꯏꯔꯅꯤ꯫ ꯑꯗꯩ ꯁꯦ ꯁꯤꯒꯤ ꯎꯁꯤꯅꯤ꯫ ꯑꯗꯨꯒ ꯃꯈꯥꯒꯤ ꯁꯤꯒꯤ ꯑꯅꯤꯁꯨꯕ ꯎꯁꯦ ꯁꯤꯅ ꯃꯈꯥꯗ ꯂꯩꯊꯗꯧꯕ꯫ ꯃꯈꯥꯗ ꯁꯨꯃꯥꯏꯅ ꯇꯧꯔꯒ ꯁꯨꯃꯥꯏꯅ ꯆꯠꯈꯤ, ꯀꯣꯆꯤ ꯑꯃ ꯀꯣꯠꯂꯝꯃꯅꯤ, ꯃꯈꯥꯗ ꯆꯤꯡꯊꯔꯅꯤ꯫ ꯔꯥꯎꯟ ꯑꯃ ꯎꯪꯉꯅꯤ ꯁꯨꯃꯥꯏꯅ, ꯑꯗꯨ ꯃꯈꯥ ꯆꯤꯡꯊꯔꯛꯄ ꯁꯨꯃꯥꯏꯅ꯫ ꯑꯍꯥꯟꯕꯒꯤꯁꯤꯅꯅꯦ, ꯁꯤꯒꯤ ꯎꯁꯤꯅꯅꯦ, ꯁꯤꯗꯩꯗ ꯇꯧꯔꯒ ꯃꯊꯛꯇ ꯆꯤꯡꯈꯠꯈꯤꯕ ꯑꯣꯏꯔꯣꯝꯗ꯫ ꯑꯃꯁꯤꯅ ꯁꯤꯗꯒꯤ ꯌꯦꯠꯂꯣꯝꯗ ꯃꯈꯥꯔꯣꯝꯗ ꯆꯤꯡꯊꯔꯛꯄ꯫ ꯀꯤꯁꯤ ꯀꯣꯠꯂꯝꯃꯒ, ꯀꯤꯁꯤ ꯀꯣꯠꯇ ꯌꯥꯗꯦ꯫ ꯁꯤꯗ ꯀꯤꯁꯤ ꯀꯣꯠꯂꯝꯃꯅꯤ, ꯑꯗꯨꯒ ꯁꯨꯃꯥꯏꯅ ꯆꯤꯡꯊꯔꯛꯄ꯫ ꯀꯤꯁꯤ ꯀꯤꯔꯒ꯫ ꯑꯍꯥꯟꯕꯒꯤꯁꯤꯅ ꯀꯤꯁꯤ ꯀꯣꯠꯂꯒ ꯃꯊꯛꯇ ꯆꯤꯡꯈꯠꯂꯛꯄ꯫ ꯃꯥꯗꯤ ꯀꯤꯁꯤ ꯎꯗ꯭ꯔꯁꯨ ꯌꯥꯏ, ꯎꯔꯁꯨ ꯌꯥꯏ, ꯑꯗꯨ ꯎꯕꯅ ꯐꯩ꯫ ꯀꯤꯁꯤ ꯁꯨꯃꯥꯏꯅ ꯀꯣꯠꯂꯝꯃꯅꯤ, ꯃꯊꯛꯇ ꯆꯤꯡꯈꯠꯂꯛꯑꯅꯤ꯫ ꯑꯅꯤꯁꯨꯕꯒꯤ ꯁꯤꯒꯤ ꯎꯁꯤꯗꯤ ꯇꯞꯄ ꯃꯇꯝꯗ ꯀꯤꯁꯤ ꯐꯖꯅ ꯎꯗ ꯌꯥꯗꯦ, ꯃꯈꯥꯗ ꯀꯣꯊꯔꯅꯤ꯫ ꯑꯗꯒꯤ ꯃꯈꯥꯗ ꯀꯩ ꯂꯩꯔꯦ? ꯔꯤ꯫ ꯔꯤꯗꯤ ꯁꯤꯒꯤ ꯔꯤ ꯑꯣꯏ ꯊꯪꯕꯒꯤꯁꯦ, ꯁꯤꯗꯤ ꯃꯈꯥꯗ ꯑꯀꯣꯟꯕ ꯑꯃ ꯁꯨꯃꯥꯏꯅ ꯀꯣꯟꯁꯤꯜꯂ ꯂꯣꯏꯔꯦ꯫ ꯃꯈꯥꯗ ꯀꯁꯤꯒꯤ ꯃꯈꯥ ꯁꯨꯃꯥꯏꯅ ꯑꯀꯣꯟꯕ ꯑꯃ ꯀꯣꯟꯁꯤꯜꯂ ꯂꯣꯏꯔꯦ꯫ ꯏꯔꯥꯏ ꯂꯥꯏꯁꯤꯗꯤ꯫ ꯍꯧꯖꯤꯛ ꯑꯃꯨꯛ ꯌꯦꯡꯉꯁꯤ ꯀꯗ ꯂ꯭ꯔꯤ꯫ ꯂ꯭ꯔꯤꯀꯥꯔꯁꯦ ꯁꯤꯗꯤ ꯑꯁꯦꯡꯕꯗꯤ ꯂꯩꯇꯦ, ꯑꯗꯨꯅ ꯀ ꯍꯥꯏꯔꯒ ꯁꯨꯃꯥꯏꯅ ꯇꯧꯔꯒ ꯇꯞꯀꯗꯕꯅꯤ ꯑꯁꯦꯡꯕꯗꯤ꯫ ꯑꯗꯨ ꯄ꯭ꯔꯤꯟ ꯇꯧꯕꯗ ꯂꯩꯇꯕꯅꯤꯅ ꯀꯃꯥꯏꯅ ꯇꯧꯔꯒꯦꯕꯨ ꯀꯒ ꯂꯒ ꯇꯞꯁꯟꯅꯔꯦ, ꯑꯗꯨꯗꯨꯒ ꯁꯨꯃꯥꯏꯅ ꯏꯔꯦ ꯁꯤꯗ ꯇꯧꯔꯤꯁꯤ꯫ ꯑꯗꯣ ꯁꯨꯃꯥꯏꯅ ꯂꯥꯏꯔꯤꯛꯇ ꯁꯨꯃꯥꯏꯅ ꯐꯪꯒꯅꯤ, ꯁꯦ ꯂ꯭ꯔꯤ ꯍꯥꯏꯅꯤ꯫ ꯌꯥꯝ ꯇꯥꯡꯅ ꯐꯪꯉꯤ, ꯁꯪꯁꯀ꯭ꯔꯤꯠꯇꯁꯨ ꯌꯥꯝ ꯇꯥꯡꯅ ꯁꯤꯖꯤꯟꯅꯩ ꯁꯤꯒꯤ ꯂ꯭ꯔꯤꯀꯥꯔ ꯍꯥꯏꯁꯦ꯫ ꯉꯁꯥꯏ ꯑꯩꯈꯣꯏ ꯏꯈꯤꯕꯗꯣ ꯁꯨꯃꯥꯏꯅ ꯇꯧꯔꯒ ꯃꯈꯥꯗ ꯇꯧꯔ ꯁꯨꯃꯥꯏꯅ ꯆꯤꯡꯈꯤꯕꯗꯣ꯫ ꯁꯨꯃꯥꯏꯅ ꯇꯧꯔꯒ ꯁꯨꯃꯥꯏꯅ ꯆꯤꯡꯕꯅꯤ꯫ ꯁꯨꯃꯥꯏꯅ ꯇꯧꯔꯒ ꯃꯈꯥ ꯇꯧꯔꯒ ꯁꯨꯃꯥꯏꯅ ꯆꯤꯡꯕ꯫ ꯈꯤꯇꯪ ꯀꯣꯜꯂꯞ ꯇꯧꯔꯒ ꯁꯨꯃꯥꯏꯅ ꯏꯔꯁꯨ ꯌꯥꯏ꯫ ꯑꯗꯨ ꯁꯨꯃꯥꯏꯅ ꯏꯕꯅꯤ꯫ ꯁꯤꯒꯤꯁꯤ, ꯁꯤ ꯂ꯭ꯔꯤ ꯍꯥꯏꯁꯦ ꯄ꯭ꯔꯤꯟꯇ ꯂꯩꯇꯕ꯫ ꯑꯗꯨ ꯌꯥꯝ ꯇꯥꯡꯅ ꯁꯤꯖꯤꯟꯅꯩꯁꯦ꯫ ꯁꯪꯁꯀ꯭ꯔꯤꯠꯇꯁꯨ ꯇꯥꯡꯅ ꯁꯤꯖꯤꯟꯅꯩ, ꯍꯤꯟꯗꯤꯗ ꯁꯤꯖꯤꯟꯅꯗꯦ, ꯃꯩꯇꯩ ꯃꯌꯦꯛ ꯑꯩꯈꯣꯏ ꯃꯅꯤꯄꯨꯔꯤꯗ ꯁꯤꯖꯤꯟꯅꯗꯦ꯫ ꯑꯗꯩ ꯃꯊꯪꯗꯅ ꯀꯗ ꯑꯦ ꯇꯞꯁꯟꯕꯁꯦ ꯁꯤ ꯀꯃꯥꯏꯅ ꯇꯞꯀꯦꯕꯨ, ꯀꯗ ꯑꯦ ꯇꯞꯄꯁꯦ ꯁꯤꯒꯤ ꯑꯦꯁꯦ ꯑꯣꯏ ꯊꯪꯕ ꯅꯥꯀꯟꯒꯤ ꯀ ꯍꯥꯟꯅ ꯏꯔꯅꯤ ꯐꯖꯅ꯫ ꯀ ꯏ ꯂꯣꯏꯔ ꯃꯇꯨꯡꯗ ꯁꯤꯒꯤ ꯃꯊꯛꯇ ꯍꯥꯏꯒꯠꯂꯛꯏꯁꯦ ꯁꯤ ꯑꯩꯅ ꯀꯩꯅꯣꯗ, ꯁ꯭ꯀ꯭ꯔꯤꯟꯗ ꯑꯣꯏꯅ ꯏꯕꯅꯤꯅ ꯁꯣꯏꯈꯤꯕꯩꯁꯦ ꯍꯥꯏꯒꯠꯂꯛꯄꯅꯤ꯫ ꯍꯥꯏꯒꯠꯂꯛꯇꯧ ꯅꯠꯇꯦ, ꯁꯨꯃꯥꯏꯅ ꯀꯣꯟꯊꯔ ꯂꯣꯏꯗꯧꯅꯤ꯫ ꯀ ꯁꯤ ꯂꯩꯔꯅꯤ, ꯑꯗꯩꯗꯤ ꯑꯦꯁꯤꯗꯤ ꯑꯩꯈꯣꯏꯒꯤꯗꯤ ꯑꯦꯅꯞ ꯇꯞꯄꯦ, ꯃꯩꯇꯩ ꯃꯌꯦꯛꯇ ꯑꯦ ꯍꯥꯏꯔꯦ꯫ ꯑꯁꯤ ꯀꯃꯥꯏꯅ ꯇꯧꯅꯤꯕꯨ, ꯑꯁꯤ ꯃꯊꯛꯁꯤꯗ ꯁꯨꯃꯥꯏꯅ ꯕꯤꯟꯗꯨ ꯑꯃ ꯀꯣꯜꯂꯝꯃꯅꯤ, ꯑꯗꯨꯒ ꯁꯨꯃꯥꯏꯅ ꯏꯒꯗꯕ꯫ ꯃꯊꯛꯇ ꯕꯤꯟꯗꯨ ꯑꯃ ꯀꯣꯜꯂꯝꯃꯅꯤ, ꯑꯗꯨꯒ ꯆꯤꯡꯊꯔꯛꯀꯗꯧꯕ꯫ ꯀꯒꯤ ꯃꯌꯥꯏꯒꯤ ꯆꯈꯩꯁꯦ ꯑꯁꯤꯒ ꯁꯝꯅꯅ ꯃꯄꯥꯁꯦ ꯁꯨꯃꯥꯏꯅ꯫ ꯁꯤ ꯂꯣꯏꯔꯦ꯫ ꯁꯨꯃꯥꯏꯅ ꯁꯝꯅꯔꯒ ꯂꯣꯏꯔꯦ꯫ ꯊꯨꯅ ꯊꯨꯅ ꯏꯀꯥꯟꯗꯗꯤ ꯁꯨꯃꯥꯏꯅ ꯄꯩꯔꯞ ꯇꯧꯕ, ꯑꯣꯏꯔꯣꯝꯗ ꯄꯩꯊꯔꯣ, ꯑꯗꯨꯒ ꯆꯈꯩ ꯑꯃ ꯆꯤꯡꯉꯣ, ꯑꯗꯨꯁꯨ ꯀꯩꯁꯨ ꯀꯥꯏꯗꯦ꯫ ꯁꯤꯒꯤ ꯀꯒꯤ ꯁꯤꯒꯤ ꯂꯥꯛꯏꯕ ꯆꯈꯩꯁꯦ ꯑꯁꯤꯒ ꯁꯝꯅꯗꯧꯕ꯫ ꯁꯨꯃꯥꯏꯅ ꯄꯩꯔꯞ ꯇꯧꯔꯒ ꯂꯣꯏꯔꯦ꯫ ꯏꯔꯥꯏ ꯂꯥꯏ꯫ ꯑꯗꯩ ꯁꯤꯒꯤ ꯃꯈꯥꯒꯤ ꯑꯦꯁꯤ ꯌꯦꯡꯉꯁꯤ꯫ ꯑꯩꯁꯤꯅꯅꯦ ꯉꯁꯥꯏ ꯍꯧꯖꯤꯛꯀꯤ ꯇꯧꯕ ꯑꯗꯨꯃꯥꯏꯅ ꯁꯨꯃꯥꯏꯅ ꯑꯀꯣꯟꯕ ꯑꯅꯤ ꯍꯥꯞꯆꯤꯜꯂ ꯂꯣꯏꯔꯦ꯫ ꯏꯔꯥꯏ ꯂꯥꯏ꯫ ꯑꯅꯤꯁꯤꯗꯤ ꯁꯤꯗ ꯊꯪꯅꯗꯧꯕ, ꯁꯤꯗ ꯁꯝꯅꯗꯧꯕ꯫ ꯁꯝꯅꯗ ꯌꯥꯗꯦ꯫ ꯆꯈꯩ ꯑꯣꯏꯅ ꯁꯨꯃꯥꯏꯅ ꯆꯤꯡꯉꯁꯨ ꯌꯥꯔꯦ꯫ ꯁꯨꯃꯥꯏꯅ ꯑꯅꯤꯁꯤ ꯁꯝꯖꯤꯜꯂꯗꯧꯕ꯫ ꯀꯒꯤ ꯃꯈꯥꯗꯒꯤ ꯂꯥꯛꯏꯕ ꯆꯈꯩꯁꯤꯒ ꯑꯁꯤꯒ ꯑꯅꯤꯁꯤ ꯃꯄꯥꯁꯤꯗ ꯁꯨꯃꯥꯏꯅ꯫ ꯑꯗꯨꯗꯤ ꯀꯩ ꯍꯥꯏꯔꯦ꯫ ꯑꯗꯨꯗꯤ ꯑꯣꯗꯤ ꯀꯃꯥꯏꯅ ꯇꯧꯔꯦ? ꯁꯤꯗ ꯆꯈꯩ ꯑꯃ ꯆꯤꯡꯕ ꯃꯅꯥꯛꯁꯤꯗ, ꯑꯗꯨꯗꯩꯗꯤ ꯉꯁꯥꯏ ꯑꯗꯨꯃꯥꯏꯅ ꯁꯨꯃꯥꯏꯅ ꯀꯣꯜꯂꯣ ꯑꯃ, ꯅꯠꯇ꯭ꯔꯒꯅ ꯁꯠ ꯇꯤꯡꯅ ꯁꯨꯃꯥꯏꯅ ꯏꯔꯁꯨ ꯌꯥꯔꯦ꯫ ꯁꯤ ꯀꯩꯁꯨ ꯍꯥꯏꯅꯤꯡꯉꯥꯏ ꯂꯩꯇ꯭ꯔꯦ꯫ ꯑꯗꯨꯗꯩꯗꯤ ꯀꯧ ꯍꯥꯏꯔꯦ, ꯁꯤꯒꯤ ꯑꯣꯏ ꯊꯪꯕ ꯅꯥꯀꯟꯒꯤꯁꯦ꯫ ꯁꯤꯗꯤ ꯑꯅꯤ ꯁꯨꯃꯥꯏꯅ ꯆꯤꯡꯁꯤꯜꯂ ꯂꯣꯏꯔꯦ꯫ ꯅꯠꯇ꯭ꯔꯒꯅ ꯀꯣꯜꯂ ꯀꯣꯜꯂꯒ ꯐꯖꯅ ꯁꯨꯃꯥꯏꯅ ꯏꯔꯁꯨ ꯌꯥꯔꯦ꯫ ꯑꯁꯦꯡꯕꯗꯤ ꯀꯣꯜꯂ ꯀꯣꯜꯂ ꯏꯕꯅꯤ꯫ ꯊꯨꯅ ꯏꯀꯥꯟꯗꯗꯤ ꯁꯨꯃꯥꯏꯅ ꯆꯈꯩ ꯑꯅꯤ ꯁꯠ ꯆꯤꯡꯁꯤꯟꯈ꯭ꯔ ꯌꯥꯔꯦ꯫ ꯁꯝꯅꯗꯧꯅꯤ ꯁꯤꯗ, ꯁꯤꯒꯤ ꯄꯣꯏꯟꯁꯤꯗ ꯁꯝꯅꯗꯧꯅꯤ꯫ ꯃꯊꯪꯗꯗꯤ ꯀꯧ ꯂꯩꯔꯦ, ꯑꯗꯨꯗꯤ ꯀꯪ ꯍꯥꯏꯔꯅꯤ꯫ ꯍꯥꯞꯆꯟꯕꯁꯦ ꯑꯁꯤ ꯀꯩꯁꯨ ꯀꯥꯏꯗꯦ, ꯀꯗ ꯅꯨꯡꯁꯥꯔ ꯑꯃ ꯃꯊꯛꯇ ꯍꯥꯞꯆꯤꯜꯂꯣ꯫ ꯁꯤꯒꯤ ꯀꯒꯤ ꯆꯈꯩ ꯆꯤꯡꯉꯩꯁꯦ ꯁꯤꯒꯤ ꯃꯌꯥꯏꯗ ꯅꯠꯇ꯭ꯔꯒꯅ ꯑꯣꯏꯔꯣꯝꯗ, ꯌꯦꯠꯂꯣꯝꯗ ꯈꯤꯇꯪ ꯆꯠꯂꯒ ꯅꯝꯕ ꯌꯥꯏ꯫ ꯍꯥꯏꯗꯤ ꯀꯒꯤ ꯁꯤ ꯆꯈꯩ ꯆꯤꯡꯉꯩꯁꯦ, ꯁꯤꯒꯤ ꯀꯒꯤ ꯌꯨꯡꯉꯤꯕ ꯆꯈꯩꯁꯦ ꯁꯤꯒꯤ ꯃꯊꯛꯁꯤꯗ ꯁꯨꯃꯥꯏꯅ ꯅꯝꯃꯣ ꯑꯃ ꯕꯤꯟꯗꯨ ꯑꯃ꯫ ꯅꯠꯇ꯭ꯔꯒ ꯁꯣꯝꯗ ꯌꯦꯠꯂꯣꯝꯗ ꯈꯤꯇꯪ ꯆꯠꯂꯁꯨ ꯌꯥꯏ꯫ ꯈ꯭ꯋꯥꯏ ꯐꯕꯗꯤ ꯁꯤꯒꯤ ꯀꯒꯤ ꯃꯊꯛꯀꯤ ꯆꯈꯩꯁꯤꯒꯤ ꯃꯊꯛꯇ ꯁꯤꯗ ꯆꯤꯡꯉꯣ, ꯅꯝꯃꯣ꯫ ꯁꯤ ꯂꯣꯏꯔꯦ, ꯀꯪ꯫ ꯑꯗꯨꯗꯤ ꯕꯤꯁꯔꯒꯁꯤꯗꯤ, ꯕꯤꯁꯔꯒ ꯍꯥꯏꯔ ꯈꯪꯅꯩ ꯁꯤ ꯅꯥꯀꯟꯒꯤ꯫ ꯁꯨꯃꯥꯏꯅ ꯕꯤꯟꯗꯨ ꯑꯅꯤꯁꯦ ꯅꯥꯀꯟꯗ ꯀꯣꯂꯣꯟ ꯃꯥꯟꯕ ꯑꯃ ꯅꯝꯁꯤꯜꯂꯣ꯫ ꯀꯣꯂꯣꯟ ꯍꯥꯏꯗꯤ ꯏꯪꯂꯤꯁꯀꯤ ꯁꯥꯏꯟꯗꯣ, ꯁꯦꯃꯤ ꯀꯣꯂꯣꯟ, ꯀꯣꯂꯣꯟ, ꯀꯃꯥꯅ ꯂꯩ, ꯑꯗꯨꯗꯨꯒꯤ ꯀꯣꯂꯣꯟ ꯍꯥꯏꯗꯣ ꯑꯗꯨ ꯃꯥꯜꯂꯦ꯫ ꯁꯤ ꯂꯣꯏꯔꯦ꯫ ꯑꯗꯩ ꯆꯟꯗ꯭ꯔ ꯕꯤꯟꯗꯨꯁꯤꯗꯤ ꯏꯔꯥꯏ ꯂꯥꯏꯁꯤꯗꯤ ꯉꯁꯥꯏ ꯑꯗꯨꯃꯥꯏꯅ ꯀ ꯏꯔꯅꯤ, ꯑꯗꯨꯒꯤ ꯃꯊꯛꯇ ꯊꯥ ꯇꯪꯈꯥꯏ ꯑꯃ ꯀꯔꯤ ꯃꯥꯜꯂꯦ ꯁꯤꯗꯤ? ꯈꯥꯡ ꯃꯥꯜꯂꯦ꯫ ꯈꯥꯡ ꯃꯥꯟꯕ ꯑꯃ ꯌꯦꯛꯑꯣ, ꯃꯌꯥꯏꯁꯤꯗ ꯕꯤꯟꯗꯨ ꯑꯃ ꯍꯥꯞꯆꯤꯜꯂꯣ, ꯂꯣꯏꯔꯦ꯫ ꯆꯟꯗ꯭ꯔ ꯕꯤꯟꯗꯨ ꯍꯥꯏꯗꯅ꯫ ꯆꯟꯗ꯭ꯔꯗꯤ ꯊꯥ, ꯊꯥꯗ ꯕꯤꯟꯗꯨ ꯍꯥꯞꯆꯤꯟꯕꯅꯦ, ꯆꯟꯗ꯭ꯔ ꯕꯤꯟꯗꯨ ꯍꯥꯏ꯫ ꯇꯣ ꯁꯤ ꯂꯣꯏꯔꯦ꯫ ꯁꯤꯅ ꯀꯔꯤꯒꯤ ꯂꯣꯏꯔꯦ? ꯁꯤꯅ ꯁꯣꯔ ꯃꯌꯦꯛꯀꯤ ꯂꯣꯏꯔꯦ꯫ ꯍꯧꯖꯤꯛ ꯑꯃꯨꯛ ꯕ꯭ꯌꯟꯖꯟ ꯃꯌꯦꯛꯀꯤ ꯏꯕ ꯇꯧꯔꯁꯤ꯫ ꯁꯤꯒ ꯀꯔꯤꯒ ꯀꯔꯤꯒ ꯃꯥꯟꯅꯕꯅꯣ ꯍꯥꯏꯁꯤꯗꯤ ꯃꯈꯥꯗ ꯁꯤꯗ ꯂꯣꯏꯅ ꯏꯔꯦ꯫ ꯑꯗꯨꯅ ꯃꯌꯥꯝꯅ ꯌꯦꯡꯕꯤꯔꯣ, ꯍꯥꯏꯗꯤ ꯃꯩꯇꯩ ꯃꯌꯦꯛꯇꯅ ꯁꯤꯒꯤ, ꯁꯪꯁꯀ꯭ꯔꯤꯠꯇꯅ ꯁꯨꯃꯥꯏꯅ ꯏꯔꯦ, ꯃꯩꯇꯩ ꯃꯌꯦꯛꯇꯅ ꯁꯨꯃꯥꯏꯅ ꯏꯔꯦ, ꯕꯦꯡꯒꯣꯂꯤꯗꯅ ꯁꯨꯃꯥꯏꯅ ꯏꯔꯦ꯫ ꯑꯁꯤ ꯑꯗꯨꯅ ꯃꯌꯥꯝ ꯈꯪꯅꯅꯕ ꯏꯔꯕꯅꯤ꯫ ꯈ ꯁꯤ ꯃꯥꯟꯅꯕꯅꯤ, ꯁꯤ ꯒ ꯁꯤ ꯃꯥꯟꯅꯕꯅꯤ, ꯘ ꯁꯤ ꯃꯥꯟꯅꯕꯅꯤ, ꯉ ꯁꯤ ꯃꯥꯟꯅꯕꯅꯤ꯫ ꯑꯗꯨꯅꯤ ꯃꯥꯟꯅ ꯃꯥꯟꯅꯕꯁꯦ ꯃꯊꯪ ꯃꯊꯪ ꯄꯔꯦꯡ ꯄꯔꯦꯡ ꯏꯔꯦ꯫ ꯑꯗꯨ ꯃꯌꯥꯝ ꯌꯦꯡꯕꯤꯔꯣ, ꯁꯤꯗꯤ ꯑꯗꯨꯝ ꯈꯪꯉꯅꯤ, ꯑꯦꯛꯁꯄ꯭ꯂꯦꯅꯦꯁꯟ ꯇꯧꯔꯔꯣꯏ꯫ ꯁꯤꯗ ꯇꯧꯔꯒꯗꯤ ꯀꯨꯏꯅ ꯆꯪꯉꯅꯤ꯫ ꯀꯗꯤ ꯑꯩꯈꯣꯏ ꯏꯈ꯭ꯔꯦ, ꯁꯨꯃꯥꯏꯅ ꯆꯈꯩ ꯑꯃ ꯆꯤꯡꯉꯅꯤ, ꯅꯥꯀꯟ ꯅꯥꯀꯟꯁꯤꯗ ꯁꯨꯃꯥꯏꯅ ꯀꯣꯜꯂꯒ ꯏꯔꯅꯤ, ꯁꯨꯃꯥꯏꯅ ꯇꯧꯔꯒ꯫ ꯁꯤ ꯀ ꯑꯣꯏꯔꯦ꯫ ꯃꯊꯛꯀꯤ ꯆꯈꯩ ꯆꯤꯡ ꯀꯥꯎ ꯌꯥꯗꯦ꯫ ꯍꯤꯟꯗꯤꯒꯤꯗꯤ, ꯁꯪꯁꯀ꯭ꯔꯤꯠꯀꯤꯗꯤ ꯃꯇꯝ ꯄꯨꯝꯅꯃꯛꯇ ꯃꯊꯛꯀꯤ ꯆꯈꯩꯁꯤ ꯆꯤꯡꯉꯤ꯫ ꯀ ꯏꯔꯅꯤ꯫ ꯆꯤꯡꯗꯕꯁꯨ ꯌꯥꯎꯏ, ꯑꯗꯨ ꯆꯤꯡꯗꯕ ꯍꯥꯏꯔꯛꯈꯤꯒꯦ꯫ ꯆꯈꯩ ꯆꯤꯡꯕ ꯌꯥꯗꯕꯁꯨ ꯌꯥꯎꯏ꯫ ꯀ ꯁꯨꯃꯥꯏꯅ ꯏꯔꯅꯤ, ꯂꯣꯏꯔꯦꯁꯦ꯫ ꯑꯗꯩ ꯊꯨꯅ ꯊꯨꯅ ꯏꯔꯀꯥꯟꯗꯗꯤ ꯀꯅꯥꯒꯨꯝꯕꯅ ꯑꯇꯣꯞꯄ ꯁ꯭ꯇꯥꯏꯜ ꯁ꯭ꯇꯥꯏꯜꯗ ꯁꯨꯃꯥꯏꯅ ꯇꯧꯔꯒ ꯁꯨꯃꯥꯏꯅ ꯇꯧꯈꯤꯕꯁꯨ ꯌꯥꯎꯏ꯫ ꯁꯨꯃꯥꯏꯅ ꯏꯔꯒ ꯁꯨꯃꯥꯏꯅ ꯀꯣꯠꯂꯒ ꯑꯗꯨꯝ ꯂꯣꯏꯁꯤꯟꯈꯤꯕ ꯀꯁꯦ꯫ ꯁꯨꯃꯥꯏꯅ ꯇꯧꯔꯒ ꯁꯨꯃꯥꯏꯅ ꯀꯣꯠꯈꯤꯕ꯫ ꯑꯩꯈꯣꯏ ꯇꯣꯏꯅ ꯏꯗꯕꯅꯤ, ꯃꯣꯏꯒꯤ ꯁ꯭ꯇꯥꯏꯜꯗꯨ ꯏ ꯍꯩꯇꯦ ꯑꯩꯈꯣꯏꯁꯨ꯫ ꯊꯨꯅ ꯏꯔꯀꯥꯟꯗ ꯑꯗꯨꯃꯥꯏꯅ ꯖꯣꯔꯣ ꯖꯣꯔꯣ ꯈꯣꯠꯂꯒ ꯏ꯫ ꯑꯁꯦꯡꯕꯗꯤ ꯁꯨꯃꯥꯏꯅ ꯆꯈꯩ ꯑꯃ ꯆꯤꯡꯉꯅꯤ, ꯅꯥꯀꯟꯗꯩ ꯁꯨꯃꯥꯏꯅ ꯀꯣꯠꯂꯣ, ꯁꯨꯃꯥꯏꯅ ꯀꯣꯟꯁꯤꯜꯂꯣ꯫ ꯁꯣꯝꯗꯅ ꯔꯥꯎꯟ ꯁꯨꯍꯜꯂꯅꯤ꯫ ꯌꯦꯠ ꯊꯪꯕ, ꯑꯣꯏ ꯊꯪꯕ ꯅꯥꯀꯟꯁꯤꯅ ꯔꯥꯎꯟ ꯁꯨꯍꯜꯂꯅꯤ꯫ ꯑꯗꯨꯒ ꯌꯦꯠ ꯊꯪꯕ ꯅꯥꯀꯟꯁꯤꯅ ꯔꯥꯎꯟ ꯁꯨꯍꯜꯂꯔꯣꯏ꯫ ꯁꯤꯗ ꯊꯦꯡꯖꯤꯜꯂꯔꯣꯏ꯫ ꯊꯥꯗꯣꯛꯑꯅꯤ ꯁꯨꯃꯥꯏꯅ ꯀꯣꯟꯊꯔꯒ꯫ ꯁꯤ ꯀ ꯂꯣꯏꯔꯁꯤ꯫ ꯑꯗꯩ ꯑꯅꯤꯁꯨꯕꯁꯦ, ꯁꯤꯅ ꯈ ꯍꯥꯏꯔꯦ, ꯁꯤꯒꯤ ꯑꯅꯤꯁꯨꯕꯁꯦ꯫ ꯈꯧ, ꯈꯣ ꯍꯥꯏꯔꯦ ꯑꯩꯈꯣꯏ ꯕꯦꯡꯒꯣꯂꯤꯗ ꯍꯥꯏ ꯀꯥꯟꯗ꯫ ꯈꯁꯤꯅ ꯀꯃꯥꯏ ꯏꯒꯦꯕ? ꯁꯨꯃꯥꯏꯅ ꯈꯤꯇꯪ ꯀꯣꯜꯂꯞ ꯇꯧꯕ, ꯁꯨꯃꯥꯏꯅ ꯏꯟꯁꯤꯜꯂꯣ, ꯑꯗꯨ ꯁꯨꯃꯥꯏꯅ ꯏꯔꯒ ꯁꯨꯃꯥꯏꯅ ꯀꯣꯜꯂꯣ, ꯂꯣꯏꯔꯦ꯫ ꯁꯨꯃꯥꯏꯅ ꯀꯣꯟꯇꯛ ꯇꯧꯕ ꯑꯃ ꯏꯔꯅꯤ, ꯆꯈꯩ ꯑꯃ ꯆꯤꯡꯉꯣ, ꯆꯈꯩ ꯃꯌꯥꯛꯁꯤꯗ, ꯆꯈꯩꯁꯤꯗ ꯊꯦꯡꯅ ꯁꯨꯃꯥꯏꯅ ꯔꯥꯎꯟ ꯑꯃ ꯎꯪꯁꯤꯜꯂꯣ, ꯁꯤ ꯈ ꯑꯣꯏꯔꯦ꯫ ꯁꯨꯃꯥꯏꯅ ꯇꯧꯔꯒ ꯁꯨꯃꯥꯏꯅ ꯏꯔꯛꯑꯅꯤ꯫ ꯆꯈꯩ ꯑꯃ ꯁꯤꯒꯤꯁꯤ ꯊꯦꯡꯅꯕ ꯏꯔꯣ, ꯁꯨꯃꯥꯏꯅ ꯔꯥꯎꯟ ꯑꯃ ꯀꯣꯠꯁꯤꯜꯂꯣ, ꯁꯤ ꯂꯣꯏꯔꯦ ꯈ꯫ ꯁꯨꯃꯥꯏꯅ ꯇꯧꯔꯒ ꯏꯔꯛꯑꯅꯤ, ꯁꯨꯃꯥꯏꯅ ꯇꯧꯔꯒ ꯁꯤꯗ ꯀꯣꯠꯂꯅꯤ꯫ ꯈ ꯑꯣꯏꯔꯤꯁꯦ ꯁꯝꯅꯔꯁꯨ ꯌꯥꯏ, ꯁꯤ ꯃꯔꯛꯁꯤ ꯁꯝꯅꯗ꯭ꯔꯁꯨ ꯌꯥꯏ꯫ ꯑꯗꯩ ꯁꯤꯒꯤ ꯔꯥꯎꯟ ꯀꯣꯠꯂꯤꯁꯦ ꯈꯤꯇꯪ ꯃꯊꯛꯇ ꯇꯧꯕꯅ ꯐꯖꯩ꯫ ꯁꯨꯃꯥꯏꯅ ꯂꯩꯔꯅꯤ, ꯁꯨꯃꯥꯏꯅ ꯆꯤꯡꯉꯅꯤ, ꯁꯤꯒꯤꯁꯦ ꯁ꯭ꯋꯥꯏ ꯋꯥꯏꯁꯤꯗ, ꯁꯤꯒꯤ ꯁꯝꯖꯜꯂꯛꯄꯁꯤꯗꯒꯤ ꯈꯤꯇꯪ ꯃꯊꯛꯇ, ꯑꯁꯤꯅ ꯐꯖꯩ꯫ ꯁꯨꯃꯥꯏꯅ ꯏꯒꯗꯕꯅꯤ꯫ ꯈ ꯂꯩꯔꯦ, ꯃꯊꯪꯗꯤ ꯒ꯫ ꯒꯗꯤ ꯁꯨꯃꯥꯏꯅ ꯁꯝꯖꯤꯜꯂ ꯁꯨꯃꯥꯏꯅ ꯑꯗꯨꯝ ꯏꯈ꯭ꯔꯁꯨ ꯌꯥꯔꯦ꯫ ꯃꯈꯥꯗꯩ ꯁꯤꯗꯩ ꯍꯧꯔꯒ ꯁꯨꯃꯥꯏꯅ ꯑꯗꯨꯝ ꯏꯈ꯭ꯔꯁꯨ ꯌꯥꯔꯦ꯫ ꯑꯗꯨꯒ ꯑꯅꯤ ꯑꯅꯤ ꯊꯣꯛꯅ ꯏꯒꯦ ꯍꯥꯏꯔꯒꯗꯤ ꯁꯨꯃꯥꯏꯅ ꯃꯊꯛꯇꯒꯤ ꯆꯤꯡꯉꯒ ꯁꯨꯃꯥꯏꯅ ꯕꯤꯟꯗꯨ ꯑꯃ ꯀꯣꯠꯂꯝꯃꯅꯤ꯫ ꯁꯤ ꯀꯣꯠꯇ ꯌꯥꯗꯦ꯫ ꯁꯨꯃꯥꯏꯅ ꯔꯥꯎꯟ ꯑꯃ ꯎꯪꯉꯝꯃꯅꯤ, ꯃꯊꯛ ꯆꯈꯩ ꯆꯤꯡꯁꯤꯜꯂꯣ, ꯃꯈꯥ ꯆꯤꯡꯊꯔꯣ꯫ ꯁꯤ ꯒ ꯑꯣꯏꯔꯦ꯫ ꯃꯩꯇꯩ ꯃꯌꯦꯛꯀꯤꯗꯤ ꯚꯝ ꯍꯥꯏꯕ꯭ꯔꯥ ꯀꯩꯅꯣ? ꯚꯝ ꯍꯥꯏꯕ꯭ꯔꯥ? ꯑꯗꯨꯒ ꯃꯥꯟꯅꯔꯦ꯫ ꯘꯧ, ꯙꯧ, ꯚꯝ꯫ ꯚꯝ ꯍꯥꯏꯕ꯭ꯔꯥ? ꯃꯌꯥꯝ ꯃꯩꯇꯩ ꯃꯌꯦꯛ ꯀꯥꯡꯕꯨ ꯀꯔꯤꯒ ꯃꯥꯟꯅꯕꯅꯣ ꯌꯦꯡꯕꯤꯔꯣ꯫ ꯑꯩ ꯃꯩꯇꯩ ꯃꯌꯦꯛꯇꯨ ꯀꯨꯏꯅ ꯆꯍꯤ 25, 30ꯃꯨꯛ ꯊꯥꯗꯣꯔꯛꯑꯕꯅꯤꯅ ꯈꯔ ꯈꯔ ꯀꯥꯎꯔꯦ꯫ ꯏꯔꯝꯕꯗꯕꯨꯗꯤ ꯑꯗꯨꯝ ꯄꯥꯕ, ꯑꯗꯨꯗꯨꯒ ꯘꯧ ꯍꯥꯏꯕ꯭ꯔꯥ, ꯚꯝ ꯍꯥꯏꯕ꯭ꯔꯥ ꯀꯔꯤꯅꯣ, ꯑꯗꯨ ꯃꯌꯦꯛꯅ ꯀꯃꯥꯏꯅ ꯇꯧꯕꯅꯣ ꯍꯥꯏꯗꯣ, ꯑꯗꯨꯒ ꯈꯣꯟꯊꯣꯛꯀ ꯀꯣꯟꯅꯅ ꯍꯦꯛ ꯍꯦꯛ ꯅꯤꯡꯁꯤꯡꯕ ꯋꯥꯔꯦ꯫ ꯑꯗꯨ ꯁꯤ ꯂꯩꯔꯦ꯫ ꯑꯗꯩ ꯃꯊꯪꯗꯤ ꯘ, ꯘꯧ ꯍꯥꯏꯔꯦ꯫ ꯁꯤꯒꯤꯁꯤꯅꯤ ꯆꯃꯝꯅꯗꯣꯏꯁꯦ꯫ ꯁꯤꯒꯤꯁꯦ ꯃꯊꯛꯁꯦ ꯁꯨꯃꯥꯏꯅ 3ꯗ ꯑꯣꯟꯅ ꯇꯩꯅꯕ꯫ ꯑꯗꯣ ꯁꯤꯒꯤꯁꯦ ꯀꯤꯁꯤ ꯀꯤ ꯌꯥꯗꯦ꯫ ꯑꯍꯧꯕꯁꯦ, ꯁꯤꯒꯤ 3ꯒꯤ ꯑꯣꯟꯅ ꯇꯩꯅꯕꯒꯤ ꯑꯍꯧꯕꯁꯦ ꯁꯤ ꯀꯤꯁꯤ ꯀꯤ ꯌꯥꯗꯦ꯫ ꯑꯗꯨ ꯁꯨꯃꯥꯏꯅ ꯇꯧꯔꯒ ꯁꯨꯃꯥꯏꯅ ꯏꯔꯛꯑꯅꯤ, ꯁꯨꯃꯥꯏꯅ ꯆꯤꯡꯊꯔꯅꯤ꯫ ꯁꯤ ꯂꯣꯏꯔꯦ꯫ ꯁꯤ ꯁꯥꯡꯍꯟꯗ꯭ꯔꯁꯨ ꯌꯥꯏ, ꯁꯤ ꯃꯈꯥꯁꯦ꯫ ꯑꯗꯨꯒ ꯁꯤꯒꯤ ꯃꯊꯛꯁꯦ ꯆꯈꯩ ꯆꯤꯡꯁꯤꯟꯗꯧꯕ, ꯁꯤ ꯍꯥꯡꯇꯣꯛ ꯌꯥꯗꯦ꯫ ꯑꯗꯒꯤꯗꯤ ꯁꯤꯒ ꯃꯥꯟꯅꯕ ꯑꯃ ꯂꯩ꯫ ꯁꯤꯒ ꯃꯥꯟꯅꯕ ꯑꯃ, ꯈꯤꯇꯪ ꯃꯥꯟꯅꯕ ꯃꯈꯥꯗ ꯌꯦꯡꯁꯤ꯫ ꯇꯣ, ꯁꯤ ꯂꯩꯁꯤ꯫ ꯁꯤꯗ ꯂꯩꯔꯤꯁꯤ꯫ ꯁꯤꯒꯤꯁꯦ꯫ ꯁꯤꯒꯤꯁꯤꯅ ꯀꯃꯥꯏꯅ ꯏꯒꯗꯒꯦꯕꯨ, ꯑꯍꯥꯟꯕꯗ ꯁꯨꯃꯥꯏꯅ ꯀꯣꯠꯂꯝꯃꯅꯤ꯫ ꯔꯥꯎꯟ ꯑꯃ ꯍꯥꯟꯅ ꯀꯣꯠꯁꯤꯜꯂꯅꯤ꯫ ꯔꯥꯎꯟ ꯑꯃ ꯍꯥꯟꯅ ꯀꯣꯠꯂꯝꯃꯅꯤ, ꯑꯗꯨꯒꯤ ꯃꯇꯨꯡꯗ ꯁꯨꯃꯥꯏꯅ ꯏꯗꯧꯕ, ꯁꯨꯃꯥꯏꯅ꯫ ꯍꯧꯖꯤꯛꯀꯤꯗꯨꯅ ꯑꯃꯐꯥꯎ ꯀꯣꯠꯇꯅ ꯁꯨꯃꯥꯏꯅ ꯏꯕ꯫ ꯁꯤꯅ ꯃꯊꯛꯁꯤꯗ ꯁꯨꯃꯥꯏꯅ ꯔꯥꯎꯟ ꯑꯃ ꯀꯣꯠꯂꯝꯃꯅꯤ, ꯑꯗꯨꯒ ꯁꯨꯃꯥꯏꯅ ꯏꯕ꯫ ꯑꯗꯣ ꯁꯤꯗꯤ ꯆꯈꯩꯁꯤꯗꯩ ꯂꯥꯛꯀꯅꯤ, ꯁꯤꯒꯤꯁꯦ, ꯁꯤꯒꯤ ꯙꯁꯦ, ꯑꯍꯥꯟꯕꯩꯗꯨ ꯅꯠꯇꯦ꯫ ꯁꯤ ꯃꯔꯛꯁꯦ ꯍꯥꯡꯍꯟꯗꯧꯕ꯫ ꯁꯤꯁꯦ꯫ ꯑꯗꯣ ꯉꯁꯥꯏ ꯑꯍꯥꯟꯕꯒꯤꯗꯣ ꯁꯤꯅ ꯁꯨꯃꯥꯏꯅ ꯈꯨꯝꯖꯤꯟꯗꯧꯕ꯫ ꯀꯣ ꯈꯣ ꯄꯔꯦꯡꯒꯤꯗꯣ, ꯀ ꯈ ꯄꯔꯦꯡꯒꯤꯗꯣ, ꯑꯗꯨꯅ ꯁꯤꯒꯤꯁꯦ ꯃꯊꯛꯁꯦ ꯁꯨꯃꯥꯏꯅ ꯊꯤꯡꯖꯤꯟꯗꯧꯕ꯫ ꯁꯤꯅ ꯃꯊꯛ ꯍꯣꯗꯧꯕ꯫ ꯑꯗꯨ ꯁꯤꯗ ꯀꯣꯜꯂꯤꯁꯦ ꯀꯣꯜꯂꯁꯨ ꯌꯥꯏ꯫ ꯑꯗꯨꯅ ꯑꯅꯤꯁꯤꯒꯤ ꯗꯤꯐꯔꯦꯟꯁꯇꯣ ꯆꯞ ꯆꯥꯅ ꯃꯤꯅ ꯍꯦꯛ ꯌꯦꯡꯀꯥꯟꯗ ꯏꯔꯥꯏ ꯂꯥꯏ ꯈꯪꯅꯅꯕ ꯀꯃꯥꯏꯅ ꯐꯒꯦꯕꯨ, ꯀꯣ ꯈꯣ ꯋꯥꯂꯥ ꯀ ꯈꯒꯤꯗꯨꯅ, ꯑꯗꯨꯅ ꯀꯃꯥꯏꯅ ꯇꯧꯒꯦꯕꯨ, ꯕꯤꯟꯗꯨ ꯀꯣꯠꯂꯨꯔꯅꯨ, ꯁꯨꯃꯥꯏꯅ ꯁꯠ ꯇꯤꯡꯅ ꯏꯔꯣ, ꯃꯊꯛꯁꯤ ꯊꯤꯡꯖꯤꯜꯂꯣ꯫ ꯂꯣꯏꯔꯦ꯫ ꯁꯤꯒꯤ ꯍꯧꯖꯤꯛꯀꯤ ꯙꯁꯤꯅ, ꯃꯈꯥꯒꯤꯅ ꯇ ꯊꯒꯤ ꯙꯁꯤꯅ ꯀꯃꯥꯏꯅ ꯇꯧꯒꯦꯕꯨ, ꯕꯤꯟꯗꯨ ꯑꯃ ꯔꯥꯎꯟ ꯑꯃ ꯀꯣꯠꯂꯝꯃꯣ, ꯑꯗꯩꯗꯤ ꯏꯔꯣ, ꯑꯗꯨꯗꯨꯒ ꯁꯤ ꯊꯤꯡꯖꯤꯜꯂꯨꯔꯅꯨ꯫ ꯆꯈꯩ ꯃꯊꯛ ꯊꯤꯡꯖꯤꯟ ꯌꯥꯗ꯭ꯔꯤꯁꯦ꯫ ꯑꯗꯩꯗꯤ ꯉ, ꯃꯊꯪꯗꯤ ꯉ ꯂꯥꯛꯑꯦ꯫ ꯁꯤꯒꯤꯁꯦ ꯉꯣ ꯍꯥꯏꯔꯦ ꯑꯩꯈꯣꯏꯅꯗꯤ, ꯃꯩꯇꯩ ꯃꯌꯦꯛꯇꯗꯤ ꯉꯧ ꯍꯥꯏꯔꯦ꯫ ꯉꯧ, ꯉꯧꯁꯤꯅ ꯀꯃꯥꯏꯅ ꯏꯒꯦꯕꯨ, ꯉꯁꯤꯅ ꯀꯃꯥꯏꯅ ꯏꯒꯦꯕꯨ, ꯑꯁꯦꯡꯕ ꯁꯤ ꯆꯞ ꯆꯥ, ꯑꯁꯤꯗ ꯏꯔꯤꯁꯦ ꯁꯨꯃꯥꯏꯅ ꯀꯣꯜꯍꯜꯂꯣ, ꯑꯗꯩ ꯁꯨꯃꯥꯏꯅ ꯏꯔꯛꯑꯣ, ꯁꯤ ꯂꯣꯏꯔꯦ ꯉ꯫ ꯁꯤꯗ ꯕꯤꯟꯗꯨ ꯑꯃ ꯍꯥꯞꯆꯤꯜꯂꯣ ꯅꯥꯀꯟꯁꯤꯗ, ꯃꯌꯥꯏꯗ꯫ ꯃꯈꯥ ꯀꯨꯝꯊ ꯌꯥꯗꯦ꯫ ꯑꯃꯨꯛꯀ ꯏꯁꯤ꯫ ꯁꯤꯗꯒꯤ ꯃꯊꯛꯇ ꯆꯈꯩꯗꯤ ꯆꯤꯡꯗꯣꯏꯅꯤ, ꯑꯗꯨ ꯁꯨꯃꯥꯏꯅ ꯆꯤꯡꯉꯅꯤ, ꯁꯨꯃꯥꯏꯅ ꯀꯣꯠꯂꯅꯤ, ꯁꯨꯃꯥꯏꯅ ꯇꯧꯔꯅꯤ, ꯑꯗꯨ ꯁꯤ ꯕꯤꯟꯗꯨ ꯑꯃ ꯍꯥꯞꯆꯤꯜꯂꯔꯣꯏ꯫ ꯁꯤ ꯕꯤꯟꯗꯨ ꯑꯣꯏꯅ꯫ ꯑꯗꯨꯗꯩ ꯂꯣꯏꯔꯦ ꯁꯤ ꯉꯧ꯫ ꯑꯗꯨ ꯊꯨꯅ ꯏꯔꯀꯥꯟꯗ ꯁꯤ ꯀꯃꯥꯏꯅ ꯏ ꯌꯥꯒꯦꯕꯨ, ꯁꯨꯃꯥꯏ ꯈꯛꯇ ꯀꯣꯠꯂ ꯌꯥꯏ꯫ ꯂꯣꯏꯔꯦ ꯁꯤ꯫ ꯆꯈꯩ ꯑꯃ ꯁꯤ ꯊꯣꯛ ꯆꯤꯡꯁꯤꯜꯂꯣ꯫ ꯆꯈꯩ ꯆꯤꯡꯗ꯭ꯔꯁꯨ ꯌꯥꯏ꯫ ꯊꯨꯅ ꯏꯔꯀꯥꯟꯗ ꯃꯤ ꯁꯨꯃꯥꯏꯅ ꯏꯔꯛꯀꯅꯤ꯫ ꯁꯨꯃꯥꯏꯅ ꯍꯥꯏꯐꯦꯠꯇꯪ ꯀꯣꯜꯂꯕ ꯁꯨꯃꯥꯏꯅ꯫ ꯑꯗꯨ ꯁꯨꯃꯥꯏꯅ ꯇꯧꯔꯣ꯫ ꯁꯤꯐꯧ ꯌꯧꯔꯣꯏꯗꯣꯏꯅꯤ꯫ ꯁꯨꯃꯥꯏꯅ ꯈꯛꯇꯪ ꯀꯣꯜꯂꯝꯃꯕ, ꯑꯗꯨ ꯊꯝꯃꯅꯤ꯫ ꯁꯤ ꯆꯈꯩ ꯆꯤꯡꯉ ꯁꯨꯃꯥꯏꯅ ꯁꯝꯖꯤꯜꯂꯅꯤ, ꯁꯤꯗ ꯕꯤꯟꯗꯨ ꯅꯝꯁꯤꯜꯂꯅꯤ, ꯂꯣꯏꯔꯦ꯫ ꯊꯨꯅ ꯏꯔꯀꯥꯟꯗꯗꯤ ꯁꯨꯃꯥꯏꯅ ꯏꯅꯩ ꯃꯤ꯫ ꯑꯗꯣ ꯑꯩꯈꯣꯏꯗꯤ ꯑꯍꯥꯟꯕ ꯏꯕꯅꯤꯅ ꯆꯨꯝꯅ ꯆꯨꯝꯅ ꯏꯁꯤ꯫ ꯁꯨꯃꯥꯏꯅ ꯏꯔꯒ ꯁꯨꯃꯥꯏꯅ ꯇꯧꯔꯣ꯫ ꯑꯗꯨ ꯁꯤ ꯉꯥ ꯑꯣꯏꯔꯦ ꯁꯦ, ꯁꯨꯃꯥꯏꯅ꯫ ꯁꯨꯃꯥꯏꯅ ꯆꯈꯩ ꯆꯤꯡꯉꯅꯤ, ꯁꯤꯗꯒꯤ ꯀꯣꯜꯂꯒ ꯁꯨꯃꯥꯏꯅ ꯏꯔꯅꯤ, ꯁꯤ ꯉꯥ ꯑꯣꯏꯔꯦ꯫ ꯁꯣꯝ ꯕꯤꯟꯗꯨꯁꯤ ꯀꯥꯎ ꯌꯥꯗꯦ꯫ ꯕꯤꯟꯗꯨ ꯌꯥꯎꯗ꯭ꯔꯒꯗꯤ ꯑꯃꯨꯛ ꯀꯔꯤ ꯑꯣꯏꯈꯤꯗꯣꯏꯅꯣ? ꯃꯈꯥꯗ ꯃꯌꯦꯛ ꯑꯃ ꯂꯩꯔꯤ꯫ ꯕꯤꯟꯗꯨ ꯌꯥꯎꯗ꯭ꯔꯒꯗꯤ ꯇꯣ ꯁꯤ ꯂꯩꯁꯤ꯫ ꯁꯤꯗ ꯂꯩꯁꯤ ꯁꯤ ꯑꯣꯏꯈꯤꯗꯣꯏꯕ꯫ ꯕꯤꯟꯗꯨ ꯌꯥꯎꯒꯗ꯭ꯔꯒꯅ ꯁꯤ ꯑꯣꯏꯗꯣꯏꯕ꯫ ꯕꯤꯟꯗꯨ ꯌꯥꯎꯔꯒꯅ ꯉꯥ ꯑꯣꯏꯗꯣꯏꯕ꯫ ꯆꯞ ꯃꯥꯟꯅꯩ꯫ ꯁꯤ ꯕꯤꯟꯗꯨ ꯌꯥꯎꯔꯅꯨ, ꯁꯤꯅ ꯁꯤꯒꯤꯁꯤ ꯑꯣꯏꯗꯣꯏꯕ, ꯉꯥ, ꯁꯤꯒꯤꯁꯦ ꯔꯥ ꯍꯥꯏ꯫ ꯑꯗꯨ ꯕꯤꯟꯗꯨ ꯍꯥꯞꯆꯤꯜꯂꯒꯅ ꯉꯥ ꯑꯣꯏꯗꯣꯏꯕ, ꯀꯥ ꯈꯥꯒꯤ ꯀꯣ ꯈꯣꯒꯤ ꯑꯔꯣꯏꯕꯗ ꯂꯩꯕꯗꯣ ꯑꯗꯨ ꯑꯣꯏꯈꯤꯗꯣꯏꯕ꯫ ꯑꯗꯨꯅ ꯁꯤ ꯑꯅꯤꯁꯦ ꯆꯞ ꯃꯥꯟꯅꯩ, ꯑꯃꯅ ꯕꯤꯟꯗꯨ ꯌꯥꯎꯔꯅꯤ, ꯕꯤꯟꯗꯨ ꯌꯥꯎꯔꯣꯏ꯫ ꯑꯁꯤꯁꯨ ꯉꯁꯥꯏ ꯉ ꯏꯕ ꯑꯗꯨꯃꯥꯏꯅꯅꯦ, ꯁꯣꯔꯠꯀꯠꯇ ꯁꯨꯃꯥꯏꯅ ꯏ ꯌꯥꯏ꯫ ꯁꯨꯃꯥꯏꯅ ꯇꯧꯔꯒ ꯃꯈꯥꯒ ꯁꯨꯛꯆꯤꯡ ꯆꯤꯡꯈꯠꯂꯛꯇꯅ ꯁꯨꯃꯥꯏꯅ ꯁꯠ ꯂꯩꯔ ꯈꯤꯇꯪ ꯆꯤꯡꯉꯝꯃꯕ, ꯃꯊꯛ ꯆꯪꯈꯩ ꯆꯤꯡꯉꯝꯃꯕ, ꯁꯤ ꯕꯤꯟꯗꯨ ꯅꯝꯁꯤꯜꯂꯕ꯫ ꯊꯨ ꯊꯨ ꯏꯔꯀꯥꯟꯗꯗꯤ ꯁꯨꯃꯥꯏꯅ ꯏ꯫ ꯃꯊꯛꯀꯤ ꯆꯈꯩꯒꯁꯤ ꯌꯥꯎꯗꯅ ꯄꯪꯏ ꯏꯕꯅꯤ ꯃꯤ, ꯃꯣꯏ ꯍꯦꯟ ꯔꯥꯏꯇꯤꯡꯗ ꯊꯨꯅ ꯏꯔꯀꯥꯟꯗꯗꯤ꯫ ꯑꯗꯣ ꯑꯩꯈꯣꯏꯅ ꯏꯀꯥꯟꯗꯗꯤ ꯄꯨꯟꯅ ꯄꯨꯟꯅ ꯁꯨꯅꯅꯕ ꯏꯔ ꯂꯣꯏꯔꯦ꯫ ꯉ ꯂꯣꯏꯈ꯭ꯔꯦ ꯍꯧꯖꯤꯛ꯫ ꯑꯗꯩꯗꯤ ꯁꯤꯒꯤ ꯄꯔꯦꯡꯁꯤ ꯑꯃꯨꯛ ꯇꯧꯔꯁꯤ꯫ ꯆ ꯁꯒꯤ ꯄꯔꯦꯡꯁꯤ, ꯁꯤ ꯄꯔꯦꯡꯁꯤ, ꯁꯤ ꯆ ꯁꯒꯤ ꯄꯔꯦꯡꯁꯤ꯫ ꯆꯅꯤ ꯑꯩꯈꯣꯏ ꯃꯅꯤꯄꯨꯔꯗ ꯆꯤꯟ ꯍꯥꯏ ꯃꯥꯜꯂꯦ꯫ ꯑꯗꯩ ꯁꯤꯒꯤ ꯑꯁꯪ ꯑꯁꯪꯕꯅ ꯁꯪꯉꯤꯁꯦ, ꯁꯤꯁꯦ ꯑꯩꯈꯣꯏ ꯃꯅꯤꯄꯨꯔꯤꯗ ꯂꯩꯇꯦ꯫ ꯑꯩꯈꯣꯏ ꯃꯅꯤꯄꯨꯔꯤꯗ ꯁꯤꯖꯤꯟꯅꯗꯦ꯫ ꯃꯌꯦꯛꯇꯤ ꯁꯤꯗꯤ ꯁꯤꯖꯤꯟꯅꯕ, ꯁꯤꯒꯤ ꯁꯒ ꯍꯥꯏꯔꯤꯁꯦ ꯑꯩꯈꯣꯏ ꯃꯅꯤꯄꯨꯔꯤꯗꯗꯤ ꯏꯗꯤ ꯏꯌꯦꯕ, ꯄꯥꯕꯗꯗꯤ ꯌꯥꯎꯗꯦ ꯈꯣꯟꯊꯣꯛꯇ꯫ ꯑꯗꯨꯅꯅꯤ ꯁꯤ ꯁꯪꯖꯤꯜꯂ ꯂꯩꯔꯤꯁꯦ꯫ ꯁꯤꯁꯦ ꯑꯩꯈꯣꯏ ꯃꯅꯤꯄꯨꯔꯤꯗꯗꯤ ꯀꯔꯤ ꯍꯥꯏꯅ ꯄꯥꯒꯦꯕꯨ, ꯁꯤꯒꯤ ꯁꯁꯦ ꯃꯊꯛꯀꯤꯁꯦ, ꯁꯤꯒꯤꯁꯦ ꯑꯁꯦꯡꯕꯗꯤ ꯁꯤ ꯑꯣꯏꯅ ꯄꯥꯗꯧꯅꯦꯕ, ꯑꯗꯨ ꯄꯥꯗꯦ, ꯑꯩꯈꯣꯏ ꯃꯅꯤꯄꯨꯔꯤꯗ ꯂꯩꯇꯦ꯫ ꯁꯤꯒꯤꯁꯦ ꯍꯥꯏꯗꯤ ꯁꯥꯇꯤꯟꯗ ꯁꯤꯖꯤꯟꯅꯔꯤꯁꯦ, ꯑꯩꯈꯣꯏ ꯃꯅꯤꯄꯨꯔꯗꯤ ꯁꯥꯇꯤꯟ ꯍꯥꯏꯌꯦꯕ, ꯁꯥꯇꯤꯟ ꯍꯥꯏ, ꯁꯥꯇ꯭ꯔ ꯍꯥꯏꯗꯦ, ꯁꯥꯇ꯭ꯔ ꯍꯥꯏꯌꯦꯕ꯫ ꯁꯥꯇ꯭ꯔ ꯍꯥꯏꯁꯤꯗꯤ ꯀꯔꯤꯒꯤ ꯈꯣꯟꯊꯣꯛꯇ ꯄꯥꯔꯒꯦꯕꯨ, ꯃꯩꯇꯩ ꯃꯌꯦꯛꯇꯗꯤ ꯁꯤꯒꯤ ꯈꯣꯟꯊꯣꯛꯁꯦ, ꯁꯝꯁꯦ ꯁꯤ ꯈꯣꯟꯊꯣꯛꯇ ꯄꯥꯏ꯫ ꯑꯗꯨꯒ ꯑꯩꯈꯣꯏ ꯕꯦꯡꯒꯣꯂꯤꯗꯅ ꯁꯨꯃꯥꯏꯅ ꯇꯧꯕ ꯁꯥ ꯑꯃ ꯂꯩꯗꯥꯏ, ꯁꯤꯒꯤ ꯈꯣꯟꯊꯣꯛꯁꯤꯗ ꯄꯥꯏꯌꯦꯕ꯫ ꯑꯩꯈꯣꯏꯅ ꯄꯥꯀꯥꯟꯗꯗꯤ ꯁꯤꯁꯨ, ꯁꯤꯒꯤ ꯁꯥꯇꯤꯟ, ꯁꯇ꯭ꯔꯤ, ꯁꯥꯇ꯭ꯔ, ꯁꯥꯇꯤꯟ ꯍꯥꯏ ꯀꯥꯟꯗ ꯁꯤ ꯀꯔꯤ ꯑꯣꯏꯅ ꯄꯥꯗꯧꯅꯣꯕꯨ, ꯁꯤꯒꯤ ꯁꯪꯁꯀ꯭ꯔꯤꯠꯀꯤ ꯁꯨꯃꯥꯏꯅ ꯄꯥꯗꯧꯅꯦꯕ꯫ ꯁꯨꯃꯥꯏꯅ ꯏꯔꯒꯗꯤ ꯁꯥꯇꯤꯟ ꯍꯥꯏ ꯄꯥꯗꯧꯅꯦꯕ꯫ ꯑꯩꯈꯣꯏꯅꯗꯤ ꯀꯃꯥꯏꯅ ꯁꯥꯇꯤꯟ ꯍꯥꯏ ꯄꯥꯔꯦꯕ, ꯁꯥꯇ꯭ꯔ ꯍꯥꯏ ꯄꯥꯏꯌꯦꯕ꯫ ꯃꯣꯏ ꯁꯪꯁꯀ꯭ꯔꯤꯠꯇꯗꯤ, ꯍꯤꯟꯗꯤꯗꯗꯤ ꯀꯥꯏ ꯁꯥꯇ꯭ꯔ, ꯁꯥꯇꯤꯟ ꯁꯨꯃꯥꯏꯅ ꯍꯥꯏꯔꯛꯀꯅꯦꯕ꯫ ꯄ꯭ꯔꯅꯟꯁꯤꯌꯦꯁꯟꯒꯤꯗꯤ ꯑꯁꯣꯝꯗ ꯂꯘꯨ ꯁꯤꯗꯥꯟꯇ ꯀꯧꯃꯨꯗꯤꯗ ꯑꯗꯨ ꯃꯈꯥ ꯇꯥꯅ ꯅꯩꯅꯔꯅꯤ꯫ ꯁꯤꯗꯤ ꯆꯥꯎꯔꯥꯛꯅ ꯇꯥꯛꯑꯝꯕꯒꯤꯅꯤ, ꯑꯩꯈꯣꯏ ꯃꯅꯤꯄꯨꯔꯤꯗ ꯂꯩꯇꯦ꯫ ꯑꯩꯈꯣꯏ ꯍꯧꯖꯤꯛ ꯏꯔꯤꯕꯁꯦ ꯁꯪꯁꯀ꯭ꯔꯤꯠ ꯃꯌꯦꯛꯅꯤ, ꯍꯤꯟꯗꯤ ꯅꯠꯇꯦ꯫ ꯍꯤꯟꯗꯤꯒꯤ ꯂꯩꯖꯗꯦ, ꯁꯤ ꯗꯦꯕꯅꯥꯒꯔꯤ ꯃꯌꯦꯛ ꯍꯥꯏꯔ ꯈꯪꯅꯩ꯫ ꯁꯤ ꯍꯤꯟꯗꯤꯅ ꯄꯨꯕꯅꯤ, ꯁꯪꯁꯀ꯭ꯔꯤꯠ ꯃꯌꯦꯛꯅꯤ ꯁꯤ꯫ ꯑꯗꯨꯅ ꯑꯍꯥꯟꯕꯒꯤ ꯆꯤꯟꯁꯦ, ꯆꯁꯦ ꯀꯃꯥꯏꯅ ꯇꯧꯒꯦꯕ? ꯆꯈꯩ ꯑꯃ ꯁꯠ ꯁꯥꯡꯅ ꯆꯤꯡꯉꯅꯤ, ꯃꯈꯥꯁꯤꯗ ꯔꯥꯎꯟ ꯇꯪꯈꯥꯏ ꯑꯃ ꯆꯤꯡꯉ ꯁꯨꯃꯥꯏꯅ ꯃꯊꯛꯇ ꯆꯤꯡꯉꯅꯤ꯫ ꯑꯗꯣ ꯉꯁꯥꯏ ꯁꯤꯒꯤ ꯆꯈꯩ ꯆꯤꯡꯈ꯭ꯔꯤꯁꯦ, ꯑꯁꯤꯁꯤꯒ ꯄꯦꯔꯦꯂꯦꯜ ꯑꯣꯏꯅ ꯃꯊꯛꯇ ꯁꯨꯃꯥꯏꯅ ꯆꯈꯩ ꯑꯃ ꯆꯤꯡꯁꯤꯜꯂꯅꯤ, ꯂꯣꯏꯔꯦ꯫ ꯃꯊꯛꯀꯤ ꯆꯈꯩ ꯍꯥꯟꯅ ꯆꯤꯡꯉ ꯇꯧꯔꯁꯨ ꯌꯥꯏ, ꯑꯁꯤꯒ ꯄꯦꯔꯦꯂꯦꯜ ꯑꯣꯏꯅ ꯁꯨꯃꯥꯏꯅ ꯆꯤꯡꯉꯅꯤ, ꯁꯨꯃꯥꯏꯅ ꯀꯣꯜꯂꯅꯤ, ꯁꯤ ꯂꯣꯏꯔꯦ꯫ ꯁꯤꯗꯤ ꯈꯤꯇꯪ ꯁꯥꯡꯃꯟꯈꯔꯦ, ꯁꯤ ꯈꯤꯇꯪ ꯇꯦꯜꯍꯟꯗꯧꯅꯦ꯫ ꯍꯥꯏꯕꯗꯤ ꯁꯤꯒꯤ ꯃꯔꯛꯁꯦ, ꯁꯤꯒꯤ ꯁꯥꯡꯉꯤꯁꯤꯒ ꯁꯤꯒꯤ ꯁꯥꯡꯉꯤꯁꯤꯒ ꯑꯅꯤꯁꯤ ꯆꯥꯎꯔꯥꯛꯅ ꯃꯥꯟꯅꯍꯟꯗꯧꯅꯦꯕ꯫ ꯑꯩꯒꯤꯁꯤ ꯁꯥꯡꯃꯟꯈꯔꯦ, ꯁ꯭ꯀ꯭ꯔꯤꯟꯗ ꯆꯤꯡꯕꯅꯤꯅꯅꯦ, ꯃꯄꯥꯗꯨ ꯍꯦꯟꯗꯣꯛꯈ꯭ꯔꯦ꯫ ꯁꯨꯃꯥꯏꯅ ꯃꯊꯛ ꯆꯈꯩ ꯆꯤꯡꯉꯅꯤ, ꯁꯤꯗ ꯆ ꯍꯥꯏꯔꯒ ꯁꯨꯃꯥꯏꯅ ꯇꯧꯔꯅꯤ꯫ किसी को ꯌꯥꯗꯦ ꯁꯤꯗ꯫ ꯁꯤꯒꯤꯁꯦ, ꯁꯤ किसी की ꯁꯨꯡꯌꯥ ꯌꯥꯗꯦ꯫ किसी कीꯗꯅ ꯏꯒꯗꯕꯅꯤ꯫ ꯁꯨꯃꯥꯏꯅ ꯆꯈꯩ ꯆꯤꯡꯉꯅꯤ, ꯁꯨꯃꯥꯏꯅ ꯇꯧꯔꯒ ꯃꯈꯥꯗꯒꯤ ꯁꯨꯃꯥꯏꯅ ꯇꯧꯔꯅꯤ꯫ ꯆ ꯍꯥꯏꯁꯦ ꯁꯨꯃꯥꯏꯅ ꯁꯠ ꯇꯤꯡꯅ ꯆꯤꯡꯉꯒ ꯁꯨꯃꯥꯏꯅ ꯇꯧꯈꯤꯗꯧꯕ꯫ ꯁꯤ ꯃꯊꯛ ꯈꯤꯇꯪ ꯍꯥꯏꯒꯠꯂꯒ ꯌꯥꯗꯦ, ꯃꯊꯛ ꯍꯥꯏꯒꯠꯂꯗꯤ ꯑꯇꯣꯞꯄ ꯑꯃ ꯑꯣꯟꯈꯤꯅꯤ꯫ ꯌ ꯀꯥ ꯂꯩꯔꯗꯤ ꯑꯗꯨ ꯑꯣꯟꯈꯤꯅꯤ꯫ ꯌ ꯍꯥꯏꯀꯥꯟꯗ ꯁꯨꯃꯥꯏꯅ ꯀꯣꯜꯂꯒ ꯁꯨꯃꯥꯏꯅ ꯏꯔꯛꯀꯅꯦꯕ ꯁꯨꯃꯥꯏꯅ꯫ ꯑꯗꯨꯗ ꯁꯤꯒꯤꯁꯤꯗ ꯁꯨꯃꯥꯏꯅ ꯁꯠ ꯇꯤꯡꯅ ꯁꯨꯃꯥꯏꯅ ꯁꯤ ꯀꯣꯟꯈ꯭ꯔꯒꯗꯤ ꯁꯤꯗꯤ ꯌ ꯃꯥꯟꯗ꯭ꯔꯦ꯫ ꯑꯗꯨ ꯁꯤꯗꯩꯗ ꯈꯤꯇꯪ ꯀꯣꯜꯂꯤ ꯀꯣꯜꯂꯤ ꯇꯧꯔꯒ ꯁꯨꯃꯥꯏꯅ ꯇꯧꯔ ꯏꯊꯣꯛꯈ꯭ꯔꯒꯗꯤ ꯁꯤꯁꯤ ꯌꯥꯔ ꯈꯪꯉꯔꯣꯏ, ꯆꯥꯔ ꯈꯪꯉꯔꯣꯏꯕ꯫ ꯁꯤꯁꯤꯔ ꯏꯔꯤꯁꯦ ꯅꯠꯇ꯭ꯔ ꯁꯤꯁꯤꯔꯁꯤ ꯈꯪꯗ꯭ꯔꯦꯕ ꯁꯦ꯫ ꯑꯗꯨꯗꯨꯅ ꯀꯃꯥꯏꯅ ꯏꯒꯅꯤ ꯍꯥꯏꯕꯨ ꯁꯨꯃꯥꯏꯅ ꯏꯔꯕ ꯃꯇꯨꯡꯗ ꯁꯨꯃꯥꯏꯅ ꯃꯈꯥꯗꯤ ꯁꯨꯃꯥꯏꯅ ꯀꯣꯟꯒꯗꯕ꯫ ꯁꯨꯃꯥꯏꯅ ꯏꯔꯝꯃꯅꯤ, ꯍꯥꯏꯐꯦꯠ ꯑꯦꯡꯒꯜ ꯑꯃ ꯊꯝꯃꯅꯤ, ꯁꯨꯃꯥꯏꯅ ꯏꯔꯛꯀꯗꯧꯕ꯫ ꯅꯠꯇ꯭ꯔꯒꯗꯤ ꯌꯥꯔ ꯆꯥꯔꯁꯦ ꯈꯪꯉꯔꯣꯏ꯫ ꯁꯨꯃꯥꯏꯅ ꯏꯕ ꯑꯃ ꯂꯩꯔꯤꯕ, ꯍꯣꯔꯦꯟ ꯊꯦꯡꯅꯔꯛꯈꯤꯅꯤ ꯃꯈꯥꯗ꯫ ꯑꯗꯩꯗꯤ ꯁꯤ ꯂꯣꯏꯔꯦ꯫ ꯖ, ꯖꯁꯤꯅ ꯖꯤꯜ ꯍꯥꯏꯔꯦ ꯑꯩꯈꯣꯏ ꯃꯩꯇꯩ ꯃꯌꯦꯛꯇꯗꯤ, ꯖꯣ ꯍꯥꯏꯔꯦ ꯕꯦꯡꯒꯣꯂꯤ ꯀꯥꯡꯕꯨꯗꯗꯤ꯫ ꯇꯣ ꯑꯁꯤꯅ ꯁꯨꯃꯥꯏꯅ ꯇꯪꯈꯥꯏ ꯑꯃ ꯀꯣꯠꯂ ꯁꯣꯝ ꯁꯝꯖꯤꯜꯂ ꯂꯣꯏꯔꯦ꯫ ꯁꯥꯡꯃꯟꯈꯔꯦ, ꯁꯤ ꯈꯤꯇꯪ ꯇꯦꯜꯍꯟꯗꯧꯅꯤ꯫ ꯁꯤ ꯁꯨꯃꯥꯏꯅ, ꯍꯥꯏꯕꯗꯤ ꯁꯤꯒꯤ ꯀꯣꯜꯂꯤꯁꯤꯒ ꯑꯗꯩ ꯁꯤꯒꯤ ꯑꯅꯤꯁꯤ ꯁꯥꯡꯕ ꯃꯥꯟꯅꯍꯟꯗꯧꯅꯤ ꯆꯥꯎꯔꯥꯛꯅ꯫ ꯁꯨꯃꯥꯏꯅ ꯀꯣꯜꯂꯤꯁꯤꯒ ꯁꯤꯒ ꯁꯤ ꯃꯔꯛꯁꯦ, ꯁꯤꯒꯤ ꯑꯁꯥꯡꯕꯁꯤꯒ ꯁꯤꯒꯤꯗꯒꯤꯅ ꯁꯤꯕꯨꯒꯤ ꯑꯁꯥꯡꯕꯁꯤꯒ ꯁꯤꯒ ꯑꯅꯤꯁꯤ ꯃꯥꯟꯅꯗꯧꯅꯤ꯫ ꯁ꯭ꯀ꯭ꯔꯤꯟꯗ ꯆꯤꯡꯕꯅꯤꯅ ꯁꯥꯡꯇꯣꯛꯈꯤꯕꯅꯤ꯫ ꯁꯨꯃꯥꯏꯅ ꯇꯧꯔꯒ ꯁꯤ ꯂꯣꯏꯔꯦ꯫ ꯁꯤ ꯀꯣꯜꯍꯟꯗꯧꯅꯤ, ꯁꯨꯃꯥꯏꯅ ꯆꯤꯡꯗꯧꯅꯤ꯫ किसी की ꯌꯥꯗꯦ ꯁꯤꯁꯨ꯫ किसी की ꯌꯥꯗꯦ꯫ ꯁꯨꯃꯥꯏꯅ ꯀꯣꯜꯂꯅꯤ, ꯁꯨꯃꯥꯏꯅ ꯆꯤꯡꯉꯅꯤ, ꯁꯨꯃꯥꯏꯅ ꯀꯣꯜꯂꯅꯤ, ꯁꯨꯃꯥꯏꯅ ꯆꯤꯡꯉꯅꯤ꯫ ꯂꯣꯏꯔꯦ꯫ ꯖ ꯂꯣꯏꯔꯦ꯫ ꯖꯅ ꯉꯁꯥꯏ ꯑꯥꯗ ꯃꯌꯦꯛ ꯑꯃ ꯌꯥꯎꯈꯤꯕꯗꯣ, ꯏ ꯍꯥꯏꯗꯅ ꯑꯃ ꯌꯥꯎꯈꯤꯕꯗꯣ ꯃꯊꯛꯇ, ꯁꯤꯗ ꯌꯥꯎꯔꯤꯁꯦ, ꯁꯤꯒꯤ ꯏꯁꯦ ꯑꯁꯤꯒ ꯃꯥꯟꯅꯕꯅꯤ꯫ ꯄꯨꯔꯥ ꯃꯥꯟꯅꯕ ꯅꯠꯇꯦ, ꯈꯤꯇꯪ ꯃꯥꯟꯅꯩ꯫ ꯇꯣ, ꯁꯤꯗ ꯂꯩꯔꯤꯁꯦ ꯖ, ꯉꯁꯥꯏꯒꯤ ꯔꯁꯩ ꯏꯕꯗꯣ, ꯔꯁꯩ ꯏꯕ ꯑꯗꯨꯃꯥꯏꯅ ꯁꯨꯃꯥꯏꯅ ꯏꯔꯅꯤ꯫ ꯑꯗꯩꯗꯤ ꯆꯈꯩ ꯑꯃ ꯆꯤꯡꯉꯣ, ꯆꯈꯩꯗꯨ ꯁꯝꯖꯟꯅꯔꯣ, ꯃꯊꯛꯇ ꯀꯨꯞꯁꯜꯂꯣ, ꯂꯣꯏꯔꯦ꯫ ꯃꯊꯛ ꯌꯨꯝ ꯀꯨꯞꯄ, ꯇꯤꯟ ꯀꯨꯞꯄ, ꯁꯥꯠ ꯍꯩꯖꯤꯟꯕꯗꯣ ꯑꯗꯨꯝ ꯍꯩꯖꯤꯜꯂꯣ, ꯑꯗꯨ ꯂꯣꯏꯔꯦ꯫ ꯓ ꯑꯣꯏꯈ꯭ꯔꯦ ꯁꯤ꯫ ꯑꯗꯩꯗꯤ ꯑꯃꯁꯤꯅ ꯅꯤꯌꯥ ꯍꯥꯏ꯫ ꯅꯤꯌꯥ ꯍꯥꯏꯁꯦ ꯑꯩꯈꯣꯏ ꯃꯅꯤꯄꯨꯔꯤꯗꯗꯤ ꯅꯤꯌꯥ ꯍꯥꯏ ꯄꯥꯏ, ꯃꯣꯏꯗꯤ ꯅꯤꯌꯥ ꯍꯥꯏ ꯄꯥꯏ ꯁꯤ꯫ ꯁꯤ ꯀꯃꯥꯏꯅ ꯄꯥꯒꯦ? ꯃꯣꯏꯗꯤ ꯌꯒꯤ ꯎꯆꯥꯔꯣꯟ ꯄꯥꯏ꯫ ꯌ ꯍꯥꯏ ꯑꯩꯈꯣꯏ ꯄꯥꯔꯤ ꯌꯗꯨ ꯅꯠꯇꯕ, ꯅꯥꯇꯣꯟꯗ ꯂꯣꯏ ꯊꯥꯈ꯭ꯔꯕ꯫ ꯑꯩꯈꯣꯏꯅ ꯌ ꯍꯥꯏ ꯃꯇꯝꯗꯗꯤ ꯅꯥꯇꯣꯟꯗ ꯊꯥꯗꯦ, ꯆꯤꯟꯗ ꯂꯣꯏ ꯊꯥꯕꯅꯤ꯫ ꯅꯥꯇꯣꯟꯗ ꯁꯣꯔ ꯈꯤꯇꯪꯕꯨꯗꯤ ꯆꯠꯂꯝꯒꯅꯤ, ꯁꯣꯔ ꯆꯠꯇꯦ꯫ ꯑꯗꯣ ꯃꯣꯏꯅ ꯍꯥꯏ ꯀꯥꯟꯗ ꯌꯥ ꯍꯥꯏꯔꯅꯤ꯫ ꯄꯨꯔꯥ ꯆꯤꯟꯗ ꯄꯨꯔꯥ ꯊꯤꯡꯉꯅꯤ꯫ ꯈꯖꯤꯛꯇꯪꯗꯤ ꯂꯥꯛꯑꯝꯒꯅꯤ, ꯂꯥꯛꯇꯕꯒ ꯆꯞ ꯃꯥꯟꯅꯔꯕꯅꯤ꯫ ꯄꯨꯂꯞ ꯊꯥꯈ꯭ꯔꯣ ꯅꯥꯇꯣꯟꯗ꯫ ꯌꯥ, ꯌꯥ ꯍꯥꯏ ꯀꯥꯟꯗꯣ, ꯑꯩꯈꯣꯏꯅ ꯌꯥ ꯍꯥꯏꯔꯤꯁꯤꯅ ꯆꯤꯟꯗ ꯊꯥꯏꯗꯅ, ꯆꯤꯟꯗ ꯊꯥꯔꯤꯕ ꯌꯥꯁꯦ ꯁꯨꯃꯥꯏꯅ ꯍꯥꯏꯕ ꯅꯠꯇꯕ, ꯌꯥ, ꯅꯥꯇꯣꯟꯗ ꯄꯨꯂꯞ ꯊꯥꯈ꯭ꯔꯣ, ꯌꯥ꯫ ꯅꯥꯇꯣꯟꯗ ꯊꯥꯔꯒ ꯌꯥ ꯍꯥꯏꯔꯒꯗꯤ ꯁꯤꯒꯤꯁꯤ ꯑꯣꯏꯗꯣꯏꯅꯤ꯫ ꯁꯤꯁꯤ꯫ ꯁꯤꯗꯤ ꯂꯘꯨ ꯁꯤꯗꯥꯟꯇ ꯁꯣꯝꯗ ꯅꯩꯅꯔꯁꯤ꯫ ꯑꯗꯨꯅ ꯑꯩꯈꯣꯏ ꯁꯤ ꯃꯌꯦꯛꯁꯦ ꯃꯅꯤꯄꯨꯔꯤꯗ ꯍꯥꯏꯗꯦ꯫ ꯅꯤꯌ, ꯅꯤꯌꯗꯤ ꯍꯥꯏꯔꯒꯁꯨ ꯃꯥꯒꯤ ꯃꯌꯦꯛ ꯂꯩꯇꯦ꯫ ꯑꯩꯈꯣꯏ ꯏꯟꯖꯥꯡꯒ ꯍꯥꯏꯀꯥꯟꯗ ꯌꯥꯎꯔꯤꯕ ꯅ ꯑꯗꯨꯅꯦꯕ꯫ ꯑꯗ ꯅ ꯑꯃ ꯄꯥꯔꯤꯗꯣ ꯑꯩꯈꯣꯏꯅ ꯏꯟꯖꯥꯡ ꯑꯅ꯫ ꯑꯗꯨꯗꯨꯅꯤ꯫ ꯑꯗꯣ ꯃꯣꯏ ꯁꯤꯒꯤꯁꯤ ꯀꯃꯥꯏ ꯏꯒꯅꯤꯕꯨ? ꯃꯥꯏꯗꯤ ꯁꯨꯃꯥꯏꯅ, ꯁꯤꯒꯤꯗꯤ ꯃꯊꯛ ꯁꯨꯃꯥꯏꯅ ꯀꯣꯠꯂꯝꯕꯅ ꯐꯩ꯫ ꯁꯤ ꯈꯤꯇꯪ ꯀꯣꯜꯂꯒ ꯏꯕꯅ ꯃꯌꯦꯛ ꯁꯦꯡꯉꯤ꯫ ꯁꯨꯃꯥꯏꯅ ꯈꯤꯇꯪ ꯑꯍꯧꯕꯁꯤ ꯀꯣꯜꯂꯝꯃꯕ ꯑꯗꯨ ꯏꯕ꯫ ꯁꯨꯃꯥꯏꯅ ꯕꯤꯟꯗꯨ ꯑꯃ ꯀꯣꯜꯂꯒ꯫ ꯑꯗꯨꯅ ꯐꯩ꯫ ꯀꯣꯟꯗ꯭ꯔꯁꯨ ꯌꯥꯏ, ꯌꯥꯕꯨꯗꯤ꯫ ꯁꯨꯃꯥꯏꯅ ꯏꯔꯒ ꯁꯤꯒꯤ ꯑꯍꯧꯕꯁꯤ ꯅꯠꯇꯕ, ꯃꯕꯨꯛꯇꯒꯤ, ꯃꯈꯥꯁꯤꯗꯒꯤ꯫ ꯁꯤꯒꯤ ꯁꯥꯔꯀꯜ ꯇꯪꯈꯥꯏ ꯑꯣꯏꯅ ꯂꯩꯔꯤꯁꯦ, ꯁꯨꯃꯥꯏꯅ ꯏꯔꯤꯁꯦ, ꯁꯤꯒꯤ ꯃꯕꯨꯛꯁꯤꯗꯒꯤ ꯁꯨꯃꯥꯏꯅ ꯁꯝꯖꯜꯂꯕ ꯁꯨꯃꯥꯏꯅ꯫ ꯑꯗꯨꯏꯗꯤ ꯂꯩꯔꯦ, ꯂꯣꯏꯔꯦ꯫ ꯑꯗꯨ ꯁꯤꯁꯦ ꯄꯦꯔꯥꯕꯣꯂꯥꯒꯤꯅ ꯑꯃꯨꯛ ꯑꯣꯏꯅ ꯌꯦꯔꯨꯝ ꯃꯑꯣꯡꯒꯤ ꯑꯣꯏꯅꯅꯤ ꯈꯤꯇꯪ ꯆꯠꯂꯤꯁꯦ, ꯁꯨꯃꯥꯏꯅ ꯇꯧꯔꯒ ꯁꯨꯃꯥꯏꯅ ꯇꯧꯔꯤꯁꯦ꯫ ꯌꯦꯔꯨꯝ ꯃꯑꯣꯡꯒꯤ ꯑꯣꯏꯅ ꯇꯧꯔꯦ꯫ ꯄꯨꯔꯥ ꯑꯣꯏꯅ ꯁꯥꯔꯀꯜ ꯑꯣꯏꯅ ꯁꯨꯃꯥꯏꯅ ꯄꯨꯂꯞ ꯀꯣꯟꯁꯤꯟꯕ ꯅꯠꯇꯕ꯫ ꯁꯨꯃꯥꯏꯅ ꯌꯦꯔꯨꯝ ꯃꯊꯛꯇ ꯁꯨꯃꯥꯏꯅ ꯀꯛꯊꯠꯈꯤꯕ ꯃꯥꯟꯗ꯭ꯔꯅꯤꯁꯦ? ꯑꯁꯨꯃꯥꯏꯅ ꯈꯤꯇꯪ ꯄꯩꯔꯝ ꯇꯧꯕ꯫ ꯁꯨꯃꯥꯏꯅ ꯇꯧꯔꯒ ꯁꯨꯃꯥꯏꯅ꯫ ꯑꯗꯨ ꯁꯤꯗ ꯍꯥꯞꯆꯤꯜꯂꯣ, ꯆꯈꯩ ꯆꯤꯡꯁꯤꯜꯂꯣ, ꯂꯣꯏꯔꯦ꯫ ꯀꯩꯁꯨ ꯀꯤꯅꯤꯡꯉꯥꯏ ꯂꯩꯇꯦ꯫ ꯑꯗꯨꯝ ꯏꯔꯥꯏ ꯂꯥꯏ ꯁꯨꯃꯥꯏꯅ ꯖꯦꯔꯣ ꯑꯃ ꯁꯨꯃꯥꯏꯅ ꯀꯣꯠꯁꯤꯜꯂꯣ꯫ ꯈꯤꯇꯪ ꯁꯣꯝ ꯈꯤꯇꯪ ꯈꯨꯝꯖꯤꯜꯂꯣ, ꯁꯤ ꯈꯤꯇꯪ ꯁꯨꯃꯥꯏꯅ ꯈꯤꯇꯪ ꯈꯨꯝꯖꯤꯜꯂꯒ ꯁꯣꯝꯗ ꯁꯤꯒꯤꯁꯤꯅ ꯀꯣꯟꯁꯤꯜꯂꯛꯄ ꯅꯠꯇꯕ꯫ ꯁꯤꯅ ꯁꯨꯃꯥꯏꯅ ꯀꯣꯟꯁꯤꯜꯂꯁꯨ ꯌꯥꯏꯑꯕ꯫ ꯁꯤꯅ ꯁꯨꯃꯥꯏ, ꯁꯤꯒꯤ ꯑꯔꯣꯏꯕꯁꯤꯅ, ꯑꯔꯣꯏꯕꯁꯤꯅ ꯁꯨꯃꯥꯏꯅ ꯀꯣꯟꯁꯤꯜꯂꯗꯤ ꯑꯗꯨ ꯌꯥꯔꯔꯣꯏ꯫ ꯑꯔꯣꯏꯕꯁꯤ ꯁꯤ ꯁꯠ ꯇꯤꯡꯅ ꯊꯝꯗꯧꯕ꯫ ꯁꯤꯒꯤ ꯑꯍꯥꯟꯕꯒꯤ ꯑꯍꯧꯕꯁꯦ ꯑꯁꯤꯅ ꯀꯣꯟꯒꯗꯕ꯫ ꯁꯨꯃꯥꯏꯅ ꯇꯧꯔ ꯁꯤꯒꯤ ꯑꯍꯧꯕꯁꯤꯅ ꯈꯤꯇꯪ ꯀꯣꯜꯂꯒ ꯁꯤꯅ ꯍꯥꯡꯇꯣꯛꯈꯤꯕ, ꯁꯤꯗ ꯁꯣꯝꯁꯤ ꯍꯥꯡꯇꯣꯛꯈꯤꯕ꯫ ꯁꯤꯅ ꯊꯤꯡꯉꯦꯗꯅ ꯁꯦ, ꯁꯤ ꯈꯤꯇꯪ ꯀꯣꯟꯁꯤꯜꯂꯒ ꯁꯤꯗꯤ ꯍꯥꯡꯇꯣꯛꯀꯗꯧꯅꯦꯕ꯫ ꯁꯤ ꯁꯨꯃꯥꯏꯅ ꯀꯣꯟꯁꯤꯜꯂꯒ ꯌꯥꯗꯦꯕ꯫ ꯁꯨꯃꯥꯏꯅ ꯆꯤꯡꯉ ꯁꯨꯃꯥꯏꯅ ꯇꯧꯔꯅꯤ꯫ ꯁꯤ ꯆꯈꯩ ꯆꯤꯡꯁꯤꯜꯂꯣ꯫ ꯃꯕꯨꯛꯁꯤꯗꯒꯤ ꯁꯤ ꯃꯄꯥꯁꯤꯗ, ꯁꯤꯗ ꯇꯧ ꯌꯥꯗꯦ, ꯃꯊꯛꯇ ꯇꯧ ꯌꯥꯗꯦ, ꯃꯈꯥꯗ ꯇꯧ ꯌꯥꯗꯦ, ꯃꯌꯥꯏꯗ ꯇꯧꯗꯧꯅꯤ꯫ ꯁꯤ ꯃꯌꯥꯏꯁꯤꯗ ꯁꯨꯃꯥꯏꯅ ꯁꯦꯝꯖꯤꯟꯗꯧ꯫ ꯁꯤ ꯃꯌꯥꯏꯁꯤꯗ ꯁꯨꯃꯥꯏꯅ ꯁꯤ ꯑꯣꯏꯔꯦ, ꯂꯣꯏꯔꯦ꯫ ꯑꯗꯣ ꯍꯦꯟꯅ ꯐꯕꯗꯤ ꯁꯤꯗꯩꯗ ꯀꯤꯁꯤ ꯑꯃ ꯀꯤꯔꯝꯃꯕ, ꯁꯨꯃꯥꯏꯅ ꯀꯣꯠꯂꯝꯃꯕ, ꯑꯗꯨꯒ ꯑꯣꯜꯂꯀꯥꯟꯗꯗꯤ ꯑꯗꯨ ꯌꯥꯝ ꯐꯖꯩ꯫ ꯁꯤ ꯄꯔꯦꯡ ꯂꯣꯏꯔꯦ꯫ ꯑꯗꯩꯗꯤ ꯁꯤ ꯄꯔꯦꯡꯁꯦ, ꯁꯤꯁꯦ ꯑꯩꯈꯣꯏ ꯃꯅꯤꯄꯨꯔꯤꯗ ꯑꯝꯇ ꯁꯤꯖꯤꯟꯅꯗꯦ꯫ ꯑꯩꯈꯣꯏꯒꯤ ꯁꯤꯗꯗꯤ ꯃꯩꯇꯩ ꯃꯌꯦꯛꯇꯁꯨ ꯕꯦꯡꯒꯣꯂꯤꯗꯁꯨ ꯁꯨꯃꯥꯏꯅꯗꯤ ꯍꯥꯏꯔꯒꯗꯤ ꯏꯗꯤ ꯏꯌꯦꯕ꯫ ꯑꯗꯨ ꯑꯣꯏꯔꯒꯁꯨ ꯑꯩꯈꯣꯏ ꯁꯤ ꯕꯦꯡꯒꯣꯂꯤꯗ ꯁꯤꯒꯤ ꯃꯌꯦꯛꯁꯦ ꯁꯨꯃꯥꯏꯅ ꯏꯅꯩ꯫ ꯑꯗꯒꯤ ꯀꯩꯅꯣ, ꯆꯤꯊꯤꯒ ꯍꯥꯏꯕꯗ ꯏꯔꯤꯗꯨꯅꯤ, ꯆꯤꯊꯤꯒ ꯍꯥꯏꯕꯗ ꯇꯣꯄꯤꯒ ꯍꯥꯏ ꯀꯥꯟꯗ ꯏꯔꯤꯗꯣ ꯁꯤꯒꯤ ꯇꯁꯤꯅꯤ꯫ ꯑꯗꯨꯒ ꯑꯩꯈꯣꯏ ꯄꯥꯗꯤ ꯄꯥꯗꯕ꯫ ꯑꯗꯨ ꯒꯨꯅꯒ ꯍꯥꯏ ꯀꯥꯟꯗ ꯃꯥꯁꯦ ꯒꯨꯅ ꯌꯥꯝ ꯂꯩꯕ ꯃꯤꯅꯤ, ꯒꯨꯅ ꯀ ꯍꯥꯏꯕ ꯃꯇꯝꯗ ꯏꯔꯤꯗꯣ ꯁꯤꯒꯤ ꯅꯁꯤꯅꯤ ꯁꯤꯁꯦ꯫ ꯑꯗꯨꯗꯣ ꯑꯩꯈꯣꯏ ꯃꯅꯤꯄꯨꯔꯗꯗꯤ ꯁꯤꯖꯤꯟꯅꯗꯦ꯫ ꯏꯗꯤ ꯏꯕ, ꯑꯗꯨ ꯄꯥꯗꯤ ꯄꯥꯗꯦꯕ, ꯈꯣꯟꯊꯣꯛꯇꯣ ꯁꯤꯖꯤꯟꯅꯗꯦꯕ꯫ ꯑꯗꯨ ꯁꯤꯒꯤ ꯑꯍꯥꯟꯕꯁꯦ ꯁꯤꯗꯤ ꯏꯔꯥꯏ ꯂꯥꯏ꯫ ꯁꯤꯗꯤ ꯀꯃꯥꯏꯅ ꯇꯧꯔ ꯏꯒꯦꯕꯨ, ꯑꯁꯦꯡꯕꯗꯤ ꯁꯨꯃꯥꯏꯅ ꯇꯧꯔ ꯁꯨꯃꯥꯏꯅ ꯀꯣꯠꯂꯒ ꯏꯌꯨ ꯍꯥꯏꯕꯅꯤ, ꯁꯨꯃꯥꯏꯅ꯫ ꯁꯤ ꯂꯣꯏꯔꯦ, ꯁꯨꯃꯥꯏꯅ ꯏꯔ ꯂꯣꯏꯔꯦ꯫ ꯃꯩꯇꯩ ꯃꯌꯦꯛꯀꯤ ꯂꯥꯏꯗꯣ, ꯃꯩꯇꯩ ꯃꯌꯦꯛꯀꯤ ꯂꯥꯏꯗꯣ ꯑꯗꯨꯒ ꯃꯥꯟꯅꯕꯅꯦ꯫ ꯃꯩꯇꯩ ꯃꯌꯦꯛꯀꯤ ꯂꯥꯏꯗꯣ ꯏꯁꯜꯂꯣ, ꯂꯣꯏꯔꯦ꯫ ꯑꯗꯩꯗꯤ ꯀꯣꯛ, ꯁꯝ, ꯃꯤꯠ, ꯄꯥ, ꯅꯥ, ꯀꯔꯤ ꯍꯥꯏ? ꯀꯥꯎꯊꯣꯛꯈ꯭ꯔꯦ꯫ ꯀꯣꯛ, ꯁꯝ, ꯃꯤꯠ, ꯄꯥ, ꯅꯥ, ꯀꯣꯛ, ꯁꯝ, ꯂꯥꯏ꯫ ꯀꯣꯛ, ꯁꯝ, ꯂꯥꯏ ꯍꯥꯏꯕ꯫ ꯀꯣꯛ, ꯁꯝ, ꯂꯥꯏꯒꯤ ꯁꯤꯒꯤ ꯂꯥꯏꯁꯦ ꯁꯤꯒ ꯃꯥꯟꯅꯔꯦ꯫ ꯁꯤ ꯂꯥꯏꯁꯦ ꯁꯤꯒ ꯆꯞ ꯃꯥꯟꯅꯅ ꯏꯔꯣ, ꯑꯗꯨꯗꯤ ꯂꯣꯏꯔꯦ꯫ ꯃꯩꯇꯩ ꯃꯌꯦꯛ ꯀꯥꯡꯕꯨꯒꯤꯁꯤꯅ꯫ ꯑꯗꯒꯤ ꯃꯩꯇꯩ ꯃꯌꯦꯛ ꯅꯠꯇꯕ ꯑꯩꯈꯣꯏ ꯕꯦꯡꯒꯣꯂꯤ ꯀꯥꯡꯕꯨꯒꯤꯅ ꯀꯗꯥꯏ ꯂꯩꯈ꯭ꯔꯦ? ꯁꯤ ꯂꯩꯔꯦ꯫ ꯑꯩꯈꯣꯏ ꯕꯦꯡꯒꯣꯂꯤ ꯀꯥꯡꯕꯨꯒꯤꯅ ꯁꯤ ꯀꯃꯥꯏꯅ ꯇꯧꯒꯦꯕꯨ, ꯁꯨꯃꯥꯏꯅ ꯆꯈꯩ ꯑꯃ ꯆꯤꯡꯊꯔꯣ, ꯑꯗꯩꯗꯤ ꯁꯥꯔꯀꯜ ꯇꯪꯈꯥꯏ ꯑꯃ ꯁꯨꯃꯥꯏꯅ ꯍꯥꯞꯆꯤꯜꯂꯣ, ꯂꯣꯏꯔꯦ ꯁꯨꯃꯥꯏꯅ꯫ ꯁꯨꯃꯥꯏꯅ ꯇꯧꯔꯒ ꯃꯊꯛꯂꯣꯝꯗ ꯈꯤꯇꯪ ꯆꯤꯡꯈꯠꯂꯒ ꯏꯕ ꯑꯗꯨꯅ ꯐꯖꯩ꯫ ꯁꯨꯃꯥꯏꯅ ꯇꯧꯔ ꯁꯨꯃꯥꯏꯅ ꯇꯧꯕꯗꯤ ꯈꯤꯇꯪ ꯐꯖꯕ ꯋꯥꯠꯂꯦ꯫ ꯈꯤꯇꯪ ꯃꯊꯛꯂꯣꯝ ꯀꯥꯈꯠꯂꯒ ꯏꯔꯛꯄꯁꯤꯅ ꯐꯖꯩ꯫ ꯌꯥꯝ ꯍꯦꯟꯅ ꯀꯥꯈꯠꯂꯁꯨ ꯑꯃꯨꯛ ꯐꯖꯗꯦ꯫ ꯍꯥꯏꯗꯤ ꯁꯨꯃꯥꯏꯅ ꯇꯧꯔ ꯁꯨꯃꯥꯏꯅ ꯏꯕꯗꯤ ꯑꯃꯨꯛ, ꯁꯨꯃꯥꯏꯅ ꯇꯧꯔ ꯁꯨꯃꯥꯏꯅ ꯀꯥꯈꯠꯈ꯭ꯔꯗꯤ ꯑꯃꯨꯛ ꯈꯤꯇꯪ ꯐꯖꯕ ꯋꯥꯠꯂꯦ ꯁꯤꯗꯤ꯫ ꯈꯨꯗꯝ ꯑꯣꯏꯅ ꯁꯨꯃꯥꯏꯅ ꯆꯈꯩ ꯑꯃ ꯆꯤꯡꯊꯔ ꯁꯤꯗꯩꯗ ꯁꯥꯔꯀꯜ ꯑꯃ ꯁꯨꯃꯥꯏꯅ ꯚꯥꯞꯅ ꯁꯥꯔꯣꯕ꯫ ꯁꯤꯒꯤ ꯁꯥꯔꯀꯜꯁꯤꯒꯤ ꯁꯤ ꯇꯪꯈꯥꯏꯁꯤ ꯀꯛꯊꯠꯈ꯭ꯔꯣꯕ꯫ ꯑꯗꯨ ꯂꯣꯏꯔꯦ꯫ ꯏꯆꯝ ꯆꯝꯃꯤ꯫ ꯆꯈꯩ ꯑꯃ ꯆꯤꯡꯉꯅꯤ, ꯆꯈꯩ ꯑꯃ ꯆꯤꯡꯊꯔꯅꯤ, ꯑꯗꯩ ꯁꯥꯔꯀꯜꯒꯤ ꯇꯪꯈꯥꯏ ꯑꯃ ꯀꯃꯥꯏꯅ ꯀꯣꯜꯂꯣ, ꯁꯣꯝꯗ ꯇꯪꯈꯥꯏ ꯑꯃ ꯂꯩꯍꯜꯂꯣ, ꯁꯨꯃꯥꯏꯅ ꯍꯥꯡꯇꯣꯛꯑꯣ꯫ ꯃꯊꯛꯀꯤ ꯁꯨꯃꯥꯏꯅ ꯆꯈꯩ ꯆꯤꯡꯁꯤꯜꯂꯣ꯫ ꯑꯩꯒꯤ ꯁꯤ ꯃꯊꯛꯀꯤ ꯁꯥꯡꯃꯟꯈ꯭ꯔꯦ ꯆꯈꯩꯁꯤ, ꯆꯈꯩ ꯈꯔ ꯇꯦꯟꯒꯗꯕꯅꯤ꯫ ꯁ꯭ꯀ꯭ꯔꯤꯟꯗ ꯏꯕꯅꯤꯅ ꯍꯦꯟꯗꯣꯛꯈ꯭ꯔꯦ꯫ ꯁꯨꯃꯥꯏꯅ ꯇꯧꯔꯒ ꯁꯤꯗ ꯁꯨꯃꯥꯏꯅ ꯏꯒꯗꯕꯅꯤ꯫ ꯁꯤ ꯂ ꯑꯣꯏꯔꯦ꯫ ꯑꯗꯨ ꯂ ꯅꯠꯇꯦ, ꯃꯩꯇꯩ ꯃꯌꯦꯛꯀꯤ ꯂꯥꯏ, ꯃꯩꯇꯩ ꯃꯌꯦꯛꯇ ꯂ ꯍꯥꯏꯅ ꯄꯥꯏ꯫ ꯑꯗꯣ ꯁꯤ ꯀꯩꯅꯣꯒꯤ ꯁꯪꯁꯀ꯭ꯔꯤꯠꯇ ꯇ꯭ꯔꯥꯅꯤ, ꯇ꯭ꯔꯥ ꯍꯥꯏ ꯄꯥꯏ, ꯇ꯭ꯔꯣꯄꯤ꯫ ꯇꯨꯄꯤ ꯍꯥꯏ ꯃꯇꯝꯗ ꯍꯥꯏꯔꯤꯗꯣ ꯇꯨꯄꯤ꯫ ꯏꯕꯗꯤ ꯑꯩꯈꯣꯏ ꯃꯩꯇꯩ ꯃꯌꯦꯛꯇ ꯏ, ꯃꯅꯤꯄꯨꯔꯤꯗ, ꯕꯦꯡꯒꯣꯂꯤꯗꯗꯤ ꯏ, ꯑꯗꯨꯗꯨꯒ ꯄꯥꯕꯗꯤ ꯄꯥꯗꯦ꯫ ꯑꯗꯨꯅ ꯁꯤ ꯂꯣꯏꯔꯦ, ꯁꯨꯃꯥꯏꯅ ꯏꯔ ꯂꯣꯏꯔꯦ꯫ ꯑꯗꯩ ꯑꯁꯝꯕꯗꯅꯦ ꯁꯨꯃꯥꯏꯅ ꯁꯤꯒꯤꯁꯤꯅ ꯁꯨꯃꯥꯏꯅ ꯊꯣꯛ ꯀꯣꯠꯂꯒ ꯂꯣꯏꯔꯦ꯫ ꯁꯨꯃꯥꯏꯅ ꯃꯊꯛ ꯈꯤꯇꯪ ꯍꯥꯏꯒꯠꯂꯝꯃꯕ, ꯑꯗꯨ ꯈꯤꯇꯪ ꯀꯣꯠꯂꯒ ꯁꯨꯃꯥꯏꯅ ꯇꯪꯈꯥꯏ ꯑꯃ ꯀꯣꯜꯂꯣ꯫ ꯊꯨ ꯊꯨ ꯏꯀꯥꯟꯗ ꯃꯤ ꯁꯨꯃꯥꯏꯅ ꯀꯣꯠꯂꯒ ꯂꯣꯏꯁꯤꯜꯂꯦ, ꯁꯨꯃꯥꯏꯅ ꯇꯧꯔꯒ꯫ ꯑꯦꯁꯀꯤ ꯑꯣꯄꯣꯖꯤꯠꯇꯣ, ꯑꯦꯁꯅ ꯁꯨꯃꯥꯏꯅ ꯏꯔꯦꯗꯅ, ꯉꯁꯥꯏꯒꯤ ꯑꯃ ꯉ ꯗ ꯏꯈꯤꯕꯗꯣ, ꯑꯦꯁ ꯁꯨꯃꯥꯏꯅ ꯏꯔꯦꯗꯅ, ꯃꯊꯛꯇ ꯆꯈꯩ ꯆꯤꯡꯁꯤꯜꯂꯕ, ꯑꯗꯨ ꯁꯨꯃꯥꯏꯅ ꯑꯣꯠꯈ꯭ꯔꯕ꯫ ꯑꯗꯨ ꯁꯤ ꯑꯣꯏꯔꯦ ꯑꯦꯁꯇꯣ꯫ ꯑꯦꯁ, ꯑꯩꯈꯣꯏ ABCꯒꯤ ꯑꯦꯁꯇꯣ ꯏꯔꯕ, ꯆꯈꯩ ꯑꯃ ꯆꯤꯡꯁꯤꯜꯂꯕ, ꯕꯤꯟꯗꯨ ꯅꯝꯃꯕ, ꯑꯗꯨꯗꯤ ꯊꯨꯅ ꯏꯔꯦ꯫ ꯉꯁꯥꯏ ꯉ ꯗꯗꯣ, ꯗꯅ ꯕꯤꯟꯗꯨ ꯌꯥꯎꯗꯕ, ꯉꯅ ꯕꯤꯟꯗꯨ ꯌꯥꯎꯕ꯫ ꯑꯗꯣ ꯍꯧꯖꯤꯛꯀꯤ ꯑꯦꯁꯇꯣ ꯑꯗꯨꯒꯤ ꯑꯣꯄꯣꯖꯤꯠꯇ ꯆꯤꯡꯉꯕ, ꯑꯣꯄꯣꯖꯤꯠꯇ, ꯑꯦꯁꯀꯤ ꯑꯣꯄꯣꯖꯤꯠ, ꯑꯦꯁꯇ ꯁꯨꯃꯥꯏꯅ ꯆꯤꯡꯕꯅꯤ꯫ ꯑꯗꯨ ꯅꯠꯇ꯭ꯔꯕ, ꯁꯨꯃꯥꯏꯅ ꯑꯦꯁꯀꯤ ꯑꯣꯄꯣꯖꯤꯠꯇ, ꯁꯤꯒꯤꯁꯤ ꯁꯥꯡꯍꯟ ꯌꯥꯗꯦ, ꯃꯊꯛꯀꯤꯁꯤ ꯁꯥꯡꯍꯟ ꯌꯥꯗꯦ, ꯈꯤꯇꯪꯗ ꯁꯨꯃꯥꯏꯅ ꯀꯣꯠꯂꯝꯃꯕ, ꯑꯗꯨ ꯑꯦꯁꯀꯤ ꯑꯣꯄꯣꯖꯤꯠ ꯑꯣꯏꯔꯦꯗꯅ, ꯑꯦꯁꯇꯤ ꯁꯨꯃꯥꯏꯅ ꯏꯕꯅꯤ꯫ ꯑꯗꯨ ꯑꯦꯁꯀꯤ ꯑꯣꯄꯣꯖꯤꯠ ꯑꯣꯏꯔꯦꯗꯅ ꯁꯦ, ꯌꯥꯝ ꯀꯣꯠ ꯌꯥꯗꯦ, ꯃꯈꯥꯗꯅ ꯆꯥꯎꯍꯟꯗꯧꯕ, ꯃꯊꯛꯀꯤꯁꯤꯅ ꯌꯥꯝꯗꯕ, ꯁꯤꯒꯤꯅ ꯆꯥꯎꯋꯤꯗꯅ ꯁꯦ, ꯁꯤꯒꯤ ꯈꯖꯤꯛ ꯈꯛꯇꯅꯤ, ꯄꯤꯛꯁꯨ ꯄꯤꯛꯍꯟꯕ꯫ ꯁꯤꯒꯤ ꯒꯦꯞꯁꯤ, ꯃꯊꯛꯀꯤꯒ ꯁꯤꯒꯤ ꯃꯔꯛꯀꯤ ꯒꯦꯞꯁꯨ ꯆꯥꯎꯔꯦ, ꯑꯗꯒꯤꯗꯤ ꯁꯤꯒꯤ ꯁꯣꯝꯗ ꯌꯦꯠꯇ ꯑꯣꯏꯗꯁꯨ ꯆꯥꯎꯔꯦ꯫ ꯁꯤꯅ ꯑꯁꯤ ꯈꯛ, ꯈꯖꯤꯛ ꯈꯛꯇ ꯃꯊꯛꯀꯤꯁꯤ ꯈꯤꯇꯪꯈꯛ ꯀꯣꯠꯂꯝꯕ, ꯁꯨꯃꯥꯏꯅ ꯈꯤꯇꯪꯈꯛ ꯀꯣꯠꯂꯝꯃꯒ ꯁꯨꯃꯥꯏꯅ ꯏꯔꯅꯤ꯫ ꯑꯗꯩ ꯁꯤ ꯁꯨꯃꯥꯏꯅ ꯏꯔꯒ ꯁꯨꯃꯥꯏꯅ ꯑꯗꯨꯝ ꯏꯁꯟ ꯌꯥꯔꯦ꯫ ꯁꯤ ꯀꯔꯤ ꯑꯣꯏꯈ꯭ꯔꯒꯦ? ꯁꯤ ꯑꯣꯏꯔꯦ꯫ ꯊꯨꯅ ꯏꯔꯛꯄꯩ ꯋꯥꯅꯤ ꯁꯤꯗꯤ꯫ ꯑꯁꯦꯡꯕ ꯑꯩꯈꯣꯏ ꯏꯀꯥꯟꯗꯗꯤ ꯂꯥꯏꯔꯤꯛꯇ ꯏꯔꯤ ꯁꯨꯃꯥꯏꯅ, ꯁꯨꯃꯥꯏꯅ ꯆꯈꯩ ꯑꯃ ꯆꯤꯡꯉꯒ ꯁꯨꯃꯥꯏꯅ ꯏꯔꯣ, ꯁꯤꯅ ꯈ꯭ꯋꯥꯏ ꯐꯔꯦ꯫ ꯊꯨꯅ ꯏꯔꯛꯄꯗ ꯃꯤꯅ ꯈꯨꯏ ꯈꯪꯉꯣꯏ ꯑꯗꯨꯒꯤꯅꯤ꯫ ꯁꯤꯒꯤ ꯑꯅꯤꯁꯨꯕ ꯊꯁꯤꯅꯅꯦ, ꯆꯈꯩ ꯆꯤꯡꯊꯔꯣ, ꯁꯨꯃꯥꯏꯅ ꯀꯣꯜꯂꯣ, ꯑꯗꯨ ꯂꯣꯏꯔꯦ꯫ ꯑꯁꯦꯡꯕꯗꯤ ꯄꯨꯔꯥ ꯁꯨꯃꯥꯏꯅ ꯃꯌꯥꯏ, ꯁꯨꯃꯥꯏꯅ ꯄꯨꯔꯥ ꯁꯥꯔꯀꯜꯁꯤꯒꯤ ꯃꯌꯥꯏꯗ ꯁꯨꯃꯥꯏꯅ ꯆꯤꯡꯉꯁꯨ ꯌꯥꯏ, ꯈꯤꯇꯪ ꯄꯩꯔꯞ ꯇꯧꯔꯒ ꯁꯨꯃꯥꯏꯅ ꯏꯔꯁꯨ ꯌꯥꯏ꯫ ꯁꯤꯗꯤ ꯏꯅꯤꯡꯕꯗ ꯏ ꯌꯥꯔꯦ꯫ ꯈꯤꯇꯪ ꯅꯥꯀꯟꯗ ꯑꯣꯏꯔꯣꯝꯗ ꯂꯩꯍꯧꯔꯒꯗꯤ ꯈꯤꯇꯪ ꯑꯗꯨꯃꯥꯏꯅ ꯏꯅꯩ ꯁꯨꯃꯥꯏꯅ꯫ ꯑꯗꯣ ꯀꯩꯁꯨ ꯆꯤꯡꯅꯅꯤꯡꯉꯥꯏ ꯂꯩꯇꯦ꯫ ꯁꯨꯃꯥꯏꯅ ꯆꯈꯩ ꯑꯃ ꯆꯤꯡꯊꯔꯣ, ꯃꯈꯥꯗ ꯁꯥꯔꯀꯜ ꯑꯃ ꯍꯥꯞꯆꯤꯜꯂꯣ, ꯁꯤ ꯊ ꯑꯣꯏꯔꯦ꯫ ꯊ꯫ ꯊ ꯅꯠꯇꯦ, ꯊ꯫ ꯉꯁꯥꯏ ꯗꯗꯤ ꯉꯁꯥꯏ ꯍꯥꯏꯈ꯭ꯔꯦ, ꯉꯒꯤ ꯁꯨꯃꯥꯏꯅ ꯏꯔꯅꯤ, ꯁꯨꯃꯥꯏꯅ ꯀꯣꯠꯁꯤꯜꯂꯣ, ꯕꯤꯟꯗꯨ ꯅꯝꯁꯤꯜꯂꯣ꯫ ꯑꯁꯦꯡꯕ ꯏꯀꯥꯟꯗꯗꯤ ꯁꯨꯃꯥꯏꯅ ꯁꯥꯡꯅ ꯏꯔꯅꯤ꯫ ꯕꯤꯟꯗꯨ ꯌꯥꯎꯔꯒꯅ ꯉ, ꯕꯤꯟꯗꯨ ꯌꯥꯎꯗ꯭ꯔꯒꯅ ꯗ꯫ ꯁꯤꯒꯤꯁꯦ ꯕꯤꯟꯗꯨ ꯌꯥꯎꯗꯕ, ꯉꯗꯤ ꯕꯤꯟꯗꯨ ꯌꯥꯎꯕ꯫ ꯁꯤꯗꯤ ꯉꯁꯥꯏ ꯏꯕ ꯂꯣꯏꯈꯔꯦ꯫ ꯁꯨꯃꯥꯏꯅ ꯆꯤꯡꯊꯔꯅꯤ, ꯁꯨꯃꯥꯏꯅ ꯀꯣꯠꯂꯅꯤ, ꯃꯊꯛꯇ ꯁꯨꯃꯥꯏꯅ ꯁꯝꯖꯟꯈ꯭ꯔꯣ꯫ ꯊꯨꯅ ꯏꯒꯦ ꯍꯥꯏꯔꯒꯅ ꯍꯧꯖꯤꯛ ꯍꯥꯏꯈꯤꯕꯗꯣ Sꯇ ꯆꯈꯩ ꯆꯤꯡꯁꯤꯜꯂ ꯂꯣꯏꯔꯦ꯫ ꯑꯅꯥꯁꯤꯗꯤ ꯁꯨꯃꯥꯏꯅ ꯑꯃꯨꯛ ꯀꯣꯠꯂꯣ, ꯃꯊꯛꯇ ꯑꯩꯈꯣꯏ ꯀꯩꯅꯣꯒꯤ ꯆꯟꯗꯣꯟ ꯊꯤꯟꯕꯗ ꯏꯁꯀꯣꯟ ꯀꯥꯡꯕꯨꯔ ꯀꯩꯅꯣꯝ ꯇꯧꯗꯥꯏꯅꯦ, ꯑꯗꯨꯏ ꯆꯟꯗꯣꯟ ꯃꯥꯜꯂꯤꯁꯦ, ꯕꯩꯁꯅꯣꯞ ꯀꯥꯡꯕꯨ, ꯃꯣꯏ ꯀꯩꯅꯣꯝ ꯇꯧꯕꯗꯣ, ꯃꯣꯏꯒꯤ U ꯁꯦꯞꯇꯒꯗꯣ꯫ ꯈꯥ ꯚꯥꯔꯠꯇꯗꯤ ꯁꯤꯒꯤ ꯃꯌꯥꯏꯁꯤ ꯏꯍꯥꯡ ꯍꯥꯡꯍꯜꯂꯕ, ꯑꯗꯣ ꯈꯥ ꯚꯥꯔꯠꯇ ꯁꯨꯃꯥꯏꯅ ꯊꯤꯟꯕ ꯆꯟꯗꯣꯟ ꯂꯩ, ꯈꯥ ꯚꯥꯔꯠ ꯀꯥꯡꯕꯨꯅꯒ ꯊꯤꯟꯕ, ꯑꯗꯨꯏ ꯃꯑꯣꯡꯗꯣ ꯃꯥꯜꯂꯦ꯫ ꯀꯩꯅꯣꯒꯤꯅ, ꯏꯁꯀꯣꯟ ꯀꯥꯡꯕꯨꯒꯤꯅ ꯁꯤꯗꯤ ꯃꯔꯨꯛꯁꯤ ꯄꯤꯛ ꯊꯜꯂꯤ꯫ ꯑꯩꯈꯣꯏ ꯃꯩꯇꯩꯒꯤꯅ ꯁꯨꯃꯥꯏꯅ ꯌꯨꯡ ꯌꯨꯡꯅ ꯁꯨꯃꯥꯏꯅ ꯐꯖꯅ ꯇꯧꯔꯒ ꯊꯤꯜꯂꯤ ꯁꯨꯃꯥꯏꯅ꯫ ꯁꯨꯃꯥꯏꯅ ꯆꯕꯥꯛꯅ ꯁꯨꯃꯥꯏꯅ ꯊꯤꯟꯕ ꯃꯤꯁꯨ ꯂꯩ, ꯁꯤ ꯄꯨꯂꯞ ꯄꯤꯛ ꯊꯜꯂꯒ꯫ ꯑꯗꯩ ꯄꯤꯛ ꯊꯜꯍꯟꯗꯕ ꯆꯟꯗꯣꯟ ꯈꯨꯊꯤꯟꯁꯨ ꯂꯩ, ꯁꯨꯃꯥꯏꯅ ꯇꯧꯔꯒꯅꯦ꯫ ꯁꯤ ꯃꯌꯥꯏ ꯏꯍꯥꯡ ꯍꯥꯡꯍꯟꯕ, ꯑꯗꯩ ꯁꯤꯗꯩꯗ ꯀꯂꯔ ꯑꯇꯣꯞꯄꯁꯨ ꯇꯧꯕꯁꯨ ꯂꯩ, ꯇꯧꯗꯕꯁꯨ ꯂꯩ꯫ ꯁꯤꯒꯤ ꯐꯨꯜꯍꯟꯗꯕ, ꯑꯩꯈꯣꯏ ꯃꯩꯇꯩꯒꯤꯗ ꯇꯧꯀꯥꯟꯗꯗꯤ ꯐꯨꯜꯂꯤ, ꯏꯁꯀꯣꯟ ꯀꯥꯡꯕꯨ ꯇꯧꯀꯥꯟꯗ ꯁꯤ ꯄꯨꯂꯞ ꯐꯨꯟꯖꯟꯗꯣꯏꯅꯤ, ꯑꯗꯨ ꯐꯨꯜꯍꯟꯗꯕ꯫ ꯑꯗꯨꯃꯥꯏꯅ, ꯑꯗꯨ ꯃꯥꯜꯂꯦ꯫ ꯁꯨꯃꯥꯏꯅ ꯇꯧꯔ ꯆꯈꯩ ꯑꯃ ꯆꯤꯡꯉꯣ, ꯁꯝꯖꯟꯅꯔꯣ꯫ ꯁꯨꯃꯥꯏꯅ ꯇꯧꯔ ꯁꯨꯃꯥꯏꯅ ꯆꯤꯡꯁꯤꯜꯂꯣ꯫ ꯁꯤꯗꯤ ꯏꯁꯝ ꯁꯝꯃꯦꯗ, ꯏꯔꯥꯏ ꯂꯥꯏ꯫ ꯀꯩꯁꯨ ꯍꯥꯏꯅꯤꯡꯉꯥꯏ ꯂꯩꯇ꯭ꯔꯦ꯫ ꯃꯊꯪ ꯁꯤꯒꯤꯁꯦ, ꯁꯤꯗꯤ ꯑꯩꯈꯣꯏ ꯃꯅꯤꯄꯨꯔꯗ ꯁꯤꯖꯤꯟꯅꯩ, ꯑꯩꯈꯣꯏ ꯁꯤꯖꯤꯟꯅꯩ ꯇ ꯊ ꯗ ꯙ ꯅ ꯑꯗꯨꯅꯤ꯫ ꯇꯣ ꯊꯣ ꯗꯣ ꯙꯣ ꯅꯣ ꯍꯥꯏꯔꯦ꯫ ꯇꯤꯜ, ꯊꯧ, ꯗꯤꯜ꯫ ꯁꯤꯗꯤ ꯀꯔꯤ ꯍꯥꯏꯔꯦ? ꯙꯤꯜ ꯍꯥꯏ, ꯀꯔꯤ ꯍꯥꯏ? ꯅ, ꯅꯥ꯫ ꯁꯤꯗꯤ ꯀꯔꯤ ꯍꯥꯏ? ꯀꯣꯛ ꯁꯝ ꯂꯥꯏ ꯃꯤꯠ ꯄꯥ ꯅꯥ ꯆꯤꯟ ꯇꯤꯟ ꯈꯧ ꯉꯧ ꯊꯧ ꯍꯩ ꯌꯥꯡ ꯍꯨ ꯅꯤ ꯐꯝ ꯑꯇꯤꯌꯥ꯫ ꯒꯣꯛ ꯖꯝ ꯔꯥꯏ꯫ ꯄꯥ ꯖꯤꯜ ꯗꯤꯜ ꯒꯧ ꯙꯧ, ꯙꯧ ꯍꯥꯏꯔꯦ꯫ ꯃꯩꯇꯩ ꯃꯌꯦꯛꯇ ꯙꯧ ꯍꯥꯏꯔꯦ꯫ ꯙꯣ, ꯑꯩꯈꯣꯏꯒꯤ ꯕꯦꯡꯒꯣꯂꯤꯗ ꯍꯥꯏꯔꯒꯅ ꯙꯣ ꯁꯤꯁꯦ꯫ ꯙꯅ ꯄꯥꯔꯛꯑꯅꯤ꯫ ꯑꯗꯨꯅ ꯁꯤꯗꯤ ꯏꯔꯥꯏ ꯂꯥꯏꯔꯦ, ꯁꯨꯃꯥꯏꯅ ꯆꯈꯩ ꯆꯤꯡꯊꯔ ꯁꯨꯃꯥꯏꯅ ꯇꯧꯕꯤꯔ ꯂꯣꯏꯔꯦ꯫ ꯁꯝꯅ꯫ ꯑꯗꯨ ꯊꯨꯅ ꯏꯒꯦ ꯍꯥꯏꯔꯒꯗꯤ ꯁꯨꯃꯥꯏꯅ ꯇꯧꯔ ꯁꯨꯃꯥꯏꯅ ꯏꯔꯣ꯫ ꯁꯨꯃꯥꯏꯅ ꯇꯧꯔ ꯁꯨꯃꯥꯏꯅ ꯆꯈꯩ ꯆꯤꯡꯁꯤꯜꯂꯣ ꯃꯊꯛꯇ꯫ ꯁꯤ ꯂꯣꯏꯔꯦ꯫ ꯁꯨꯃꯥꯏꯅ ꯇꯧꯔꯒ ꯁꯨꯃꯥꯏꯅ ꯏꯕ꯫ ꯁꯤ ꯇ ꯑꯣꯏꯔꯦ꯫ ꯁꯤ ꯆꯈꯩ ꯃꯌꯥꯏꯁꯤꯒꯤ꯫ ꯃꯌꯥꯏꯃꯛ ꯅꯠꯇꯦ, ꯈꯤꯇꯪ ꯀꯨꯝꯊꯔꯒ ꯁꯨꯃꯥꯏꯅ ꯇꯧꯔꯒ ꯁꯨꯃꯥꯏꯅ ꯆꯤꯡꯁꯤꯜꯂꯣ꯫ ꯍꯣꯏ, ꯃꯌꯥꯏ, ꯍꯣꯏ, ꯃꯌꯥꯏꯗ ꯍꯥꯏꯔꯣ꯫ ꯃꯌꯥꯏꯗꯒꯤ꯫ ꯍꯥꯏꯕꯗꯤ ꯁꯤꯒꯤ ꯆꯤꯡꯉꯤꯁꯤꯒꯤ ꯆꯈꯩ ꯃꯌꯥꯏꯗꯒꯤ ꯁꯨꯃꯥꯏꯅ ꯇꯧꯔꯒ ꯁꯨꯃꯥꯏꯅ ꯂꯧꯔꯣ꯫ ꯁꯨꯃꯥꯏꯅ ꯇꯧꯔ ꯁꯝꯅꯗꯧꯅꯤ꯫ ꯁꯤ ꯀꯝꯄ꯭ꯌꯨꯇꯔ ꯁ꯭ꯀ꯭ꯔꯤꯟ ꯑꯣꯏꯕꯗ ꯁꯝꯅꯗ꯭ꯔꯦ꯫ ꯁꯨꯃꯥꯏꯅ꯫ ꯊꯨꯅ ꯏꯕꯒꯤꯅꯤ ꯁ꯭ꯇꯥꯏꯜ ꯑꯃꯅꯤ꯫ ꯑꯩꯈꯣꯏ ꯂꯥꯏꯔꯤꯛꯇ ꯏꯔꯤ ꯁꯨꯃꯥꯏꯅ ꯌꯦꯡꯉ ꯌꯦꯡꯉ ꯇꯞ ꯇꯞꯅ ꯑꯗꯨꯝ ꯏꯔ ꯂꯣꯏꯔꯦ꯫ ꯊꯨꯅ ꯏꯕꯗꯤ ꯁꯨꯃꯥꯏꯅ ꯑꯗꯨꯝ ꯏꯈꯤ ꯌꯥꯏ꯫ ꯃꯊꯪꯗ ꯊ, ꯊꯁꯤꯒ ꯑꯅꯤ ꯃꯈꯥꯗ ꯑꯃꯒ ꯃꯥꯟꯅꯔꯛꯄ ꯑꯃ ꯌꯥꯎꯈꯤꯅꯤ꯫ ꯑꯗꯨꯅ ꯁꯤꯗ ꯕꯤꯟꯗꯨ ꯑꯃ ꯁꯨꯃꯥꯏꯅ ꯀꯣꯠꯂꯝꯃꯕ, ꯑꯗꯨ ꯁꯨꯃꯥꯏꯅ ꯇꯧꯔꯒ ꯁꯨꯃꯥꯏꯅ ꯏꯔꯛꯀꯗꯧꯕ꯫ ꯁꯤ ꯀꯣꯠꯂꯝꯃꯅꯤ, ꯑꯗꯨꯗꯨꯒ ꯁꯨꯃꯥꯏꯅ ꯏꯔꯛꯀꯗꯧꯕ꯫ ꯁꯤ ꯀꯣꯠꯂꯝꯃꯒ, ꯁꯤꯗ ꯀꯣꯠꯂꯝꯃꯒ ꯁꯨꯃꯥꯏꯅ ꯏꯔꯛꯀꯗꯧꯕ꯫ ꯁꯤꯗ ꯀꯣꯠꯂꯅꯤ, ꯑꯗꯨꯒ ꯁꯨꯃꯥꯏꯅ ꯏꯔꯛꯄ꯫ ꯊ ꯑꯣꯏꯔꯦ, ꯁꯤ ꯀꯣꯠꯇ ꯌꯥꯗꯦ꯫ ꯀꯣꯠꯇ꯭ꯔꯒꯗꯤ ꯌ ꯑꯣꯟꯈꯤꯗꯣꯏꯕ꯫ ꯌꯣ ꯍꯥꯏꯕ꯭ꯔꯥ ꯑꯩꯈꯣꯏ ꯃꯅꯤꯄꯨꯔ ꯕꯦꯡꯒꯣꯂꯤꯗ? ꯌꯥꯡ, ꯃꯩꯇꯩ ꯃꯌꯦꯛꯇꯅ ꯌꯥꯡ ꯍꯥꯏ꯫ ꯌꯥꯡ ꯁꯨꯃꯥꯏꯅ ꯏꯕꯗꯣ, ꯑꯗꯨꯒ ꯃꯥꯟꯅꯈꯤꯗꯣꯏꯕ꯫ ꯃꯅꯤꯄꯨꯔꯤꯗꯅ ꯌꯥ ꯍꯥꯏꯗꯅ ꯁꯨꯃꯥꯏꯅ ꯏꯕ ꯑꯃ ꯂꯩꯕꯗꯣ, ꯁꯤꯗ ꯕꯤꯟꯗꯨ ꯌꯥꯎꯕ ꯑꯃ, ꯑꯗꯨꯒ ꯃꯥꯟꯅꯈꯤꯗꯣꯏꯕ꯫ ꯑꯗꯨꯗꯣ ꯁꯤ ꯃꯈꯥꯗ ꯂꯩꯔꯦ, ꯃꯈꯥꯗ ꯌꯦꯡꯁꯤ꯫ ꯃꯈꯥꯗ ꯁꯤꯗ ꯂꯩꯔꯦ꯫ ꯁꯤꯗ ꯂꯩꯔꯤꯁꯦ, ꯁꯤꯁꯦ꯫ ꯑꯁꯤ ꯁꯨꯃꯥꯏꯅ ꯕꯤꯟꯗꯨ ꯌꯥꯎꯗꯅ ꯁꯨꯃꯥꯏꯅ ꯏꯈ꯭ꯔꯒꯗꯤ ꯁꯤꯅ ꯌꯥ ꯑꯣꯏꯗꯣꯏꯕ꯫ ꯁꯤꯗꯩꯗ ꯀꯣꯠꯈ꯭ꯔꯒꯅ ꯊꯥ ꯑꯣꯏꯗꯣꯏꯕ꯫ ꯁꯨꯃꯥꯏꯅ ꯀꯣꯠꯂꯒ ꯍꯧꯔꯛꯑꯦꯗꯅ, ꯑꯗꯨ ꯁꯨꯃꯥꯏꯅ ꯇꯧꯔꯒꯅ ꯊꯥ ꯑꯣꯏꯗꯣꯏꯕ꯫ ꯃꯊꯛꯇꯤ ꯆꯈꯩ ꯆꯤꯡꯅꯤ ꯑꯅꯤꯃꯛ꯫ ꯑꯗꯨꯒ ꯁꯤꯒꯤ ꯕꯤꯟꯗꯨꯁꯤ ꯌꯥꯎꯗ꯭ꯔꯒꯅꯅꯦ ꯀꯔꯤ ꯑꯣꯏꯗꯣꯏꯅꯣ? ꯌꯥ ꯑꯣꯏꯗꯣꯏꯕ, ꯁꯨꯃꯥꯏꯅ ꯏꯈ꯭ꯔꯗꯤ꯫ ꯕꯤꯟꯗꯨ ꯌꯥꯎꯔꯒ ꯁꯨꯃꯥꯏꯅ ꯀꯣꯠꯂꯒ ꯂꯥꯛꯑꯒꯅ ꯁꯤꯅ ꯊꯥ ꯑꯣꯏꯗꯣꯏꯕ꯫ ꯑꯗꯨꯅ ꯁꯤꯒꯤ ꯀꯣꯜꯂꯤꯁꯦ ꯀꯣꯟꯗ ꯌꯥꯗꯦ꯫ ꯀꯗꯥꯏ ꯂꯩꯈ꯭ꯔꯦ? ꯁꯤ ꯂꯩꯔꯦ꯫ ꯑꯗꯩ ꯁꯤ ꯄꯔꯦꯡꯁꯤ꯫ ꯑꯗꯩ ꯃꯊꯪꯗꯗꯤ ꯀꯔꯤ ꯂꯩꯔꯦ? ꯊ ꯂꯣꯏꯈ꯭ꯔꯦ꯫ ꯗꯁꯤꯗꯤ ꯁꯨꯃꯥꯏꯅ ꯆꯤꯡꯉꯒ ꯁꯨꯃꯥꯏꯅ ꯆꯈꯩ ꯑꯃ ꯈꯣꯠꯆꯜꯂ ꯂꯣꯏꯔꯦ꯫ ꯁꯨꯃꯥꯏꯅ ꯇꯧꯔꯒ ꯏꯔꯥꯏ ꯂꯥꯏ꯫ ꯌꯨꯡꯅ ꯁꯨꯃꯥꯏꯅ ꯆꯤꯡꯊꯔꯛꯄꯅ ꯐꯖꯩ꯫ ꯑꯗꯩ ꯁꯤꯒꯤ ꯁꯥꯔꯀꯜꯁꯦ ꯇꯪꯈꯥꯏ ꯆꯞ ꯆꯥꯅꯅꯦ꯫ ꯍꯥꯏꯗꯤ ꯁꯥꯔꯀꯜ ꯁꯨꯃꯥꯏꯅ ꯑꯃ ꯑꯣꯏꯔꯒꯗꯤ ꯁꯤꯒꯤ ꯇꯪꯈꯥꯏ ꯈꯛꯇꯅꯦꯕ ꯌꯦꯛꯀꯗꯣꯏꯁꯦ꯫ ꯁꯨꯃꯥꯏꯅ ꯇꯧꯔꯒ ꯈꯤꯇꯪ ꯁꯣꯝꯗ ꯆꯥꯎꯔꯞ ꯑꯗꯨꯝ ꯏꯔꯁꯨ ꯀꯩꯁꯨ ꯀꯥꯏꯗꯦ꯫ ꯁꯥꯔꯀꯜ ꯇꯪꯈꯥꯏꯗꯣ, ꯁꯤꯒꯤ ꯇꯪꯈꯥꯏꯁꯤꯒ ꯁꯤꯒꯤ ꯇꯪꯈꯥꯏꯁꯤꯒ ꯁꯣꯝꯅ ꯈꯤꯇꯪ ꯆꯥꯎꯋꯤꯗꯅ, ꯁꯨꯃꯥꯏꯅ ꯈꯤꯇꯪ ꯆꯥꯎꯔꯞ ꯏꯕꯗꯨꯅ ꯐꯖꯅꯤ꯫ ꯁꯥꯔꯀꯜ ꯇꯪꯈꯥꯏꯗ ꯈꯤꯇꯪ ꯆꯥꯎꯍꯜꯂꯣ꯫ ꯁꯥꯔꯀꯜ ꯁꯨꯃꯥꯏ, ꯁꯥꯔꯀꯜꯒꯤ ꯄꯨꯔꯥ ꯇꯪꯈꯥꯏ ꯑꯣꯏꯔꯒꯗꯤ ꯈꯤꯇꯪ ꯐꯖꯕ ꯋꯥꯠꯄꯅꯦꯕ꯫ ꯑꯗꯨꯅ ꯁꯥꯔꯀꯜꯁꯤ ꯂꯣꯏꯁꯟꯀꯥꯟꯗ ꯁꯨꯃꯥꯏꯅ ꯂꯣꯏꯔꯛꯀꯅꯤꯗꯅ ꯁꯦ꯫ ꯁꯤꯒꯤ ꯁꯥꯔꯀꯜ ꯂꯥꯛꯏꯁꯤ ꯂꯣꯏꯁꯟꯕꯗꯤ ꯁꯤ ꯁꯨꯃꯥꯏꯅ ꯂꯣꯏꯁꯟꯗꯣꯏ ꯅꯠꯇ꯭ꯔꯣ? ꯑꯗꯨ ꯚꯥꯞꯅ ꯁꯥꯔꯒ ꯁꯣꯝꯗ ꯈꯤꯇꯪ ꯆꯥꯎꯍꯜꯂꯣ, ꯁꯣꯝ ꯅꯥꯀꯟꯁꯤꯗ ꯁꯨꯃꯥꯏꯅ ꯏꯕꯁꯤꯗ꯫ ꯁꯥꯔꯀꯜꯒꯤ ꯃꯌꯥꯏꯗ ꯇꯧꯔꯒ, ꯃꯌꯥꯏ ꯄꯨꯔꯥ ꯆꯥꯕ ꯅꯠꯇꯕ, ꯆꯈꯩ ꯆꯤꯡꯁꯤꯜꯂꯣ, ꯂꯣꯏꯔꯦ꯫ ꯁꯤ ꯀꯤꯁꯤ ꯀꯤꯗ ꯌꯥꯗꯦ꯫ ꯀꯤꯁꯤ ꯀꯤꯗ꯭ꯔꯗꯤ ꯑꯇꯣꯞꯄ ꯑꯃ ꯑꯣꯟꯊꯣꯛꯈꯤꯅꯤ꯫ ꯀꯤꯁꯤꯁꯦ ꯃꯈꯥ ꯆꯤꯡꯊꯔꯛꯇ ꯌꯥꯗꯦ ꯁꯤ꯫ ꯁꯨꯃꯥꯏꯅ ꯇꯧꯔꯒ ꯁꯨꯃꯥꯏꯅ ꯏꯔꯒ ꯁꯤ ꯀꯤꯁꯤꯁꯦ ꯃꯈꯥ ꯆꯤꯡꯊꯔꯛꯇ ꯌꯥꯗꯦ꯫ ꯃꯊꯛꯇ ꯆꯈꯩ ꯆꯤꯡꯉꯅꯤ, ꯁꯨꯃꯥꯏꯅ ꯇꯧꯔꯅꯤ꯫ ꯍꯥꯟꯅ ꯆꯤꯡꯉꯁꯨ ꯌꯥꯏ, ꯃꯊꯛꯀꯤ ꯆꯈꯩꯁꯦ ꯀꯣꯟꯅ ꯆꯤꯡꯉꯁꯨ ꯌꯥꯏ꯫ ꯁꯤꯒꯤ ꯀꯤꯁꯤꯁꯤ ꯌꯥꯎꯗ꯭ꯔꯗꯤ ꯑꯇꯣꯞꯄ ꯑꯃ ꯑꯣꯟꯈꯤꯅꯤ꯫ ꯀꯤꯁꯤ ꯌꯥꯎꯗ꯭ꯔꯗꯤ ꯀꯔꯤ ꯑꯣꯟꯈꯤꯗꯣꯏꯅꯣꯕꯨ? ꯀꯤꯁꯤ ꯌꯥꯎꯗ꯭ꯔꯗꯤ, ꯇꯣ ꯁꯤ ꯂꯩꯁꯤ꯫ ꯆꯦꯜꯂꯦ꯫ ꯁ꯭ꯀ꯭ꯔꯤꯟ ꯀꯣꯏꯆꯦꯟ ꯆꯦꯜꯂꯦ꯫ ꯁꯤꯒꯤꯁꯦ, ꯁꯤ ꯃꯊꯛꯇ, ꯁꯤꯒꯤꯁꯦ ꯙ ꯍꯥꯏꯁꯦ꯫ ꯇꯣ ꯁꯤ ꯌꯦꯡꯉꯨ꯫ ꯁ꯭ꯀ꯭ꯔꯤꯟꯁꯦ ꯈꯤꯇꯪ ꯆꯤꯡꯊꯔꯛꯈꯤꯒꯦ꯫ ꯇꯣ ꯁꯤꯁꯦ꯫ ꯃꯊꯛꯀꯤ ꯙꯁꯦ ꯑꯣꯏꯈꯤꯗꯣꯏꯕ꯫ ꯁꯨꯃꯥꯏꯅ ꯇꯧꯔꯒ ꯁꯨꯃꯥꯏꯅ ꯃꯊꯛꯇꯒ ꯎꯪꯈꯤꯗꯣꯏꯕ ꯁꯨꯃꯥꯏꯅ꯫ ꯃꯊꯛꯇꯗ ꯁꯨꯃꯥꯏꯅ ꯎꯪꯈꯤꯗꯧꯕ꯫ ꯁꯤ ꯉꯁꯥꯏ ꯍꯧꯖꯤꯛ ꯏꯕꯗꯤ ꯌꯥꯎꯗ꯭ꯔꯦꯅꯦ꯫ ꯙꯁꯦ ꯁꯨꯃꯥꯏꯅ ꯇꯧꯔꯒ ꯃꯊꯛꯇ ꯀꯣꯜꯂꯛꯀꯗꯧꯕ꯫ ꯁꯨꯃꯥꯏꯅ ꯆꯤꯡꯉꯒ ꯃꯊꯛꯇ ꯀꯣꯜꯂꯛꯀꯗꯧꯕ, ꯑꯗꯣ ꯃꯊꯛ ꯁꯝꯖꯟꯗꯧꯕ꯫ ꯇꯣ, ꯑꯗꯨꯅ ꯁꯤꯒ ꯑꯅꯤꯁꯤ ꯀꯔꯤ ꯈꯦꯠꯅꯒꯦꯕꯨ, ꯁꯤꯒꯤꯁꯤꯒ ꯑꯣꯏ ꯊꯪꯕ ꯅꯥꯀꯟꯒꯤꯁꯦ, ꯍꯧꯖꯤꯛ ꯏꯔꯤꯁꯦ꯫ ꯁꯤꯅ ꯁꯨꯃꯥꯏꯅ ꯏꯔꯒ ꯁꯤꯒꯤ ꯀꯩꯁꯤ ꯀꯣꯜꯂ ꯃꯈꯥ ꯆꯤꯡꯊꯔꯛꯇꯧꯕ꯫ ꯁꯤꯗꯩꯗ ꯃꯈꯥ ꯆꯤꯡꯊꯈ꯭ꯔꯕ, ꯑꯗꯩꯗꯤ ꯁꯤꯒꯤ ꯏꯕꯩ ꯃꯍꯨꯠꯇ ꯁꯤ ꯃꯈꯥꯒꯤ ꯑꯣꯏꯅ ꯑꯣꯟꯈ꯭ꯔꯗꯧꯕ꯫ ꯑꯗꯨꯅ ꯁꯤ ꯀꯤꯁꯤ ꯀꯤꯕꯒ ꯀꯤꯗꯕꯒꯁꯦ ꯐꯖꯅ ꯌꯦꯡꯗꯧꯅꯤ꯫ ꯁꯨꯃꯥꯏꯅ ꯇꯧꯔꯒ ꯃꯊꯛꯇ ꯀꯣꯠꯈ꯭ꯔꯒꯗꯤ ꯃꯈꯥ ꯆꯤꯡꯊꯔꯛ ꯌꯥꯗꯦ ꯁꯤꯗꯤ꯫ ꯁꯤꯁꯦ, ꯑꯍꯧꯕ ꯃꯊꯛꯀꯤꯁꯦ꯫ ꯑꯗꯨ ꯃꯈꯥ ꯆꯤꯡꯊꯔꯒꯗꯤ ꯁꯤꯁꯦ ꯑꯣꯟꯈ꯭ꯔꯅꯤ꯫ ꯃꯊꯛꯀꯤꯁꯤ ꯑꯣꯏꯒꯦ ꯍꯥꯏꯔꯒꯅ ꯃꯊꯛꯇ ꯁꯨꯃꯥꯏꯅ ꯀꯣꯠꯂꯣ꯫ ꯆꯥꯎꯅ ꯁꯤꯒꯤ ꯈꯔ ꯆꯥꯎꯍꯜꯂꯣ꯫ ꯑꯗꯩ ꯃꯈꯥꯒꯤ ꯁꯤꯒꯤꯁꯤ ꯑꯣꯏꯔꯒꯅ ꯁꯤ ꯆꯠꯂꯒ ꯃꯈꯥ ꯆꯤꯡꯊꯔꯣ꯫ ꯁꯤꯗꯤ ꯄꯤꯛꯑꯁꯨ ꯌꯥꯏ꯫ ꯃꯊꯛꯀꯤꯁꯤꯗꯤ ꯈꯤꯇꯪ ꯆꯥꯎꯍꯜꯂꯣ ꯁꯤꯁꯦ꯫ ꯆꯥꯎꯔꯁꯨ ꯄꯤꯛꯑꯁꯨ ꯀꯩꯁꯨ ꯀꯥꯏꯗꯦ, ꯆꯥꯎꯔꯒꯅ ꯈꯔ ꯐꯖꯕꯒꯤ ꯋꯥꯅꯤ꯫ ꯀꯤꯁꯤꯗꯤ ꯀꯣꯠꯇ ꯌꯥꯔꯔꯣꯏ꯫ ꯀꯤꯁꯤ ꯀꯣꯠꯇ ꯌꯥꯗꯦ꯫ ꯀꯤꯁꯤ ꯀꯣꯠꯇ꯭ꯔꯗꯤ ꯁꯤꯒꯤꯁꯤ ꯃꯥꯟꯒꯅꯤ ꯁꯤꯁꯦ꯫ ꯀꯤꯁꯤ ꯀꯣꯠꯇ꯭ꯔꯗꯤ ꯁꯤꯁꯦ ꯌꯥꯎꯗꯅꯅꯦ ꯁꯨꯃꯥꯏꯅ ꯁꯠꯇꯤꯡ ꯊꯝꯃꯨꯔꯕ, ꯑꯗꯩ ꯁꯤ ꯑꯣꯟꯈ꯭ꯔꯦ ꯑꯍꯥꯟꯕꯩꯁꯦ꯫ ꯑꯗꯨ ꯁꯨꯃꯥꯏꯅ ꯆꯤꯡꯉꯒ ꯁꯨꯃꯥꯏꯅ ꯀꯤꯁꯤ ꯀꯣꯠꯀꯗꯕ ꯁꯤꯁꯦ꯫ ꯁꯤꯒꯤ ꯃꯈꯥꯒꯤꯁꯤꯅ ꯀꯤꯁꯤ ꯀꯣꯠꯂ ꯃꯇꯨꯡ ꯃꯈꯥ ꯆꯤꯡꯊꯔꯣ ꯁꯨꯃꯥꯏꯅ꯫ ꯂꯣꯏꯔꯦ, ꯆꯞ ꯃꯥꯟꯅꯩ꯫ ꯏꯔꯥꯏ ꯂꯥꯏ ꯄꯣꯠꯅꯤ꯫ ꯑꯗꯩꯗꯤ ꯙ ꯍꯥꯏꯁꯦ ꯉꯁꯥꯏ ꯏꯈ꯭ꯔꯦ꯫ ꯁꯤꯗꯤ ꯁꯨꯃꯥꯏꯅ ꯀꯣꯠꯂꯝꯃꯒ ꯁꯨꯃꯥꯏꯅ ꯇꯧꯔꯒ ꯁꯨꯃꯥꯏꯅ ꯏꯗꯧꯕ꯫ ꯁꯤ ꯆꯈꯩ, ꯁꯤ ꯊꯤꯡꯖꯤꯟ ꯌꯥꯗꯦ ꯁꯦ꯫ ꯁꯨꯃꯥꯏꯅ ꯀꯣꯠꯂꯝꯃꯒ ꯁꯨꯃꯥꯏꯅ ꯏꯔꯛꯑꯅꯤ ꯁꯦ꯫ ꯂꯣꯏꯔꯦ꯫ ꯈꯨꯝꯖꯤꯟ ꯌꯥꯗꯦ꯫ ꯈꯨꯝꯖꯤꯜꯂꯗꯤ ꯀꯔꯤ ꯑꯣꯟꯈ꯭ꯔꯅꯤ? ꯘ ꯑꯣꯟꯈ꯭ꯔꯅꯤ꯫ ꯃꯊꯛꯇ ꯉꯁꯥꯏ ꯏꯍꯥꯟ ꯍꯥꯟꯅ ꯏꯈꯤꯕꯗꯣ꯫ ꯅꯁꯤꯗꯤ ꯁꯨꯃꯥꯏꯅ ꯆꯈꯩ ꯑꯃ ꯆꯤꯡꯉꯣ꯫ ꯁꯨꯃꯥꯏꯅ ꯇꯧꯔ ꯁꯤꯗꯩꯗ ꯕꯤꯟꯗꯨ ꯑꯃ ꯀꯣꯠꯂꯒ ꯁꯨꯃꯥꯏꯅ ꯇꯧꯔꯣ꯫ ꯕꯤꯟꯗꯨ ꯍꯥꯟꯅ ꯀꯣꯠꯂꯝꯃꯣ, ꯑꯗꯩꯗꯤ ꯁꯨꯃꯥꯏꯅ ꯎꯪꯉꯒ ꯂꯩꯈ꯭ꯔꯣ꯫ ꯀꯣꯠꯂꯝꯃꯒ ꯁꯨꯃꯥꯏꯅ ꯆꯤꯡꯉꯣ꯫ ꯃꯤ ꯊꯨꯅ ꯊꯨꯅ ꯏꯔꯀꯥꯟꯗ ꯁꯦ ꯁꯝꯅ ꯀꯃꯥꯏꯅ ꯏꯒꯦꯕꯨ ꯁꯨꯃꯥꯏꯅ ꯇꯧꯔ ꯏ ꯃꯤ꯫ ꯁꯨꯃꯥꯏꯅ ꯇꯧꯔ ꯂꯣꯏꯈ꯭ꯔꯦ꯫ ꯃꯣꯏ ꯍꯤꯟꯗꯤ ꯀꯥꯡꯕꯨ, ꯃꯌꯥꯡ ꯀꯥꯡꯕꯨ ꯏꯀꯥꯟꯗꯣ ꯁꯨꯃꯥꯏꯅ ꯇꯧꯔ ꯊꯣꯛ ꯂꯣꯏꯁꯟꯈ꯭ꯔꯅꯤ ꯃꯣꯏ꯫ ꯑꯗꯨꯃꯥꯏꯅ ꯏꯒꯨꯝꯁꯤ ꯑꯩꯈꯣꯏꯗꯤ꯫ ꯐꯖꯅ ꯁꯨꯃꯥꯏꯅ ꯅ ꯁꯨꯃꯥꯏꯅ ꯏꯔ ꯂꯣꯏꯔꯦ꯫ ꯁꯨꯃꯥꯏꯅ ꯕꯤꯟꯗꯨ ꯀꯣꯠꯂꯝꯃꯒ ꯁꯨꯃꯥꯏꯅ ꯏꯔ ꯂꯣꯏꯔꯦ꯫ ꯕꯤꯟꯗꯨ ꯀꯣꯠꯂꯝꯃꯒ ꯁꯨꯃꯥꯏꯅ ꯏꯔ ꯂꯣꯏꯔꯦ꯫ ꯃꯣꯏ ꯌꯥꯝ ꯊꯨꯅ ꯏꯈꯤꯕꯒꯤ ꯋꯥꯅꯤꯗ꯫ ꯌꯥꯝ ꯊꯨꯅ ꯏꯔꯀꯥꯟꯗ ꯃꯥꯏ ꯑꯣꯟꯈꯤꯕꯒꯤ ꯋꯥꯅꯤ꯫ ꯅ ꯂꯣꯏꯈ꯭ꯔꯦ꯫ ꯃꯈꯥꯗꯤ ꯁꯤ ꯂꯣꯏꯈ꯭ꯔꯦ, ꯇꯊ ꯇꯊꯅ ꯂꯣꯏꯈ꯭ꯔꯦ꯫ ꯑꯗꯨꯅ ꯃꯈꯥꯗꯤ ꯄ ꯐ ꯕ ꯚ ꯃ꯫ ꯁꯤꯒꯤ ꯄꯔꯦꯡꯁꯤ ꯄꯣ ꯐꯣ ꯕꯣ ꯚꯣ ꯃꯣ ꯍꯥꯏ ꯑꯩꯈꯣꯏꯅꯗꯤ, ꯕꯦꯡꯒꯣꯂꯤ ꯀꯥꯡꯕꯨꯅ꯫ ꯃꯩꯇꯩ ꯃꯌꯦꯛꯀꯤꯗꯤ ꯇꯣꯉꯥꯟ ꯇꯣꯉꯥꯟ ꯂꯥꯛꯏ꯫ ꯃꯩꯇꯩ ꯃꯌꯦꯛꯀꯤꯗꯤ ꯁꯤꯅ ꯄꯁꯤꯅ ꯀꯔꯤ ꯂꯩꯔꯦ? ꯄꯥ ꯂꯩꯔꯦ, ꯁꯤꯅ ꯐꯝ ꯂꯩꯔꯦ, ꯁꯤꯅ ꯕꯥ ꯍꯥꯏꯕ꯭ꯔꯥ? ꯑꯗꯨ ꯁꯤꯅ ꯚꯝ ꯍꯥꯏ ꯃꯥꯜꯂꯦ, ꯁꯤꯅ ꯃꯤꯠ꯫ ꯀꯣꯛ ꯁꯝ ꯂꯥꯏ ꯃꯤꯠ ꯄꯥ ꯅꯥ, ꯆꯤꯟ ꯇꯤꯟ ꯈꯧꯉꯧ ꯊꯧꯋꯥꯏ, ꯌꯥꯡ ꯍꯨ ꯎꯟ, ꯏ ꯐꯝ, ꯐꯝ ꯍꯥꯏꯔꯦꯁꯦ꯫ ꯑꯇꯤꯌꯥ, ꯒꯣꯛ ꯖꯝ ꯔꯥꯏ, ꯕꯥ, ꯕꯥ ꯍꯥꯏꯔꯦ꯫ ꯖꯤꯜ ꯗꯤꯜ ꯀꯧ ꯙꯧ, ꯚꯝ, ꯁꯤꯅ ꯚꯝ ꯍꯥꯏꯔꯦ, ꯃꯤꯠ ꯍꯥꯏꯔꯦ꯫ ꯑꯗꯨꯅ ꯁꯤꯒꯤꯁꯤꯒ ꯃꯥꯟꯅꯔꯦ, ꯄꯣ ꯐꯣ ꯕꯣ ꯚꯣ ꯃꯣꯁꯤꯒ ꯃꯥꯟꯅꯔꯦ꯫ ꯑꯩꯈꯣꯏꯒꯤ ꯕꯦꯡꯒꯣꯂꯤ ꯍꯥꯏ ꯀꯥꯟꯗꯗꯤ꯫ ꯑꯗꯨꯅ ꯄꯗꯤ ꯁꯨꯃꯥꯏꯅ ꯇꯧꯔꯒ ꯀꯣꯛ ꯂꯣꯏꯔꯦꯗ, ꯁꯨꯃꯥꯏꯅ ꯆꯈꯩ ꯑꯃ ꯊꯣꯛ ꯆꯤꯡꯁꯤꯜꯂꯣ꯫ ꯂꯣꯏꯔꯦ꯫ ꯉꯁꯥꯏ ꯑꯔꯅꯥꯗꯣ ꯃꯊꯛꯀꯤꯗꯣ, ꯑꯗꯨꯅ ꯁꯨꯃꯥꯏꯅ ꯇꯧꯔꯒ ꯂꯥꯞꯅ ꯏꯗꯧꯕ꯫ ꯁꯨꯃꯥꯏꯅ ꯂꯥꯞꯅ꯫ ꯁꯨꯃꯥꯏꯅ ꯆꯈꯩ ꯆꯤꯡꯉ ꯂꯥꯞꯅ ꯏꯗꯧꯕ꯫ ꯈꯤꯇꯪ ꯂꯥꯞꯅ꯫ ꯁꯤꯗ ꯆꯈꯩ, ꯁꯤꯒꯤ ꯀꯣꯜꯂꯤꯁꯤꯒꯤ ꯁꯤꯃꯛꯇ ꯁꯨꯃꯥꯏꯅ ꯆꯤꯡꯊꯔꯗꯤ ꯄ ꯑꯣꯟꯈ꯭ꯔꯦ꯫ ꯁꯤ ꯆꯈꯩ ꯀꯛꯊꯠꯂꯕ, ꯑꯗꯨꯑꯣꯏꯗꯤ ꯁꯥ ꯑꯣꯟꯈ꯭ꯔꯦ ꯑꯃꯨꯛ, ꯃꯈꯥꯗ ꯂꯥꯛꯈꯤꯅꯤ꯫ ꯄ ꯁꯨꯃꯥꯏꯅ ꯏꯕꯁꯤꯗꯅꯦ, ꯁꯤꯗ ꯆꯈꯩ ꯀꯛꯊꯠꯈ꯭ꯔꯕ, ꯑꯗꯨꯗꯤ ꯁꯥ ꯑꯣꯟꯈ꯭ꯔꯦ꯫ ꯁꯨꯃꯥꯏꯅ ꯏꯔꯒ ꯁꯨꯃꯥꯏꯅ ꯀꯛꯊꯠꯈ꯭ꯔꯗꯤ, ꯁꯨꯃꯥꯏꯅ ꯏꯔꯒ ꯁꯨꯃꯥꯏꯅ ꯁꯝꯅꯔꯒꯗꯤ, ꯁꯤꯒꯤ ꯀꯣꯜꯂꯩꯁꯤꯒꯤ ꯁꯤꯒꯤꯁꯤꯒ ꯍꯦꯛ ꯊꯪꯅꯅ ꯁꯨꯃꯥꯏꯅ ꯇꯥꯏꯅꯅ ꯏꯒꯗꯕꯅꯤ꯫ ꯁꯤ ꯃꯔꯛꯁꯤꯗ ꯒꯦꯞ ꯈꯤꯇꯪ ꯂꯩꯈ꯭ꯔꯕ, ꯑꯗꯨꯗꯤ ꯑꯔꯅꯥ ꯑꯣꯟꯈ꯭ꯔꯅꯤ꯫ ꯇꯥꯊꯥ ꯅꯥ, ꯇꯥꯊꯥ ꯅꯥ, ꯇꯣꯄꯤ ꯋꯥꯂꯥ, ꯇꯣꯄꯤꯒꯤꯗꯣ ꯑꯗꯨ ꯑꯣꯟꯈ꯭ꯔꯅꯤ꯫ ꯑꯗꯨꯅ ꯁꯝꯅꯅ ꯆꯤꯡꯒꯗꯕ꯫ ꯐꯁꯤꯗꯤ ꯀꯗꯅ ꯀꯃꯥꯏ ꯏ? ꯀꯗꯅ ꯁꯨꯃꯥꯏꯅ ꯏꯈꯤꯗꯅ ꯉꯁꯥꯏ꯫ ꯑꯗꯨ ꯁꯤꯒꯤꯁꯦ ꯍꯥꯡꯇꯣꯛꯑꯕ, ꯁꯤ ꯃꯊꯛꯁꯤ ꯀꯒꯤ, ꯑꯗꯨ ꯃꯊꯛꯇ ꯁꯝꯖꯟꯅꯈ꯭ꯔꯕ꯫ ꯁꯨꯃꯥꯏꯅ ꯇꯧꯔ ꯀꯣꯜꯂꯒ, ꯑꯗꯨꯗꯤ ꯁꯤ ꯐ ꯑꯣꯟꯈ꯭ꯔꯦ꯫ ꯉꯁꯥꯏ ꯀꯗꯅ ꯁꯨꯃꯥꯏꯅ ꯔꯥꯎꯟ ꯄꯨꯂꯞ ꯁꯨꯃꯥꯏꯅ ꯇꯧꯈꯤꯕꯅꯦꯕ꯫ ꯑꯗꯨ ꯅꯠꯇꯕ꯫ ꯍꯧꯖꯤꯛ ꯆꯈꯩ ꯆꯤꯡꯒꯅꯤ, ꯑꯗꯨ ꯃꯊꯛꯀꯤ ꯂꯥꯏꯟꯁꯦ ꯁꯤꯗꯩ ꯁꯝꯃꯒ ꯁꯨꯃꯥꯏꯅ ꯆꯤꯡꯊꯔꯕ, ꯑꯗꯨ ꯐ ꯑꯣꯟꯈ꯭ꯔꯦ ꯏꯔꯥꯏ ꯂꯥꯏ꯫ ꯕꯗꯤ ꯁꯨꯃꯥꯏꯅ ꯑꯃ ꯀꯣꯟꯁꯤꯜꯂꯣ, ꯃꯌꯥꯏ ꯆꯈꯩ ꯑꯃ ꯆꯤꯡꯁꯤꯜꯂꯣ꯫ ꯕ ꯑꯣꯟꯈ꯭ꯔꯦ꯫ ꯁꯨꯃꯥꯏꯅ ꯆꯤꯡꯉꯅꯤ, ꯁꯤꯒꯤ ꯃꯌꯥꯏꯁꯤ ꯁꯤ ꯊꯦꯡꯗ ꯌꯥꯗꯦ꯫ ꯁꯤꯒꯤ ꯃꯊꯛꯀꯤ ꯌꯨꯡꯅ ꯆꯤꯡꯉꯛꯏꯕ ꯂꯥꯏꯟꯁꯦ ꯊꯦꯡꯗ ꯌꯥꯗꯦ꯫ ꯁꯤ ꯊꯦꯡꯉꯒ ꯁꯥꯔꯀꯜ ꯑꯃ ꯀꯣꯟꯁꯤꯜꯂꯣ꯫ ꯃꯌꯥꯏꯗ, ꯁꯤꯒꯤ ꯂꯥꯏꯟꯅꯦ, ꯁꯤꯒꯤ ꯂꯥꯏꯟꯅꯦ, ꯁꯤꯒꯤ ꯃꯌꯥꯏꯁꯤꯗ ꯁꯨꯃꯥꯏꯅ꯫ ꯁ꯭ꯋꯥꯏ ꯃꯊꯛꯇ ꯅꯠꯇꯦ, ꯁ꯭ꯋꯥꯏ ꯃꯈꯥꯗ ꯅꯠꯇꯦ, ꯃꯌꯥꯏꯗ꯫ ꯁꯤ ꯆꯤꯡꯉꯅꯤ, ꯁꯤꯗꯩꯗ ꯊꯦꯡꯅꯅ ꯁꯨꯃꯥꯏꯅ ꯑꯃꯨꯛ ꯀꯣꯜꯂꯣ, ꯁꯨꯃꯥꯏꯅ ꯇꯧꯔꯒ꯫ ꯁꯤ ꯋꯥ ꯑꯣꯏꯔꯦ꯫ ꯁꯤꯗ ꯆꯤꯡꯈ꯭ꯔꯗꯤꯅꯦ, ꯕ ꯑꯣꯜꯂꯅꯤ꯫ ꯁꯤꯒꯤ ꯕꯁꯦ, ꯁꯤꯒꯤꯁꯦ, ꯁꯤꯒꯤ ꯕꯁꯦ, ꯁꯤꯅ ꯃꯌꯥꯏ ꯁꯨꯃꯥꯏꯅ ꯆꯤꯡꯗꯧꯕ꯫ ꯑꯁꯤ ꯆꯤꯡꯗ꯭ꯔꯒꯗꯤꯅꯦ, ꯋꯥ, ꯋꯥ ꯑꯣꯟꯈ꯭ꯔꯅꯤ꯫ ꯋꯥꯏ, ꯃꯩꯇꯩ ꯃꯩꯇꯩ ꯋꯥꯏ ꯍꯥꯏꯔꯦ꯫ ꯑꯩꯈꯣꯏꯒꯤꯅ ꯋꯣ, ꯀꯔꯤ ꯍꯥꯏ? ꯀꯣꯈꯣ ꯀꯣꯈꯣ ꯋꯣ꯫ ꯋꯥ, ꯌꯥꯔ, ꯌꯥꯔ ꯂ ꯋꯥ, ꯌꯥꯔ ꯂ ꯋꯥ ꯍꯥꯏꯗꯣ꯫ ꯌꯣ ꯔꯣ ꯂꯣ ꯋꯣ ꯍꯥꯏꯕ꯭ꯔꯥ? ꯁꯨꯝ ꯁꯤꯖꯤꯟꯅꯈꯤꯗꯕ ꯀꯥꯎꯊꯣꯛꯈ꯭ꯔꯦ꯫ ꯁꯤꯒꯤꯁꯤ ꯀꯔꯤ ꯍꯥꯏ? ꯁꯤꯁꯤ ꯋꯣ ꯍꯥꯏꯕ꯭ꯔꯥ? ꯀꯔꯤ ꯍꯥꯏꯕꯅꯣ? ꯕꯦꯡꯒꯣꯂꯤꯁꯨ ꯑꯩꯈꯣꯏ ꯁꯨꯝ ꯁꯤꯖꯤꯟꯅꯈꯤꯗꯕꯅ ꯈꯪꯗ꯭ꯔꯦ꯫ ꯋꯥ, ꯋꯥꯗ ꯍꯥꯏꯈꯤꯗꯅ꯫ ꯑꯁꯤ ꯑꯣꯟꯈ꯭ꯔꯅꯤ꯫ ꯁꯨꯃꯥꯏꯅ ꯆꯤꯡꯉꯒ ꯁꯤ ꯃꯔꯛꯇ ꯆꯈꯩ ꯆꯤꯡꯉꯒꯗꯤ ꯁꯤꯒꯤ ꯕꯁꯦ, ꯑꯗꯨꯒ ꯁꯤꯒꯤ ꯃꯌꯥꯏ ꯆꯈꯩ ꯆꯤꯡꯗ꯭ꯔꯗꯤ ꯋꯥ ꯑꯣꯟꯈ꯭ꯔꯅꯤ ꯁꯤꯒꯤꯁꯦ꯫ ꯁꯤꯁꯦ꯫ ꯑꯅꯤ ꯆꯞ ꯃꯥꯟꯅꯩ, ꯑꯃꯅ ꯆꯈꯩ ꯌꯥꯎꯕ, ꯑꯃꯅ ꯆꯈꯩ ꯌꯥꯎꯗꯕ꯫ ꯑꯗꯩ ꯁꯤ ꯑꯅꯤꯁꯦ ꯈꯔ ꯈꯦꯠꯅꯩꯁꯦ, ꯚꯒ ꯃꯒꯁꯦ ꯏꯃꯥꯟ ꯃꯥꯟꯅꯕꯅꯦ꯫ ꯑꯁꯤ ꯌꯦꯡꯉꯨ꯫ ꯑꯗꯨ ꯁꯨꯃꯥꯏꯅ ꯇꯧꯔ ꯆꯈꯩ ꯆꯤꯡ, ꯁꯤꯗ ꯕꯤꯟꯗꯨ ꯑꯃ ꯍꯥꯏꯐꯦꯠ ꯀꯣꯜꯂꯕ ꯁꯨꯃꯥꯏꯅ꯫ ꯁꯤꯗꯩꯗ ꯀꯣꯜꯂꯝꯃꯕ, ꯑꯗꯨꯒ ꯆꯤꯡꯉꯕ꯫ ꯁꯨꯃꯥꯏꯅ ꯀꯤꯁꯔꯁꯨ ꯌꯥꯏ, ꯁꯨꯃꯥꯏꯅ꯫ ꯃꯣꯏꯒꯤꯗꯤ ꯁꯨꯃꯥꯏꯅ ꯇꯧꯔꯒ, ꯁꯨꯃꯥꯏꯅ ꯇꯧꯔꯒ, ꯁꯨꯃꯥꯏꯅ ꯇꯧꯋꯤꯗꯅ꯫ ꯑꯁꯤꯗꯤ ꯏꯕꯗ ꯀꯨꯏ ꯆꯪꯉꯦꯕ, ꯑꯗꯨꯅ ꯁꯨꯃꯥꯏꯅ ꯇꯧꯔꯒ, ꯁꯨꯃꯥꯏꯅ ꯆꯤꯡꯊꯔꯒꯦ ꯊꯨꯅ꯫ ꯁꯤ ꯁꯝꯖꯟ ꯌꯥꯗꯦꯁꯦ, ꯁꯤ ꯃꯔꯛꯁꯦ꯫ ꯚ꯫ ꯑꯗꯨꯒ ꯑꯁꯤ ꯃꯔꯛ ꯁꯝꯖꯟꯅꯔꯗꯤ ꯁꯤꯅ ꯃ꯫ ꯑꯁꯤꯒꯤꯁꯤ꯫ ꯃ ꯁꯤꯅ꯫ ꯑꯃꯁꯤꯅ ꯁꯨꯃꯥꯏꯅ ꯇꯧꯔꯒꯅ ꯁꯤꯅ ꯚ꯫ ꯁꯤ ꯁꯝꯖꯟ ꯌꯥꯗꯦ, ꯁꯤ ꯃꯔꯛꯁꯤ ꯍꯥꯡꯍꯟꯗꯧꯅꯤ꯫ ꯁꯤꯅ ꯚ, ꯃ, ꯏꯔꯥꯏ ꯂꯥꯏ꯫ ꯑꯗꯣ ꯚꯒꯤꯗꯤ ꯁꯨꯃꯥꯏꯅ ꯀꯣꯜꯂꯝꯃꯒ ꯏꯕ ꯐꯖꯩꯌꯦꯕ꯫ ꯁꯨꯃꯥꯏꯅ ꯑꯃꯨꯛꯇꯪ ꯀꯣꯜꯂꯝꯃꯒ ꯏꯕꯁꯦ꯫ ꯁꯨꯃꯥꯏꯅ ꯕꯤꯟꯗꯨ ꯑꯃ ꯀꯣꯜꯂꯝꯃꯒ ꯁꯨꯃꯥꯏꯅ꯫ ꯁꯤ ꯀꯤꯁꯤ ꯀꯤꯒꯗꯕꯅꯤ, ꯀꯤꯁꯤ ꯀꯤꯗ ꯌꯥꯗꯦ꯫ ꯀꯤꯁꯤ ꯀꯤꯗ꯭ꯔꯗꯤ ꯑꯃꯨꯛ ꯊ ꯃꯥꯟꯈꯤꯅꯤ꯫ ꯉꯁꯥꯏ ꯑꯃ ꯁꯨꯃꯥꯏꯅ ꯇꯧꯔꯒ ꯁꯨꯃꯥꯏꯅ ꯇꯧꯕ ꯑꯃ ꯂꯩꯈꯤꯕꯗꯣ, ꯑꯗꯨ ꯃꯥꯟꯊꯣꯛꯈꯤꯅꯤ꯫ ꯍꯥꯏꯗꯤ ꯁꯤꯗ ꯀꯣꯜꯂꯒ ꯁꯤꯗ ꯁꯨꯃꯥꯏꯅ ꯇꯧꯔꯒ ꯁꯨꯃꯥꯏ ꯁꯤ ꯀꯤꯁꯤ ꯀꯤꯔꯝꯃꯒ ꯁꯤꯒꯤꯁꯤꯗ ꯀꯤꯁꯤ ꯀꯤꯔ ꯏꯗꯧꯅꯦꯕ꯫ ꯀꯤꯁꯤ ꯀꯤꯍꯧꯗꯅ ꯁꯨꯃꯥꯏꯅ ꯏꯊꯣꯛꯈ꯭ꯔꯒꯗꯤ ꯁꯤꯒꯤ ꯊꯁꯤ ꯃꯥꯟꯈꯤꯅꯦꯕ꯫ ꯁꯤ ꯑꯣꯏꯔꯔꯣꯏ ꯑꯗꯨꯑꯣꯏꯗꯤ꯫ ꯑꯗꯨꯅ ꯁꯤ ꯀꯤꯁꯤ ꯀꯤꯗ ꯌꯥꯗꯦ ꯁꯤꯗꯩꯗ꯫ ꯁꯨꯃꯥꯏꯅ ꯇꯧꯔꯒ ꯁꯨꯃꯥꯏꯅ ꯏꯔꯅꯤ꯫ ꯁꯤꯁꯦ ꯀꯤꯁꯤ ꯀꯤꯗ ꯌꯥꯗꯦ꯫ ꯃꯒꯤꯁꯨ ꯁꯤ ꯀꯤꯁꯤ ꯀꯤꯗ ꯌꯥꯗꯦ ꯁꯤꯗ꯫ ꯁꯤ ꯄꯔꯦꯡ ꯂꯣꯏꯔꯦ꯫ ꯑꯗꯩ ꯌ ꯋ ꯔ ꯂ ꯁꯤ ꯂꯩ꯫ ꯌꯗꯤ ꯉꯁꯥꯏ ꯍꯥꯏꯕꯗ ꯌꯥꯎꯈ꯭ꯔꯦ꯫ ꯊ ꯃꯥꯜꯂꯅꯤ, ꯁꯤ ꯃꯀꯣꯛꯁꯤ ꯌꯥꯎꯔꯔꯣꯏ꯫ ꯋꯥꯏ ꯍꯥꯏꯔ ꯃꯥꯜꯂꯦ ꯃꯩꯇꯩ ꯃꯌꯦꯛꯀꯤ꯫ ꯋ ꯏꯕ ꯂꯣꯏꯈ꯭ꯔꯦ꯫ ꯔ, ꯁꯤꯒꯤꯁꯤꯅ ꯔ ꯀꯧꯔꯦ꯫ ꯔꯥꯏ ꯍꯥꯏꯔꯕ꯭ꯔꯥ ꯃꯩꯇꯩ ꯃꯌꯦꯛꯇꯗꯤ? ꯔꯣ ꯍꯥꯏꯔꯦ ꯕꯦꯡꯒꯣꯂꯤꯒꯤꯅ꯫ ꯀꯣꯛ ꯁꯝ ꯂꯥꯏ ꯃꯤꯠ ꯄꯥ ꯅꯥ ꯆꯤꯟ ꯇꯤꯟ ꯈꯧ ꯉꯣ ꯊꯧ ꯋꯥꯏ ꯌꯥꯡ ꯑꯣ ꯒꯣꯡ ꯏ ꯄ ꯃ ꯇꯤ ꯌꯥ ꯀꯣꯛ ꯁꯝ ꯔꯥꯏ, ꯔꯥꯏ ꯍꯥꯏꯔꯦ꯫ ꯃꯩꯇꯩ ꯃꯌꯦꯛꯀꯤꯅ ꯔꯥꯏ ꯍꯥꯏꯔꯦ ꯁꯤ ꯃꯌꯦꯛꯁꯤ꯫ ꯑꯗꯨꯃꯥꯏꯅ ꯁꯨꯃꯥꯏꯅ ꯃꯊꯛꯀꯤ ꯁꯤꯒꯤ ꯔꯣꯅ ꯁꯨꯃꯥꯏꯅ ꯏꯔ ꯂꯣꯏꯔꯦ꯫ ꯏꯔꯥꯏ ꯂꯥꯏ ꯁꯝꯃꯤ꯫ ꯑꯗꯩ ꯂꯗꯤ ꯁꯨꯃꯥꯏꯅ ꯇꯧꯔꯒ ꯁꯨꯃꯥꯏꯅ ꯑꯗꯨꯝ ꯏꯁꯜꯂ ꯂꯣꯏꯔꯦ꯫ ꯁꯨꯃꯥꯏꯅ ꯇꯧꯔ ꯁꯨꯃꯥꯏꯅ ꯏꯔꯛꯑꯁꯨ ꯌꯥꯏ꯫ ꯁꯥꯔꯀꯜ ꯇꯪꯈꯥꯏ ꯇꯪꯈꯥꯏ ꯑꯅꯤ ꯁꯨꯃꯥꯏꯅ ꯀꯣꯜꯂꯣ, ꯁꯝꯖꯜꯂꯣ, ꯃꯊꯛꯇ ꯂꯣꯏꯔꯦ꯫ ꯑꯗꯨ ꯑꯩꯈꯣꯏ ꯕꯦꯡꯒꯣꯂꯤꯗ ꯂ ꯏꯗꯣ ꯑꯗꯨꯃꯥꯏꯅ ꯃꯊꯛꯇ ꯈꯔ ꯁꯪꯍꯟꯕꯩ ꯋꯥꯅꯤ꯫ ꯕꯦꯡꯒꯣꯂꯤꯒꯤ ꯂꯗꯨꯒ ꯃꯥꯟꯅꯔꯦ, ꯆꯞ ꯃꯥꯟꯅꯔꯦ꯫ ꯁꯝ, ꯃꯩꯇꯩ ꯃꯌꯦꯛꯀꯤ ꯁꯝ ꯏꯔꯤꯗꯣ ꯑꯗꯨꯃꯥꯏꯅ ꯁꯝ ꯏꯔꯕ, ꯁꯤ ꯆꯈꯩ ꯆꯤꯡꯁꯤꯜꯂꯣ, ꯑꯗꯨ ꯃꯊꯛꯇ ꯁꯝꯖꯤꯜꯂꯣ, ꯑꯗꯨ ꯂꯣꯏꯔꯦ꯫ ꯃꯩꯇꯩ ꯃꯌꯦꯛꯀꯤ ꯁꯝꯗꯣ ꯁꯨꯃꯥꯏꯅ ꯏꯔꯣ, ꯁꯤꯒꯤ ꯑꯔꯣꯏꯕꯁꯤꯗ ꯁꯨꯃꯥꯏꯅ ꯁꯤ ꯊꯦꯡꯅꯗ ꯌꯥꯗꯦ꯫ ꯁꯝ ꯏꯔꯤꯁꯤꯒꯤ ꯁꯤꯒꯤ ꯑꯍꯧꯕꯁꯤꯗ ꯁꯨꯃꯥꯏꯅ ꯁꯝꯖꯤꯜꯂꯣ, ꯑꯗꯩ ꯁꯤ ꯑꯣꯏꯔꯦ꯫ ꯀꯌꯥ ꯑꯣꯏꯔꯦ? ꯀꯔꯤ ꯑꯣꯏꯔꯦ? ꯂ ꯑꯣꯏꯈ꯭ꯔꯦ꯫ ꯑꯗꯨ ꯐꯖꯕꯗꯤ ꯀꯩ ꯐꯖꯒꯦꯕꯨ, ꯁꯝꯒꯤ ꯁꯨꯃꯥꯏꯅ ꯏꯔꯛꯄ ꯁꯤꯒꯤ ꯇꯥꯊꯔꯛꯄꯁꯦ, ꯁꯤ ꯌꯥꯎꯍꯟꯗꯅ ꯁꯝꯖꯤꯟꯈ꯭ꯔꯣ, ꯑꯗꯨ ꯐꯖꯕꯩ ꯋꯥꯅꯤꯗ꯫ ꯂꯗꯣ ꯁꯨꯃꯥꯏꯅ ꯇꯧꯔꯒ, ꯍꯥꯏꯗꯤ ꯁꯨꯃꯥꯏꯅ ꯇꯧꯔꯒ ꯁꯝ ꯃꯈꯥꯁꯤ ꯇꯥꯔꯛꯀꯗꯣꯏꯅꯤꯗꯅ, ꯑꯗꯨꯅ ꯂꯥꯏꯟ ꯑꯆꯤꯡꯕꯁꯤꯅ ꯑꯣꯏꯍꯟꯈ꯭ꯔꯣ꯫ ꯁꯨꯃꯥꯏꯅ ꯑꯗꯨꯝ ꯏꯔꯣ, ꯁꯤ ꯂꯣꯏꯔꯕꯅꯤ ꯁꯤ꯫ ꯁꯨꯃꯥꯏꯅ ꯇꯧꯔꯒ ꯊꯨ ꯊꯨ ꯏꯀꯥꯟꯗ ꯑꯗꯨꯝ ꯌꯥꯈ꯭ꯔꯣ꯫ ꯂꯣꯏꯔꯦ꯫ ꯑꯗꯩꯗꯤ ꯁ, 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 ꯁꯤꯒꯤ ꯁ ꯑꯍꯨꯝꯁꯦ, ꯁꯤꯒꯤ ꯁ ꯑꯍꯥꯟꯕꯁꯤꯒ ꯁꯤꯒꯤ ꯁ ꯑꯅꯤꯁꯨꯕꯁꯤꯒ ꯂꯩꯇꯦ ꯑꯩꯈꯣꯏ ꯃꯅꯤꯄꯨꯔꯤ ꯁꯤꯖꯤꯟꯅꯗꯦ꯫ ꯑꯍꯥꯟꯕꯒꯤꯁꯤꯅ ꯁꯥꯟꯇꯤ, ꯁꯝꯚꯨ, ꯁꯪꯀꯔ ꯍꯥꯏꯕꯗꯨ ꯁꯤꯖꯤꯟꯅꯩ꯫ ꯑꯅꯤꯁꯨꯕꯁꯤꯅ ꯚꯥꯁꯥ, ꯃꯅꯨꯁꯥꯒ ꯍꯥꯏꯕꯗꯨ ꯁꯤꯖꯤꯟꯅꯩ꯫ ꯑꯗ ꯁꯤ ꯂꯩꯇꯦ꯫ ꯑꯩꯈꯣꯏ ꯃꯅꯤꯄꯨꯔꯤ ꯁꯤꯖꯤꯟꯅꯩꯗꯤ ꯁꯤꯒꯤ ꯑꯍꯨꯝꯁꯨꯕꯁꯦ ꯁꯤꯈꯛ ꯁꯤꯖꯤꯟꯅꯩ ꯑꯩꯈꯣꯏ ꯃꯅꯤꯄꯨꯔꯤꯗꯗꯤ꯫ ꯁꯤꯒꯤꯁꯤ ꯁ꯭ꯀ꯭ꯔꯤꯟ ꯆꯦꯜꯂꯦ꯫ ꯁꯤꯒꯤ ꯑꯍꯨꯝꯁꯨꯕꯁꯦ ꯁꯤ ꯈꯛꯇ ꯁꯤꯖꯤꯟꯅꯩ꯫ ꯁꯤ ꯑꯍꯥꯟꯕꯁꯤꯒ ꯑꯅꯤꯁꯨꯕꯁꯤ ꯂꯩꯇꯦ꯫ ꯉꯁꯥꯏꯒꯤꯗꯨꯗ ꯑꯩꯈꯣꯏꯅ ꯇꯧꯈꯤꯕꯗꯣ, ꯔ ꯏꯕꯗꯣ, ꯔꯗꯨ ꯁꯨꯃꯥꯏꯅ ꯏꯗꯅ, ꯃꯁꯤ ꯃꯊꯛ ꯀꯣꯠꯇꯕ, ꯁꯨꯃꯥꯏꯅ꯫ ꯑꯗꯩꯗ ꯃꯊꯛ ꯑꯁꯤꯗ ꯀꯣꯠꯁꯜꯂꯣ, ꯍꯌꯦꯡ ꯆꯃꯝꯅꯗꯅꯕ ꯁꯨꯃꯥꯏꯅ ꯀꯣꯠꯁꯜꯂ ꯁꯨꯃꯥꯏꯅ ꯏꯔꯣ, ꯆꯈꯩ ꯑꯃꯨꯛ ꯆꯤꯡꯁꯤꯜꯂꯣ꯫ ꯑꯗꯩ ꯁꯤꯁꯦ ꯁꯥ ꯑꯣꯟꯈ꯭ꯔꯦ, ꯁꯤ ꯁꯥꯁꯦ꯫ ꯑꯗꯨꯅ ꯁꯨꯃꯥꯏꯅ ꯀꯣꯠꯇꯅ ꯁꯨꯃꯥꯏꯅ ꯏꯔꯒꯗꯤ ꯁꯤꯗꯤ ꯔꯥ ꯍꯥꯏꯈ꯭ꯔꯅꯦꯕ, ꯔꯗ ꯑꯥꯇꯞ ꯍꯥꯞꯈꯤꯕ꯫ ꯔ ꯍꯥꯁꯟꯇ, ꯍꯂꯟꯇ ꯄ꯭ꯂꯁ ꯑꯥ꯫ ꯁꯤ ꯀꯃꯥꯏ ꯏꯅꯦꯕꯨ? ꯁꯨꯃꯥꯏ ꯏꯔꯅꯦꯕ ꯁꯤ꯫ ꯑꯗꯨꯅ ꯔꯒ ꯁꯒ ꯃꯥꯟꯅꯍꯜꯂꯨꯔꯅꯨ꯫ ꯔꯅ ꯁꯨꯃꯥꯏꯅ ꯇꯧꯔ ꯏꯔꯣ꯫ ꯁꯗꯤ ꯁꯨꯃꯥꯏꯅ ꯀꯣꯠꯂꯝꯃꯒ ꯁꯤꯗ ꯑꯍꯧꯕꯁꯤꯗ ꯀꯣꯜꯂꯣ, ꯑꯗꯨ ꯁꯨꯃꯥꯏꯅ ꯏꯔꯣ꯫ ꯁꯤ ꯅꯛꯁꯤꯟꯅꯒꯗꯧꯅꯤ, ꯑꯩꯁꯦ ꯈꯤꯇꯪ ꯂꯥꯛꯈ꯭ꯔꯦ꯫ ꯁꯨꯃꯥꯏꯅ ꯀꯣꯜꯂꯝꯃꯣ, ꯑꯗꯨ ꯆꯤꯡꯊꯔꯣ, ꯁꯨꯃꯥꯏꯅ ꯏꯔꯣ꯫ ꯁꯨꯃꯥꯏꯅ ꯀꯣꯜꯂꯒ ꯔ ꯏꯔꯣ, ꯑꯗꯨ ꯁꯨꯃꯥꯏꯅ ꯏꯔꯣ꯫ ꯑꯩꯁꯦ ꯁ꯭ꯀ꯭ꯔꯤꯟꯅꯤꯅ ꯈꯤꯇꯪ ꯐꯖꯗ꯭ꯔꯦ꯫ ꯁꯥ ꯑꯣꯟꯈ꯭ꯔꯦ꯫ ꯑꯗꯨꯗꯤ ꯁꯤꯒꯤ ꯁꯥꯁꯤꯗꯤ ꯄꯥꯗ ꯆꯈꯩ ꯆꯤꯡꯁꯤꯜꯂ ꯂꯣꯏꯔꯦ꯫ ꯃꯊꯪꯒꯤ ꯁꯥꯁꯤꯗꯤ ꯁꯨꯃꯥꯏꯅ ꯀꯣꯜꯂꯞ ꯇꯧꯕ ꯑꯃ ꯏꯔꯣ, ꯁꯤ ꯆꯈꯩ ꯆꯤꯡꯁꯤꯜꯂ ꯂꯣꯏꯔꯦ꯫ ꯁꯤ ꯏꯔꯥꯏ ꯂꯥꯏ꯫ ꯔꯥꯗꯣ ꯏꯔꯦꯗꯅ, ꯃꯌꯥꯏ ꯆꯈꯩ ꯆꯤꯡꯁꯤꯜꯂ ꯁꯤ ꯆꯈꯩ ꯆꯤꯡꯁꯤꯜꯂꯣ, ꯑꯗꯨꯗꯤ ꯁꯥ ꯑꯣꯟꯈ꯭ꯔꯦ ꯁꯤ꯫ ꯃꯔꯛꯇ ꯆꯈꯩ ꯍꯥꯞꯆꯤꯟꯈ꯭ꯔꯗꯤ꯫ ꯍꯥꯗꯤ ꯁꯨꯃꯥꯏꯅ ꯀꯣꯜꯂ ꯏꯔꯣ, ꯁꯨꯃꯥꯏꯅ ꯇꯧꯔꯒ꯫ ꯃꯊꯛ ꯆꯈꯩ ꯆꯤꯡꯉꯅꯤ꯫ ꯁꯨꯃꯥꯏꯅ ꯇꯧꯔ ꯏꯔꯁꯨ ꯌꯥꯏ꯫ ꯁꯨꯃꯥꯏꯅ ꯀꯣꯠꯂꯒ ꯊꯝꯃꯕ, ꯑꯗ ꯁꯨꯃꯥꯏꯅ ꯃꯈꯥ ꯀꯣꯠꯁꯤꯟꯕ꯫ ꯁꯨꯃꯥꯏꯅ ꯀꯣꯠꯂꯕ, ꯁꯨꯃꯥꯏꯅ ꯃꯈꯥ ꯀꯣꯠꯁꯤꯟꯕ꯫ ꯁꯤ ꯃꯊꯛ ꯆꯤꯡꯁꯤꯜꯂꯅꯤ꯫ ꯁꯨꯃꯥꯏꯅ ꯏꯔꯁꯨ ꯌꯥꯏ꯫ ꯁꯝꯅ ꯁꯨꯃꯥꯏꯅ ꯊꯣꯛ ꯊꯣꯛ ꯏꯈ꯭ꯔ ꯂꯣꯏꯔꯦ꯫ ꯁꯨꯃꯥꯏꯅ ꯊꯣꯛ ꯊꯣꯛ, ꯁꯤꯗꯤ ꯈꯤꯇꯪ ꯃꯥꯟꯕ ꯋꯥꯠꯂꯦ꯫ ꯃꯔꯛꯀꯤ ꯒꯦꯞꯁꯦ ꯂꯩꯔꯣꯏꯗꯧꯅꯤ꯫ ꯁꯤꯒꯤ ꯑꯍꯥꯟꯕꯒꯤ ꯀꯣꯊꯔꯛꯄꯁꯤꯒ ꯁꯤꯒꯤ ꯃꯔꯛꯀꯤ ꯒꯦꯞꯁꯦ ꯁꯨꯃꯥꯏꯅ ꯌꯥꯝ ꯍꯥꯡꯈ꯭ꯔꯒꯗꯤ ꯁꯤꯗꯤ ꯃꯥꯟꯗ꯭ꯔꯦꯕ꯫ ꯍꯥꯡꯍꯜꯂꯣꯏꯗꯧꯅꯤ ꯁꯨꯃꯥꯏꯅ꯫ ꯁꯨꯃꯥꯏꯅ ꯏꯔꯁꯨ ꯌꯥꯔꯦ꯫ ꯑꯁꯤꯗꯤ ꯀꯨꯏ ꯆꯪꯅꯤ, ꯊꯨꯅ ꯊꯨꯅ ꯏꯕꯗ ꯅꯨꯡꯉꯥꯏꯇꯦ, ꯑꯗꯨꯅ ꯁꯨꯃꯥꯏꯅ ꯑꯗꯨꯝ ꯊꯨꯅ ꯏꯕ ꯌꯥꯔꯦ꯫ ꯍ, ꯍꯨꯛ, ꯍꯨꯛꯇ ꯏꯔꯤꯁꯤ꯫ ꯃꯩꯇꯩ ꯃꯌꯦꯛꯀꯤ ꯍꯣ ꯍꯥꯏꯔꯦ ꯑꯩꯈꯣꯏ ꯕꯦꯡꯒꯣꯂꯤꯒꯤꯅ꯫ ꯑꯗꯨꯅ ꯑꯁꯪꯕ ꯃꯆꯨꯅ ꯁꯪꯖꯜꯂꯤꯕꯁꯦ ꯃꯅꯤꯄꯨꯔꯤꯗ ꯈꯣꯟꯊꯣꯛ ꯂꯩꯇꯦ꯫ ꯁꯤ ꯉꯁꯥꯏ ꯁꯤꯗ ꯇꯧꯔꯤꯕ ꯃꯌꯥꯝ, ꯁꯤꯗ ꯇꯧꯔꯤꯕ ꯃꯌꯥꯝꯁꯤ ꯑꯩꯈꯣꯏ ꯃꯅꯤꯄꯨꯔꯤꯗ ꯈꯣꯟꯊꯣꯛ ꯂꯩꯇꯦ꯫ ꯉꯁꯤꯗꯤ ꯁꯤꯐꯧꯗ ꯇꯧꯔꯁꯤ꯫ ꯃꯈꯥꯒꯤ ꯑꯃꯨꯛ ꯃꯈꯥ ꯇꯥꯕ ꯑꯇꯩ ꯂꯩꯔꯤ, ꯑꯇꯩꯁꯦ ꯀꯣꯟꯅ ꯑꯃꯨꯛ ꯌꯦꯡꯉꯁꯤ꯫ ꯑꯗꯨꯅ ꯍꯌꯦꯡꯗꯒꯤꯗꯤ ꯚꯒꯋꯠ ꯒꯤꯇꯥꯒꯤ, ꯈ꯭ꯋꯥꯏ ꯐꯕꯗꯤ ꯚꯒꯋꯠ ꯒꯤꯇꯥ ꯍꯥꯡꯇꯣꯛꯑꯒ ꯚꯒꯋꯠ ꯒꯤꯇꯥꯒꯤ ꯁ꯭ꯂꯣꯛ ꯑꯃꯃꯝꯗꯨꯒꯤ ꯋꯥꯍꯩ ꯃꯌꯦꯛ ꯑꯃꯃꯝꯗꯣ ꯑꯗꯨꯗꯣ ꯈꯥꯏꯗꯣꯛ ꯈꯥꯏꯗꯣꯛꯄ ꯀꯃꯥꯏ ꯏꯅꯤ ꯍꯥꯏꯕꯗꯨꯒꯤ ꯇꯧꯁꯤ꯫ ꯑꯗꯨꯅ ꯃꯈꯥ ꯍꯌꯦꯡ ꯚꯒꯋꯠ ꯒꯤꯇꯥꯅ ꯂꯥꯏꯔꯤꯅ ꯃꯤ ꯈꯨꯗꯤꯡꯃꯛꯀꯤ ꯍꯧꯖꯤꯛꯇꯤ ꯑꯩꯈꯣꯏ ꯚꯒꯋꯠ ꯒꯤꯇꯥꯗꯤ ꯏꯔꯥꯏ ꯂꯥꯏꯅ ꯐꯪꯉꯤ꯫ ꯑꯗꯨꯅ ꯍꯥꯏꯕꯅꯤ꯫ ꯑꯇꯩ ꯑꯇꯩ ꯃꯟꯇ꯭ꯔ ꯍꯥꯏꯔꯒꯗꯤ ꯂꯨꯏ, ꯀꯗꯥꯏꯗꯒꯤ ꯊꯤꯔꯨꯅꯤ? ꯚꯒꯋꯠ ꯒꯤꯇꯥ ꯍꯥꯏꯔꯒꯗꯤ ꯑꯩꯈꯣꯏ ꯈꯨꯗꯤꯡꯃꯛ ꯏꯔꯥꯏ ꯂꯥꯏꯅ ꯂꯣꯏ ꯐꯪꯉꯦ꯫ ꯑꯗꯨꯒ PDF ꯐꯥꯏꯜꯁꯨ ꯑꯩꯉꯣꯟꯗ ꯂꯩꯔꯦ꯫ ꯑꯗꯨ ꯃꯌꯥꯝ ꯂꯩꯇ꯭ꯔꯒꯗꯤ ꯏꯃꯦꯜ ꯊꯥꯕꯤꯔꯛꯑꯣ ꯗꯦꯁꯀ꯭ꯔꯤꯞꯁꯟꯗ, ꯆꯦꯅꯦꯜ ꯍꯥꯡꯗꯣꯛꯀꯥꯟꯗ ꯗꯦꯁꯀ꯭ꯔꯤꯞꯁꯟꯗ ꯏꯃꯦꯜ ꯌꯥꯎꯔꯕꯅꯤ꯫ ꯏꯃꯦꯜꯗ, ꯑꯗꯨ ꯏꯃꯦꯜꯗꯨꯗ ꯊꯥꯕꯤꯔꯛꯑꯣ꯫ ꯑꯗꯨꯗꯤ ꯃꯦꯜ ꯊꯥꯔꯀꯥꯟꯗ ꯑꯩꯅ ꯃꯦꯜꯗ ꯑꯗꯨꯝ ꯍꯜꯂꯛꯄ ꯌꯥꯔꯦ꯫ ꯌꯥꯝ ꯅꯨꯡꯉꯥꯏꯔꯦ ꯃꯌꯥꯝ, ꯉꯁꯤꯗꯤ ꯁꯥꯡꯉꯦ, ꯑꯗꯨ ꯃꯊꯪꯒꯤ ꯀ꯭ꯂꯥꯁꯇ ꯑꯃꯨꯛ ꯃꯈꯥ ꯅꯩꯅꯔꯁꯤ꯫ ꯉꯁꯤꯗꯤ ꯁ꯭ꯋꯥꯏꯗ ꯂꯣꯏꯁꯤꯜꯂꯁꯤ꯫